ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯀꯩꯁꯥꯝ ꯄꯤꯌꯥꯔꯤ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯑꯌꯨꯛꯅꯤ꯫ ꯌꯨꯝꯒꯤ ꯃꯧ ꯂꯥꯏꯖꯗꯣ ꯂꯥꯏ ꯊꯥꯎꯃꯩ ꯊꯥꯟꯗꯣꯏꯒꯤ ꯐꯤꯁꯦꯡ ꯁꯦꯠꯇꯨꯅ ꯊꯣꯛꯂꯛꯏ꯫ ꯐꯅꯦꯛꯀꯥꯇꯨ ꯁꯦꯠꯄ ꯍꯩꯕꯣꯏ ꯍꯩꯇꯕꯣꯏ ꯃꯤꯔꯛ ꯅꯥꯔꯛ ꯀꯣꯏꯌꯦꯡ ꯌꯦꯡꯂꯒ ꯂꯩ ꯊꯝꯐꯝ, ꯏꯁꯤꯡ ꯊꯝꯐꯝ ꯑꯃ ꯏꯈꯪ ꯈꯪꯗ ꯇꯧꯐꯝ ꯈꯪꯗ ꯂꯩꯔꯤ꯫ ꯑꯁ, ꯐꯤꯁꯤꯅ ꯃꯔꯣꯜ ꯑꯃ ꯇꯥꯅꯤꯡꯈ꯭ꯔ ꯄꯣꯠꯅꯤ꯫ ꯃꯣꯏꯒꯤ ꯃꯧ ꯑꯅꯧꯕꯤꯁꯦ ꯌꯥꯝ ꯅꯨꯡꯉꯥꯏꯔꯝꯗꯧ ꯃꯥꯜꯂꯦ ꯈꯜꯂꯒ ꯌꯥꯝ ꯋꯥꯖꯥꯠꯅꯤꯀꯣ꯫ ꯑꯁ, ꯑꯩꯕꯨ ꯂꯥꯏ ꯊꯥꯎꯃꯩ ꯊꯥꯟꯕꯁꯨ ꯍꯩꯇ, ꯀꯃꯥꯏꯅ ꯇꯧꯅꯤ? ꯏꯁꯤꯡꯁꯤꯕꯨ ꯌꯦꯠꯇ ꯊꯝꯗꯣꯏꯔꯣ, ꯑꯣꯏꯗ ꯊꯝꯗꯣꯏꯔꯣ? ꯑꯗꯨꯒ ꯂꯩꯁꯤꯅ ꯀꯗꯥꯏꯗ ꯊꯝꯗꯣꯏꯕ? ꯑꯁ, ꯉꯥꯎꯖꯩꯗ ꯑꯩ꯫ ꯃꯤꯒ ꯎꯗꯖꯥꯠꯂ ꯇꯧꯔꯤꯁꯦ? ꯐꯤꯁꯤꯁꯨ ꯃꯈꯥ ꯇꯥꯅꯤꯡꯈ꯭ꯔ ꯄꯣꯠꯅꯤ꯫ ꯀꯣꯛꯇ ꯂꯩꯌꯨ ꯌꯥꯗꯦꯕ꯫ ꯑꯁꯤ ꯍꯥꯏꯗꯨꯅ ꯃꯀꯣꯛꯇꯣ ꯈ꯭ꯔꯣ ꯈ꯭ꯔꯣ ꯈꯣꯠꯂꯤ꯫ ꯑꯩꯈꯣꯏ ꯏꯃꯥꯅ ꯍꯥꯏꯕꯅꯦꯕ, ꯁꯤ ꯊꯣꯛꯀꯅꯤ ꯂꯨꯍꯣꯡꯉꯝꯗꯥꯏꯗ ꯑꯗꯨꯝ ꯇꯥꯛꯄꯅꯦꯕ, ꯑꯗ ꯑꯩꯅ ꯂꯧꯗꯕꯅꯦꯕ꯫ ꯀꯔꯤ ꯁꯥꯔꯤꯁꯦ? ꯍꯦꯔꯥ, ꯃꯤ ꯎꯗ꯭ꯔꯤꯀꯥꯟꯗ ꯍꯦꯛꯇ ꯄꯨꯛꯊꯝꯗ ꯊꯝꯖꯤꯜꯂꯝꯃꯒ ꯂꯣꯏꯔꯒꯦꯗ, ꯑꯗꯨꯒ ꯈꯨꯔꯝꯃꯒꯦ꯫ ꯁꯦ, ꯁꯤ ꯑꯣꯏꯔꯗꯤ ꯌꯥꯔꯅꯤ, ꯍꯦꯛꯇ ꯈꯨꯔꯝꯃꯒꯦ, ꯁꯥꯡꯅ ꯇꯤꯡꯊꯣꯛꯑꯒ꯫ ꯏ, ꯀꯔꯤꯅꯣ ꯇꯧꯔꯤꯁꯤꯅ? ꯃꯧ ꯑꯁꯤꯕꯨ ꯂꯥꯏ ꯈꯨꯔꯝꯃꯤꯔꯥ? ꯅꯠꯇ꯭ꯔꯒ ꯎꯞꯁꯤꯟ ꯁꯥꯟꯅꯔꯤꯔꯅꯦ? ꯌꯣꯟ ꯑꯃ ꯑꯣꯟꯅꯔꯦꯗ ꯇꯧꯔꯤꯁꯦ꯫ ꯁꯤ ꯑꯣꯏꯔꯗꯤ ꯌꯥꯔꯦ꯫ ꯑꯁꯤ ꯍꯥꯏꯗꯨꯅ ꯍꯧꯒꯠꯂꯛꯄꯗ ꯃꯀꯨ ꯂꯩꯔꯝꯕꯗꯨꯗ ꯈꯪꯗꯨꯅ, "ꯍꯣꯏ ꯃꯥ, ꯈꯪꯉꯤꯍꯦ, ꯈꯪꯉꯤꯍꯦ, ꯈꯪꯉꯤꯍꯦ꯫ ꯕꯥꯕꯥ, ꯀꯩ ꯈꯨꯌꯦꯡꯅꯣ? ꯃꯤꯍꯨꯟꯒꯁꯦ ꯋꯥꯇꯣꯟ ꯌꯧꯈ꯭ꯔꯦ ꯍꯥꯏꯕ꯫" ꯍꯩꯃꯥ, ꯈꯪꯉꯨꯅꯨ, ꯈꯪꯉꯨꯅꯨ꯫ ꯈꯪꯕꯗ ꯑꯃꯨꯛ ꯄꯥꯏꯈꯤꯅꯤ꯫ ꯃꯤꯍꯨꯟꯒꯅꯦ ꯋꯥꯇꯣꯟ ꯌꯧꯈꯤꯅꯨꯀꯣ꯫ ꯆꯪꯉꯨ, ꯆꯪꯉꯨ꯫ ꯃꯃꯧ ꯅꯨꯄꯤꯗꯨ ꯈꯨꯗꯣꯝꯕꯤꯗꯨ ꯃꯌꯥꯗꯒ ꯆꯤꯛꯇꯨꯅ, "ꯑꯁ, ꯑꯣꯟꯊꯣꯛꯅ ꯏꯀꯥꯏꯔꯦ꯫ ꯑꯩꯅ ꯉꯁꯥꯏ ꯇꯧꯔꯤꯗꯣ ꯎꯈꯤ ꯖꯥꯠꯂꯥ?" ꯂꯥꯏꯖ ꯑꯉꯥꯡ ꯑꯣꯏꯅ ꯃꯌꯨꯝ ꯄꯥꯜꯂꯛꯄꯅꯤ, ꯑꯗꯨꯅ ꯏꯃꯨꯡꯒꯤ ꯁꯤꯂꯝ ꯁꯤꯟꯊꯥ ꯈꯪꯗꯦ꯫ ꯃꯃꯥꯅ ꯂꯨꯅ ꯆꯥꯟꯅ ꯇꯧꯔꯛꯄꯅꯤꯅ ꯏꯃꯨꯡꯒꯤ ꯊꯕꯛꯁꯨ ꯍꯩꯇꯦ꯫ ꯂꯥꯏꯖ ꯃꯧ ꯑꯣꯏꯔꯁꯨ ꯃꯧꯒꯤ ꯂꯤꯆꯠ ꯆꯠꯇꯦ, ꯂꯩꯁꯥꯕꯤꯒꯨꯝ ꯂꯩ꯫ ꯃꯥꯅ ꯂꯩꯔꯤꯕ ꯃꯄꯨꯔꯣꯏꯕ ꯂꯦꯝꯕꯗꯤ ꯈꯔ ꯑꯍꯜ ꯑꯣꯏ ꯃꯥꯒ ꯌꯦꯡꯅꯕꯗ꯫ ꯃꯅꯦꯝ ꯑꯁꯪꯕꯤꯅ, "ꯑꯩꯀꯣ, ꯑꯩ ꯄꯦꯜꯂꯦ ꯍꯥꯏꯔꯤꯁꯤꯅꯤꯀꯣ, ꯑꯩ ꯃꯧꯅꯤꯅ ꯇꯧꯔꯤꯁꯤꯕꯨ꯫ ꯃꯧꯔꯥ ꯍꯥꯏꯕꯅꯤꯗ꯫ ꯌꯨꯝꯒꯤ ꯃꯈꯥꯗ ꯉꯥꯏꯍꯥꯛꯇ ꯂꯩꯇꯦ꯫ ꯅꯣꯡ ꯍꯦꯛ ꯐꯨꯛ ꯉꯥꯟꯕꯒ ꯃꯆꯨꯝ ꯇꯥꯕ ꯃꯈꯩ ꯀꯦꯔꯅꯤ, ꯑꯗꯨꯒ ꯂꯝꯕꯤ ꯂꯝꯖꯥꯎꯗ ꯆꯠꯈ꯭ꯔꯅꯤ꯫ ꯑꯎꯕ ꯀꯅꯥꯅ ꯎꯔꯒ ꯉꯥꯡꯕꯤ ꯆꯩꯕꯤꯗꯕ ꯃꯥꯟꯗꯣꯔꯤꯕꯅꯦꯕ꯫ ꯍꯩ, ꯅꯪꯅ ꯃꯧ ꯑꯅꯧꯕꯤ ꯁꯥꯗꯅ ꯅꯪꯅ ꯆꯥꯛ ꯊꯣꯡꯉꯤꯔꯥ, ꯍꯥ? ꯍꯩ, ꯅꯪꯁꯨꯅꯦ, ꯂꯩꯁꯥꯕꯤ ꯈꯨꯃꯨ ꯊꯣꯛꯄꯤꯗꯣ ꯑꯣꯏꯗꯧꯔꯦ꯫ ꯑꯣ, ꯅꯌꯨꯝꯗ ꯄꯥꯟꯈ꯭ꯔꯣ꯫ ꯑꯁ, ꯏꯃꯥꯁꯤꯗꯤ ꯏꯁꯧ ꯏꯔꯥꯡꯗ ꯇꯧ ꯂꯩ꯫ ꯑꯩꯅ ꯆꯥꯛꯁꯤ ꯊꯣꯡꯗ꯭ꯔꯗꯤ ꯀꯅꯥ ꯊꯣꯡꯕꯤꯅꯤ, ꯍꯥ? ꯆꯔꯥ ꯍꯦꯜꯂꯁꯤ ꯍꯥꯏꯕ꯭ꯔꯣ, ꯏꯃꯥ? ꯏꯁꯧ ꯌꯥꯝ ꯂꯥꯡꯒꯅꯨꯀꯣ, ꯁꯤꯡꯅ ꯁꯤꯡ ꯆꯥꯛꯇꯕꯅꯦ꯫ ꯏꯃꯥꯒꯤꯁꯦ ꯏꯁꯧ ꯂꯥꯡꯕ ꯅꯠꯇꯤꯌꯦ꯫ ꯑꯣ, ꯑꯗꯨꯕꯣꯕ, ꯃꯧꯁꯤꯗ ꯈꯔ ꯇꯧꯍꯟꯕ ꯌꯥꯗ꯭ꯔꯥ ꯍꯥꯏꯕꯅꯤꯗ꯫ ꯅꯪꯅ ꯁꯨꯝ ꯇꯧ ꯂꯩꯗꯣ, ꯅꯪꯁꯦ ꯂꯩꯁꯥꯕꯤꯅꯤꯅꯦꯍꯦ꯫ ꯅꯪ ꯍꯧꯖꯤꯛ ꯆꯍꯤ ꯀꯌꯥ ꯁꯨꯔꯦ, ꯍꯥ? ꯅꯪꯕꯨ ꯁꯤꯠꯇꯕ ꯇꯥꯔꯤꯅꯦ꯫ ꯍꯦ, ꯍꯌꯦꯡꯅꯦ, ꯆꯨꯛ ꯌꯨꯡꯕ ꯇꯥꯔꯦꯕ꯫ ꯈꯔ ꯀꯣꯏꯊꯣꯛꯇꯅ ꯇꯧꯕ ꯌꯥꯗ꯭ꯔꯣ, ꯍꯥ? ꯌꯨꯝꯁꯦ ꯆꯨꯔꯨ ꯆꯨꯔꯨ ꯅꯩꯁꯤꯟꯅ ꯂꯩꯔꯤꯕꯗꯨꯕꯨ ꯅꯪꯕꯣ? ꯂꯩꯁꯥꯕꯤ ꯅꯪꯅ ꯃꯧ ꯁꯥ ꯂꯩꯔꯦ꯫ ꯃꯧ ꯑꯁꯤꯅ ꯂꯩꯁꯥꯕꯤ ꯑꯣꯟꯅ ꯂꯩꯔꯦ꯫ ꯈꯪꯗ꯭ꯔꯦ, ꯈꯪꯗ꯭ꯔꯦ꯫ ꯍꯧꯖꯤꯛꯀꯥꯟꯁꯦ ꯂꯩꯁꯥꯕꯤꯒ ꯃꯧꯒ ꯏꯑꯣꯟ ꯑꯃ ꯑꯣꯟꯅꯔꯦ ꯇꯧꯔꯤꯁꯦ꯫ ꯁꯪꯁꯥꯔꯁꯦ ꯀꯩꯅꯣꯝ ꯇꯧꯔꯦꯗ꯫ ꯃꯧꯁꯤ ꯅꯥꯎ ꯆꯥꯎꯈꯤꯅꯤꯌꯦ, ꯈꯔꯁꯨ ꯊꯕꯛ ꯏꯪꯈꯥꯡ ꯇꯧꯍꯜꯂꯣ꯫ ꯌꯥꯏ ꯌꯥꯏ ꯈꯪꯗꯅꯅꯦ ꯊꯣꯛꯄ ꯑꯃ ꯇꯧꯔꯛꯀꯅꯤꯕ꯫ ꯃꯃꯥ ꯃꯥꯅ ꯉꯥꯡꯂꯤꯕꯗꯨ ꯈꯨꯝꯂꯨꯕ ꯇꯧꯔꯨꯗ꯭ꯔꯦ ꯂꯦꯝꯕꯤꯗꯨ꯫ ꯂꯝꯕꯤꯗꯅꯤ ꯊꯦꯛ ꯊꯦꯛꯇꯅ ꯆꯠꯂꯤ ꯂꯥꯏꯖꯥ꯫ ꯃꯧ ꯑꯃ ꯑꯣꯏꯕꯒꯤ ꯃꯧꯒꯤ ꯐꯤꯖꯦꯠ ꯁꯦꯠꯇꯦ꯫ ꯃꯧ ꯃꯥꯅ ꯈꯣꯡꯒ꯭ꯔꯥꯎ ꯑꯃ ꯁꯦꯠꯂꯤ, ꯑꯗꯨꯒ ꯃꯁꯝꯗꯨꯅ ꯃꯈꯧꯔꯤ ꯃꯌꯥꯗ ꯊꯝꯃꯤ꯫ ꯃꯧ ꯑꯃ ꯑꯣꯏꯕꯒꯤ ꯆꯟꯗꯣꯟ ꯊꯤꯟꯗꯦ꯫ ꯑꯎꯕ ꯀꯅꯥꯅꯗꯤ ꯃꯥꯕꯨ ꯃꯧꯅꯤ ꯍꯥꯏꯕ ꯈꯪꯂꯣꯏ꯫ ꯂꯝꯕꯤꯗ ꯂꯥꯛꯄꯗ ꯃꯥꯟꯖꯒ ꯊꯦꯡꯅꯔꯝꯃꯤ꯫ ꯋꯥ, ꯃꯅꯝꯁꯤꯗꯤ ꯑꯣꯟꯊꯣꯛꯅ ꯅꯨꯡꯁꯤꯔꯦꯗ꯫ ꯑꯁꯨꯛ ꯌꯥꯝꯅ ꯐꯖꯕ ꯅꯨꯄꯤꯁꯤꯗꯤ ꯑꯃꯨꯛꯇ ꯎꯗ꯭ꯔꯤ꯫ ꯑꯩꯕꯨ ꯇꯥꯟꯅꯁꯤꯔꯅꯦ? ꯍꯦꯔꯥ, ꯅꯨꯄꯥꯅ ꯇꯥꯟꯅꯒꯦ, ꯑꯗꯨꯒ ꯃꯃꯤꯡ ꯍꯪꯒꯦ꯫ ꯁꯛꯍꯦꯟꯕꯤ ꯅꯨꯖꯥ, ꯈꯣꯡꯂꯩꯗꯣ ꯈꯔ ꯇꯞꯊꯅ ꯆꯠꯄꯤꯈꯣ, ꯅꯠꯇ꯭ꯔꯒ ꯉꯥꯏꯍꯥꯛ ꯂꯦꯞꯄꯤꯈꯣꯅ꯫ ꯑꯩꯕꯨ ꯉꯥꯏꯍꯥꯛ ꯅꯨꯄꯥꯁꯤꯒ ꯋꯥꯔꯤ ꯁꯥꯟꯅꯁꯤꯔꯅꯦ? ꯍꯣꯏꯗꯦ, ꯄꯨꯟꯁꯤꯒꯤ ꯃꯊꯦꯜ ꯑꯃꯅꯤ, ꯀꯩꯗꯧꯋꯦꯒꯦ ꯁꯥꯟꯅꯊꯣꯛꯀꯦ꯫ ꯏꯕꯨꯡ ꯑꯣꯏꯕ ꯇꯝꯕ, ꯀꯔꯤ ꯍꯥꯏꯕꯤꯒꯦ ꯍꯥꯏꯕꯅꯣ, ꯅꯆꯜ ꯑꯣꯏꯕꯤ ꯑꯩꯕꯨ ꯈꯥꯝꯂꯤꯕꯗꯤ? ꯍꯦꯛꯇ ꯍꯥꯏꯔꯒꯦꯀꯣ, ꯏꯀꯥꯏ ꯈꯪꯗꯦꯁꯨ ꯍꯥꯏꯕꯤꯅꯨ꯫ ꯂꯥꯏꯔꯦꯝꯕꯤꯒꯨꯝ ꯅꯤꯡꯊꯤꯕꯤ ꯅꯪꯁꯦ, ꯑꯩꯒꯤ ꯇꯥꯂꯣꯏ ꯑꯣꯏꯗꯨꯅ ꯇꯥꯏꯕꯪ ꯄꯨꯟꯁꯤ ꯆꯠꯃꯤꯟꯅꯁꯤ ꯍꯥꯏꯕꯕꯨ ꯀꯔꯤ ꯈꯟꯕꯤꯔꯤꯒꯦ? ꯊꯨꯃꯟꯗ꯭ꯔꯣ ꯅꯪꯕꯣ? ꯂꯩꯔꯥꯡ ꯑꯣꯏꯕꯤ ꯑꯩꯕꯨ ꯉꯥꯛꯄꯤ ꯁꯦꯟꯕꯤꯅꯕ ꯈꯣꯏꯃꯨ ꯀꯅꯥ ꯂꯩꯔꯒꯦꯅ ꯍꯥꯏꯕꯤꯗꯦꯗꯣ? ꯍꯩꯃꯥ, ꯏꯀꯥꯎꯕꯨ ꯀꯥꯎꯔꯦ ꯑꯩꯗꯤ꯫ ꯑꯗꯣ ꯋꯥꯔꯤꯁꯨ ꯅꯨꯡꯉꯥꯏ꯫ ꯌꯥꯗ ꯂꯥꯛꯇ ꯌꯥꯔꯣꯏꯀꯣ ꯑꯩꯗꯤ꯫ ꯁꯪꯕꯤꯅꯕ ꯈꯣꯏꯃꯨꯗꯤ ꯂꯩꯔꯝꯒꯗꯕꯗꯤ ꯃꯥꯜꯂꯤꯗ, ꯍꯥꯏꯗꯤ ꯁꯛꯇꯁꯨꯗ ꯂꯝ ꯌꯧꯕꯅꯤꯅ꯫" "ꯑꯩꯁꯤ ꯃꯧ ꯃꯥꯟꯗꯕ ꯖꯥꯠꯅꯤ꯫ ꯍꯣꯏꯗ ꯍꯦ, ꯍꯦꯛꯇ ꯍꯥꯏꯖꯤꯜꯂꯒꯦ, ꯃꯣꯏꯅ ꯈꯪꯄꯣꯟꯇꯦ꯫ ꯏꯕꯣꯛ, ꯅꯅꯥꯎ ꯑꯣꯏꯕꯤ ꯑꯩꯗꯤ ꯉꯥꯛꯄꯤ ꯁꯦꯟꯕꯤꯅꯕ ꯀꯅꯥꯁꯨ ꯂꯩꯇꯦꯗꯣ꯫ ꯄꯥꯎꯈꯨꯝꯗꯤ ꯀꯣꯟꯅ ꯄꯤꯖꯔꯛꯂꯒꯦ꯫" "ꯑꯁ, ꯑꯣꯟꯊꯣꯛꯅ ꯅꯨꯡꯉꯥꯏꯔꯦꯗ꯫ ꯄꯥꯏꯃ ꯄꯨꯛꯅꯤꯡ ꯋꯥꯔꯝꯕꯗꯣ ꯈꯌꯥꯡ ꯍꯦꯛ ꯌꯥꯡꯉꯤꯗꯣ꯫ ꯉꯥꯏꯖꯒꯦ, ꯅꯨꯖꯥ ꯅꯪꯒꯤ ꯄꯥꯎꯈꯨꯝꯇꯕꯨ꯫" ꯂꯥꯏꯖ ꯍꯔꯥꯎ ꯍꯔꯥꯎ ꯃꯌꯨꯝꯗ ꯍꯜꯂꯛꯏ, ꯑꯗꯨꯒ ꯊꯕꯛ ꯑꯝꯇ ꯇꯧꯗꯈꯩ ꯃꯥꯒꯤ ꯀꯥꯗ ꯆꯪꯈꯤꯗꯨꯅ ꯃꯣꯟꯗ꯭ꯔꯪ ꯁꯥꯟꯅꯔꯤ꯫ "ꯑꯩꯕꯨ ꯉꯁꯥꯏꯒꯤ ꯅꯨꯄꯥꯗꯨꯅ ꯍꯥꯏꯔꯛꯄꯗꯣ ꯌꯥꯈ꯭ꯔꯁꯤꯔꯅꯦ? ꯑꯃꯨꯛ ꯏꯕꯨꯡ ꯂꯦꯝꯕꯅ ꯈꯪꯈ꯭ꯔꯗꯤ ꯀꯝꯗꯧꯕ? ꯍꯣꯏꯗ ꯍꯦ, ꯄꯨꯟꯁꯤ ꯍꯥꯏꯁꯤꯗꯤ ꯈꯔꯁꯨ ꯅꯨꯡꯉꯥꯏꯊꯣꯛꯇ꯭ꯔꯗꯤ ꯀꯩꯅꯣ?" "ꯍꯥꯏ, ꯃꯧ, ꯃꯧ ꯅꯪꯕꯨ ꯇꯥꯗ꯭ꯔꯣ? ꯍꯥ? ꯑꯁ, ꯂꯣꯏ ꯍꯦꯛ ꯀꯥꯏꯔꯦꯍꯦ, ꯈꯪꯄ꯭ꯔꯦꯛ ꯈꯪꯍꯜꯂꯦꯅꯦ꯫ ꯃꯤ ꯋꯥꯈꯜ ꯅꯨꯡꯉꯥꯏꯔꯤ ꯀꯥꯟꯁꯤꯗ꯫" "ꯑꯣꯏ ꯃꯥ, ꯀꯩ ꯍꯥꯏꯒꯦ? ꯅꯃꯧ ꯏꯃꯨꯡꯗ ꯂꯩꯌꯦ꯫" "ꯅꯠꯇꯦꯕ, ꯉꯁꯥꯏꯗꯒꯤ ꯑꯌꯨꯛꯇ ꯊꯥꯕ ꯂꯥꯏꯙꯨꯛ ꯊꯥꯟꯕꯒꯤ ꯀꯣꯜ ꯂꯤꯛꯁꯤꯡ ꯑꯁꯦ ꯍꯧꯖꯤꯛꯐꯥꯎ ꯂꯧꯁꯟꯗꯦ ꯍꯥꯏꯕꯅꯤꯗ꯫ ꯃꯧ, ꯑꯝꯇ ꯊꯣꯛꯂꯛꯎ ꯂꯥꯛꯑꯣ, ꯂꯧꯁꯤꯜꯂꯨ ꯂꯥꯛꯑꯣ꯫" "ꯏꯃꯥ, ꯑꯩꯁꯦ ꯀꯣꯛ ꯆꯤꯛꯃꯟꯗꯅ ꯉꯥꯏꯍꯥꯛꯇ ꯐꯃꯨꯡꯗ ꯄꯣꯊꯥꯔꯨꯕꯅꯤ꯫ ꯑꯩ ꯉꯥꯏꯗ꯭ꯔꯁꯨ ꯏꯃꯥ ꯑꯗꯨꯝ ꯂꯧꯁꯤꯟꯕꯤꯔꯛꯄ ꯌꯥꯕꯗꯨꯗ꯫" "ꯍꯩ, ꯏꯃꯥꯁꯤ ꯊꯕꯛ ꯇꯧꯔꯤꯕꯅꯤ꯫ ꯅꯪ ꯁꯤ ꯂꯧꯁꯤꯟꯕꯗ ꯁꯤꯔꯣꯏꯗꯅ, ꯍꯥ? ꯅꯣꯡ ꯍꯦꯛ ꯐꯨꯛ ꯉꯥꯟꯕꯗꯒꯤ ꯅꯨꯡꯁꯥꯗ ꯆꯠꯄ ꯌꯥꯕ ꯆꯠꯂꯨꯔꯒ ꯅꯀꯣꯛꯇꯣ ꯆꯤꯛꯑꯝꯃꯅꯤ ꯅꯪ꯫" "ꯑꯁ, ꯌꯥꯔꯦꯗ, ꯎꯅ ꯌꯥꯗꯦ, ꯅꯅꯤ ꯅꯃꯧꯁꯦ꯫ ꯅꯨꯡꯁꯤꯅꯔꯤꯁꯨ ꯑꯃꯨꯛꯇꯣꯏꯕ, ꯂꯥꯎꯅꯔꯤꯁꯨ ꯀꯜꯂꯤ꯫ ꯃꯃꯥ ꯅꯪꯅ ꯈꯔ ꯑꯍꯜ ꯑꯣꯏꯔꯦ, ꯅꯪꯅ ꯈꯔ ꯍꯦꯛ ꯐꯥꯊꯧ ꯀꯩꯗꯧꯒꯦ? ꯅꯃꯧꯁꯦ ꯑꯉꯥꯡ ꯑꯣꯏꯔꯤ ꯇꯧꯔꯤꯅꯤ, ꯍꯌꯦꯡ ꯃꯥꯏꯅ ꯋꯥꯈꯜ ꯂꯥꯛꯆꯖꯅꯤ꯫ ꯁꯣ, ꯁꯣ꯫ ꯕꯦꯝꯃ, ꯅꯀꯣꯛ ꯆꯤꯛꯑꯦ ꯍꯥꯏꯕ ꯅꯠꯇ꯭ꯔꯣ? ꯄꯣꯊꯥꯔꯨ꯫ ꯅꯆꯜ ꯅꯃꯥꯔ ꯑꯃ ꯇꯧꯖꯁꯅꯤ꯫" "ꯍꯣꯏ ꯄꯥꯕ, ꯑꯩ ꯄꯣꯊꯥꯔꯨꯔꯒꯦ꯫ ꯃꯤ ꯑꯉꯥꯡ ꯑꯣꯏꯔꯤꯕꯒꯤ ꯋꯥꯈꯜ ꯇꯥꯗ꯭ꯔꯤꯕꯒꯤꯅꯤꯀꯣ ꯄꯥꯕ꯫ ꯄꯥꯕ ꯃꯉꯥꯏꯔꯦ ꯐꯔꯤꯁꯦ꯫ ꯏꯃꯥꯁꯦ ꯐꯗꯤ ꯐꯩꯌꯦꯕꯨ ꯌꯥꯝ ꯉꯥꯡꯉꯤ꯫" "ꯅꯃꯥꯅ ꯉꯥꯡꯉꯤꯁꯤꯁꯨꯅꯦ ꯏꯃꯧꯒꯤ ꯐꯅꯕꯅꯤ꯫" "ꯑꯣ, ꯅꯃꯧꯁꯦ ꯌꯥꯝ ꯀꯟꯈꯠꯄꯤꯌꯨ꯫ ꯍꯌꯦꯡ ꯃꯥꯏ ꯁꯣꯏꯖꯅꯤꯀꯣ, ꯁꯣꯏꯔꯛꯑꯗꯤ ꯑꯩꯗꯤ ꯌꯥꯎꯗꯦꯀꯣ ꯍꯥꯏꯗꯅ ꯊꯩꯔꯒ ꯆꯦꯟꯕ ꯌꯥꯔꯣꯏꯌꯦ꯫ ꯃꯐꯝ ꯃꯇꯝ ꯂꯩꯕꯅꯤꯀꯣ, ꯈꯔꯁꯨ ꯉꯥꯡꯗ ꯌꯥꯄꯣꯟꯇꯦ꯫" ꯃꯇꯝ ꯈꯔ ꯍꯧꯈ꯭ꯔꯦ꯫ ꯃꯥꯟꯖꯒ ꯂꯥꯏꯖꯒ ꯈꯪꯅꯔꯝꯃꯤ꯫ ꯃꯥꯟꯖ ꯃꯥꯅ ꯇꯛꯄꯗꯒꯤ ꯂꯥꯏꯖ ꯃꯥꯒꯤ ꯋꯥꯈꯜꯁꯨ ꯑꯣꯟꯈꯤꯕꯅꯤ꯫ ꯃꯥꯟꯖ ꯃꯥꯅꯗꯤ ꯂꯥꯏꯖꯁꯤ ꯃꯧꯅꯤ ꯈꯪꯗꯦ꯫ ꯅꯨꯃꯤꯗꯥꯡꯅꯤ꯫ ꯂꯥꯏꯖ ꯑꯉꯥꯡ ꯃꯆꯥꯗꯧꯅ ꯅꯤꯡꯉꯥꯏ ꯇꯧꯔꯤ꯫ "ꯑꯩꯗꯤ ꯆꯥꯛ ꯑꯝꯇ ꯆꯥꯔꯣꯏ ꯍꯥꯏꯁꯤꯅꯤ, ꯏꯟꯁꯥꯡ ꯍꯥꯎꯇ꯭ꯔꯗꯤ꯫" "ꯏꯕꯦꯝꯃ ꯅꯪꯀꯣ, ꯑꯩꯅ ꯑꯉꯥꯡꯅꯤꯅ ꯁꯨꯝ ꯆꯩꯕꯤꯗꯕꯁꯤꯗ ꯅꯥꯎ ꯌꯥꯝ ꯆꯥꯎꯔꯦ꯫ ꯊꯕꯛꯅ ꯃꯔꯣꯜ ꯑꯃ ꯇꯧꯅꯤꯡꯗ꯭ꯔꯤꯕ, ꯑꯍꯥꯎꯕꯅ ꯃꯔꯣꯜ ꯑꯃ ꯆꯥꯅꯤꯡꯉꯤ꯫ ꯑꯩꯗꯤ ꯅꯪꯁꯦ ꯀꯃꯥꯏ ꯉꯥꯡꯅꯅꯤ? ꯑꯣ, ꯉꯥ ꯂꯩꯔꯛꯍꯧꯔꯦ ꯄꯥꯕꯅ꯫ ꯑꯩꯅꯦ ꯀꯔꯤ ꯅꯨꯡꯒꯤ ꯑꯉꯥꯡ ꯃꯆꯥ ꯊꯤꯔꯨꯕꯅꯣ ꯈꯪꯗꯦꯕ ꯑꯩ꯫ ꯑꯉꯥꯡ ꯃꯆꯥꯅ ꯈꯔ ꯅꯨꯡꯁꯤꯅ ꯇꯧꯔꯨꯕꯅꯤ꯫ ꯅꯪꯗ ꯉꯥꯡꯅꯕꯗ ꯑꯩ ꯊꯕꯛ ꯑꯃ ꯑꯣꯏꯔꯦ꯫ ꯑꯁꯦꯡꯕꯒꯤ? ꯑꯩꯌꯥ, ꯀꯔꯤ? ꯅꯪꯅ ꯂꯩꯁꯥꯕꯤ ꯐꯥꯗ꯭ꯔꯤꯀꯥꯟꯗ ꯇꯧꯁꯤꯟꯅꯔꯒ ꯑꯩ ꯂꯧꯒꯦ ꯂꯧꯕꯤꯔꯒ? ꯑꯣ, ꯑꯗꯨꯕꯨꯅꯦ ꯍꯥꯏꯔꯤꯁꯦ ꯑꯩꯅ꯫ ꯀꯔꯤ ꯅꯨꯡꯒꯤ ꯅꯪꯁꯦ ꯂꯧꯔꯝꯃꯤꯅꯣ ꯈꯪꯗꯦ ꯍꯥꯏꯕ꯫ ꯏꯁꯨꯡ ꯏꯃꯥꯟꯅꯕꯤ ꯑꯃ ꯂꯧꯖꯔꯝꯃꯁꯨ ꯐꯕ꯫ ꯍꯧꯖꯤꯛꯇꯤ ꯅꯪꯁꯤ ꯌꯦꯡꯅꯤꯡꯗ꯭ꯔꯦꯕ꯫ ꯐꯩ, ꯐꯩ, ꯑꯗꯨꯃꯥꯏ ꯍꯥꯏꯕ ꯅꯠꯇ꯭ꯔꯣ? ꯍꯥ? ꯂꯧꯔꯝꯕ ꯌꯥꯗ꯭ꯔꯣ? ꯍꯅꯨꯕꯤ ꯑꯃ, ꯃꯁꯛꯅꯤꯅ ꯏꯊꯤ ꯊꯤꯈꯩ꯫ ꯃꯥꯅ ꯉꯥꯃꯨꯛ ꯂꯩꯕꯤ ꯂꯩꯕꯤꯗꯅ ꯃꯤꯅ ꯎ ꯂꯧꯕꯤ ꯁꯥꯟꯅꯔꯤꯀꯥꯟꯗꯅ꯫ ꯑꯗꯨꯒ ꯍꯧꯖꯤꯛꯅ ꯑꯩꯕꯨ꯫ ꯏꯁ, ꯀꯞꯇꯅꯒꯁꯨ ꯇꯧꯔꯤ꯫ ꯐꯥꯒꯤ ꯇꯧꯅꯤ, ꯐꯥꯒꯤ ꯇꯧꯅꯤ꯫ ꯃꯤ ꯑꯉꯥꯡꯅ ꯄꯥꯝꯗꯅ ꯑꯉꯥꯡ ꯂꯧꯔꯒ ꯅꯪ ꯂꯧꯅ ꯍꯣꯠꯅꯕꯗ ꯁꯦꯜ ꯀꯌꯥꯝ ꯇꯤꯡꯉꯤ ꯈꯪꯕ꯭ꯔꯥ? ꯅꯪ ꯌꯥꯅꯕ ꯍꯣꯠꯅꯕꯗ ꯅꯪꯒꯤ ꯑꯗꯨꯒꯤ ꯃꯇꯧꯗꯨꯗꯅꯦ ꯑꯩꯅ ꯅꯨꯡꯁꯤꯔꯤꯁꯦ꯫ ꯑꯗꯨ ꯂꯩꯖꯥ꯫ ꯀꯩ ꯍꯥꯏꯒꯦ? ꯅꯪꯅꯦ ꯍꯧꯖꯤꯛ ꯑꯉꯥꯡꯁꯨ ꯅꯠꯇꯦ, ꯂꯩꯁꯥꯕꯤꯁꯨ ꯅꯠꯇꯦ꯫ ꯅꯪ ꯍꯧꯖꯤꯛ ꯃꯧ ꯑꯣꯏꯔꯕꯅꯤ꯫ ꯅꯪꯅ ꯁꯦꯠꯂꯤ ꯐꯤꯖꯦꯠꯇꯣ ꯑꯩ ꯄꯥꯝꯗꯦ꯫ ꯀꯛꯏꯕ ꯁꯝꯀꯨꯞꯇꯨꯁꯨ ꯑꯩ ꯄꯥꯝꯗꯦ꯫ ꯃꯧ ꯑꯃ ꯑꯣꯏꯕꯒꯤ ꯐꯅꯦꯛ ꯐꯤ ꯁꯦꯠꯂꯨ, ꯏꯜꯂꯨ꯫ ꯏꯃꯥꯅ ꯍꯥꯏꯕꯁꯨ ꯈꯔ ꯂꯧ꯫ ꯅꯪꯅ ꯂꯝꯕꯤꯗ ꯈꯣꯡꯒ꯭ꯔꯥꯎ ꯑꯃ ꯁꯦꯠꯂꯒ ꯆꯠꯂꯤꯕꯗꯣ ꯃꯤꯅ ꯎꯔꯒ ꯅꯪꯁꯤ ꯀꯅꯥꯅꯁꯨ ꯃꯧꯅꯤ ꯈꯪꯂꯣꯏ, ꯑꯗꯨ ꯄꯥꯝꯗꯦ꯫ ꯅꯪꯅ ꯆꯠꯀꯦ ꯍꯥꯏꯔꯁꯨ ꯃꯧ ꯑꯃꯒꯤ ꯐꯤꯖꯦꯠ ꯁꯦꯠꯇꯨꯅ ꯊꯣꯛꯎ꯫ ꯑꯗꯨꯒ ꯍꯣꯏ, ꯅꯪꯅ ꯁꯦꯠꯅꯤꯡꯂꯤꯕꯗꯣ ꯁꯦꯠꯂꯨ꯫ ꯑꯗꯨꯒ ꯂꯝꯆꯠꯇꯤ ꯃꯣꯠꯂꯛꯀꯅꯨ꯫ ꯅꯪ ꯍꯧꯖꯤꯛ ꯋꯥꯈꯜ ꯃꯄꯨꯡ ꯐꯥꯕ ꯅꯠꯇꯦ꯫ ꯋꯥꯈꯜꯗ ꯈꯟꯊꯕ ꯉꯝꯕꯁꯨ ꯅꯠꯇ꯭ꯔꯤ꯫ ꯂꯥꯏꯖꯥ, ꯅꯪ ꯌꯨꯝꯒꯤ ꯌꯨꯝꯕꯨꯔꯦꯝꯕꯤ ꯑꯃꯒꯤ ꯄꯜ ꯋꯥꯡꯃꯗ ꯊꯕꯛ ꯇꯧꯒꯅꯨ ꯀꯣ꯫ ꯍꯌꯦꯡ ꯑꯩꯗꯤ ꯁꯣꯏꯔꯛꯂꯒ ꯅꯪꯕꯨ ꯉꯥꯛꯄꯤꯕ ꯉꯝꯃꯣꯏ꯫ ꯑꯗꯨꯅ ꯁꯣꯏꯗ꯭ꯔꯤꯀꯥꯟꯗ ꯑꯩ ꯍꯥꯏꯔꯤꯁꯤꯅꯤ꯫ ꯑꯩ ꯂꯣꯏ ꯈꯪꯉꯦꯕ ꯅꯨꯄꯥ, ꯑꯩ ꯀꯩꯁꯨ ꯑꯗꯨꯃꯥꯏꯅ ꯇꯧꯔꯣꯏ꯫ ꯃꯊꯪꯒꯤ ꯅꯨꯃꯤꯠꯅꯤ ꯄꯨꯈ꯭ꯔꯤ ꯃꯄꯥꯜꯗ ꯎꯅꯔꯤ ꯃꯥꯟꯖꯒ ꯂꯥꯏꯖꯒ꯫ ꯏꯕꯨꯡ ꯃꯥꯟꯖ, ꯅꯪꯁꯦ ꯑꯁꯦꯡꯕ ꯄꯥꯈꯪꯅꯤꯀꯣ? ꯑꯁ, ꯅꯪꯁꯦ ꯌꯥꯝ ꯊꯥꯖꯗꯦ꯫ ꯑꯩꯁꯦ ꯄꯥꯈꯪ ꯅꯠꯇ꯭ꯔꯒ ꯅꯪ ꯎꯅꯕ ꯂꯥꯛꯈꯤꯗ꯭ꯔꯣ? ꯁꯦ, ꯅꯪꯒꯤ ꯆꯥꯅꯕ ꯀꯩ ꯀꯩꯅꯣ ꯄꯨꯔꯛꯄꯅꯦ, ꯁꯤ ꯆꯥꯎ꯫ ꯑꯗꯣ ꯑꯩꯈꯣꯏꯗ ꯆꯠꯅꯕ ꯁꯦꯝ ꯁꯥꯔꯣꯀꯣ, ꯄꯥꯕꯗꯣ ꯃꯃꯧ ꯅꯨꯄꯤ ꯄꯥꯝꯃꯤ꯫ ꯊꯨꯃꯟꯗ꯭ꯔꯣ ꯅꯪꯁꯨ? ꯍꯩꯃꯥ, ꯌꯥꯝ ꯌꯥꯝꯃꯤ꯫ ꯑꯩꯗꯤ ꯍꯌꯦꯡ ꯅꯣꯏꯗ ꯂꯩꯔꯒ ꯊꯕꯛ ꯑꯝꯇ ꯇꯧꯕ ꯉꯝꯃꯣꯏꯀꯣ꯫ ꯑꯁ, ꯑꯩ ꯂꯣꯏ ꯇꯧꯗꯣꯏꯅꯦ, ꯅꯈꯨꯠ ꯍꯥꯝꯃꯒ ꯄꯤꯖꯗꯣꯏꯅꯦ꯫ ꯁꯦ, ꯅꯪꯒꯤ ꯄꯣꯠꯆꯩ ꯂꯩꯅꯕ ꯁꯦꯜꯁꯨ ꯄꯤꯔꯝꯒꯦ꯫ ꯑꯁꯨꯝꯅ ꯋꯥꯔꯤ ꯁꯥꯟꯅꯔꯤꯀꯥꯟꯗ ꯂꯦꯝꯕꯅ ꯂꯝꯕꯤꯗ ꯆꯠꯄꯗꯨ ꯂꯥꯏꯖꯅ ꯑꯣꯟꯊꯣꯔꯛꯄꯗ ꯎꯏ꯫ ꯑꯗ ꯄꯥꯈꯠꯇꯨꯅ ꯃꯅꯥꯛꯇ ꯍꯧꯕ ꯎ ꯃꯔꯨꯝ ꯑꯃꯗ ꯆꯦꯟꯁꯤꯟꯗꯨꯅ ꯂꯣꯠꯂꯤ꯫ "ꯀꯩꯅꯣ ꯅꯪ ꯇꯧꯔꯤꯗꯨꯅ? ꯁꯦ, ꯁꯤꯗ ꯐꯝꯃꯨ ꯂꯥꯎ꯫" "ꯑꯩꯈꯣꯏ ꯇꯥꯆꯧ ꯂꯥꯛꯑꯦꯕ꯫ ꯑꯩ ꯎꯈ꯭ꯔꯗꯤ ꯁꯣꯏ ꯐꯨꯔꯅꯤ꯫ ꯅꯪ ꯍꯜꯂꯣꯁꯨ꯫ ꯏꯕꯨꯡ, ꯀꯣꯟꯅ ꯂꯥꯛꯑꯣꯕ꯫" "ꯍꯤꯔꯥ, ꯑꯩꯒꯤ ꯂꯥꯏꯖꯗ ꯐꯨꯕ ꯌꯥꯕ ꯍꯦꯛ ꯐꯨꯕꯗ ꯑꯩꯉꯣꯟꯗ ꯍꯥꯏꯔꯣ꯫ ꯑꯩ ꯇꯧꯒꯦ ꯏꯕꯥꯏꯗꯣ ꯃꯁꯦꯟꯗ꯫" "ꯑꯗꯣ ꯑꯩ ꯆꯪꯉꯒꯦꯀꯣ, ꯅꯠꯇ꯭ꯔꯗꯤ ꯑꯩ ꯆꯩ ꯆꯥꯔꯅꯤꯕ꯫ ꯑꯩ ꯆꯪꯉꯦꯍꯦ꯫" ꯂꯥꯏꯖ ꯂꯩꯁꯥꯕꯤ ꯁꯥꯗꯨꯅ ꯅꯨꯄꯥ ꯀꯣꯏꯕꯗꯨ ꯈꯔ ꯈꯔ ꯆꯤꯡꯅꯔꯝꯃꯤ꯫ ꯑꯗꯨꯕꯨ ꯉꯥꯡꯉꯨꯕ ꯇꯧꯗꯦ, ꯃꯥꯏꯅ ꯋꯥꯈꯜ ꯇꯥꯔꯛꯀꯅꯤ ꯍꯥꯏꯅ ꯈꯟꯗꯣꯛꯏ꯫ ꯑꯌꯨꯛꯅꯤ, ꯂꯦꯝꯕ ꯂꯪꯐꯩ ꯆꯠꯇꯣꯏ ꯁꯦꯝ ꯁꯥꯔꯤ꯫ ꯂꯥꯏꯖ ꯊꯋꯥ ꯁꯥꯗꯅ ꯃꯥꯡꯒꯣꯜꯗꯨꯗ ꯐꯝꯗꯨꯅ ꯂꯩ꯫ ꯃꯅꯦꯝꯅ, "ꯂꯥꯏꯖ, ꯑꯩ ꯅꯪ ꯑꯉꯥꯡꯅꯤꯗꯅ ꯊꯤꯅ ꯅꯥꯟꯅ ꯉꯥꯡꯗꯕꯅꯤ꯫ ꯅꯪꯒꯤ ꯁꯥꯗꯥꯔꯣꯜ ꯑꯁꯦ ꯑꯩ ꯄꯥꯝꯗꯦ꯫ ꯅꯪꯅ ꯁꯦꯠꯂꯤꯕ ꯐꯤꯖꯦꯠꯇꯣ ꯀꯔꯤꯅꯣ, ꯍꯥ? ꯃꯧ ꯑꯃ ꯑꯣꯏꯕꯒꯤ ꯁꯅꯥ ꯑꯃ ꯈꯨꯖꯤ ꯑꯃ ꯂꯤꯛ ꯑꯃ ꯁꯤꯗꯅꯁꯨ ꯇꯧꯗꯦ꯫ ꯅꯪꯅ ꯑꯗꯨꯝꯅ ꯇꯧꯔꯒ ꯅꯄꯨꯔꯣꯏꯕꯅ ꯆꯠꯇꯧꯔꯤꯕ ꯊꯕꯛꯁꯦ ꯃꯥꯏ ꯄꯥꯛꯈꯤꯗ꯭ꯔꯣ, ꯍꯥ? ꯐꯅꯁꯨ ꯆꯩ ꯉꯥꯡꯕꯅꯤ, ꯇꯥꯗꯦ ꯂꯧꯗꯦꯅꯦ, ꯃꯅꯥꯗ ꯍꯥꯞꯇꯦ꯫" "ꯑꯁ ꯏꯃꯥ, ꯑꯩ ꯅꯣꯏ ꯃꯧꯒꯤ ꯐꯤꯖꯦꯠꯇꯣ ꯇꯜꯂꯦ, ꯁꯦꯠꯅꯤꯡꯗꯦꯕ, ꯇꯤꯂꯥꯏꯈꯨꯝꯕꯤ ꯌꯥꯝ ꯆꯨꯏꯌꯦꯕ꯫" "ꯑꯗꯨ ꯇꯜꯂꯕꯗꯤ ꯅꯪ ꯀꯔꯤꯒꯤ ꯅꯌꯨꯝ ꯄꯥꯜꯂꯛꯂꯤꯒꯦꯕ, ꯍꯥ? ꯅꯪꯗꯧꯅ ꯇꯧꯕ ꯂꯩꯀꯥꯏꯁꯦ ꯀꯅꯥ ꯌꯥꯎꯏ? ꯉꯥꯡꯉꯣꯏ ꯇꯧꯕꯅꯦ ꯅꯪꯒꯤ ꯑꯗꯨꯃꯥꯏꯅ꯫ ꯑꯩꯒꯤ ꯏꯆꯥ ꯂꯦꯝꯕꯤ ꯂꯩꯁꯥꯕꯤꯁꯦ ꯃꯥ ꯐꯥꯎ ꯇꯧꯗꯦ, ꯑꯗꯨꯒ ꯃꯧ ꯅꯪꯅ꯫ ꯏꯃꯥꯅꯦ, ꯌꯥꯝ ꯌꯦꯡꯅꯤꯡꯗꯦꯀꯣ꯫ ꯆꯠꯂꯣ ꯑꯝꯇ, ꯍꯣꯡꯗꯣꯛꯎꯆꯣ꯫ ꯅꯁꯝ ꯅꯅꯥꯗꯨꯅ ꯇꯦꯟꯅ ꯀꯛꯏ꯫ ꯅꯄꯨꯔꯣꯏꯕꯅ ꯆꯠꯇꯣꯏꯁꯦ ꯌꯥꯏꯐ ꯊꯧꯅꯤꯒꯦꯗꯤ ꯍꯥꯏꯗꯦ꯫ ꯅꯣꯏ ꯅꯆꯥꯅꯨꯄꯥꯅ ꯐꯥꯒꯦ ꯐꯥꯕꯤꯔꯒ ꯑꯗꯨꯝ ꯉꯥꯡ ꯂꯩ꯫ ꯑꯩꯅ ꯇꯧꯗ꯭ꯔꯁꯨ ꯏꯃꯥꯅ ꯇꯧꯔꯤꯁꯤꯗꯤ꯫" "ꯏꯃꯥꯒꯤ ꯂꯥꯏꯖ, ꯅꯅꯦꯝ ꯑꯩꯅ ꯍꯥꯏꯔꯤꯁꯦ ꯏꯃꯧ ꯐꯍꯟꯅꯤꯡꯕꯒꯤꯅꯤ꯫ ꯌꯦꯡꯉꯣ, ꯂꯣꯏꯅꯕꯤ ꯍꯥꯏꯕꯁꯦ ꯃꯄꯨꯔꯣꯏꯕꯒꯤ ꯁꯦꯕꯥ ꯅꯤꯡꯊꯤꯅ ꯇꯧꯒꯗꯕꯅꯤ꯫ ꯌꯨꯝꯕꯨꯔꯦꯝꯕꯤ ꯍꯥꯏꯕꯁꯦ ꯌꯨꯝꯗꯨꯕꯨ ꯅꯤꯡꯊꯤꯅ ꯀꯣꯟꯒꯗꯕ꯫ ꯃꯄꯨꯔꯣꯏꯕꯕꯨ ꯄꯨꯟꯁꯤ ꯅꯨꯡꯁꯥꯡꯅꯕ, ꯃꯄꯨꯔꯣꯏꯕ ꯁꯣꯏꯍꯟ ꯉꯥꯝꯍꯜꯂꯣꯏ ꯍꯥꯏꯕꯁꯦ ꯂꯣꯏꯅꯕꯤꯒꯤ ꯈꯨꯠꯇ ꯂꯩ꯫ ꯍꯧꯖꯤꯛ ꯅꯪ ꯂꯩꯁꯥꯕꯤ ꯅꯠꯇꯤꯌꯦ, ꯑꯗꯨꯒꯨꯝꯕ ꯐꯤꯖꯣꯜ ꯑꯗꯣ ꯁꯦꯠꯀꯅꯨ꯫ ꯃꯧ ꯑꯃ ꯑꯣꯏꯔꯕꯗꯤ ꯉꯛꯁꯝ ꯅꯅꯥ ꯄꯨꯡꯀꯣꯛ ꯀꯣꯛꯅ ꯂꯩꯒꯅꯨ꯫" "ꯑꯁ, ꯏꯃꯥ ꯅꯪꯁꯤꯗꯤ!" "ꯅꯪꯅ ꯊꯕꯛ ꯇꯧꯗꯕꯗ ꯏꯃꯥ ꯁꯥꯎꯗꯦ, ꯑꯗꯨꯒ ꯅꯪꯒꯤ ꯂꯝꯆꯠꯇꯨꯗꯤ ꯏꯃꯥ ꯄꯥꯝꯗꯦ꯫ ꯉꯥꯡꯕꯤ ꯆꯩꯕꯤꯅꯕ ꯀꯅꯥ ꯂꯩꯇ꯭ꯔꯕ ꯑꯃꯅ ꯇꯧꯕꯒꯨꯝ ꯇꯧꯏ꯫ ꯃꯧ ꯑꯃ ꯑꯣꯏꯔꯕꯗꯤ ꯉꯟꯇꯥ ꯍꯧꯒꯠꯇꯨꯅ ꯏꯃꯨꯡ ꯃꯥꯡꯒꯣꯜ ꯁꯦꯡꯗꯣꯛꯂꯒ ꯂꯥꯏ ꯊꯥꯎꯃꯩ ꯊꯥꯜꯂꯣ꯫ ꯃꯧ ꯅꯪꯅ ꯅꯁꯝ ꯅꯅꯥ ꯊꯥꯗꯣꯛꯀꯅꯣ꯫ ꯅꯄꯨꯔꯣꯏꯕ ꯊꯕꯛ ꯏꯪꯈꯥꯡ ꯆꯠꯂꯝꯗꯥꯏꯗ ꯇꯥꯏꯕꯪ ꯃꯄꯨ ꯃꯥꯕꯨ ꯊꯧꯅꯤꯖꯧ꯫ ꯌꯨꯝꯒꯤ ꯌꯨꯝꯕꯨꯔꯦꯝꯕꯤ ꯍꯥꯏꯕꯁꯦ ꯌꯥꯝ ꯂꯨꯕꯅꯤ꯫ ꯌꯨꯝꯕꯨꯔꯦꯝꯕꯤꯅ ꯋꯥꯈꯜ ꯇꯥꯗ꯭ꯔꯕꯗꯤ ꯌꯨꯝ ꯑꯗꯣ ꯀꯩꯗꯧꯅꯨꯡꯗ ꯅꯨꯡꯉꯥꯏꯔꯣꯏꯀꯣ, ꯑꯋꯥꯕ ꯇꯥꯒꯅꯤ꯫" ꯃꯅꯦꯝꯅ ꯍꯥꯏꯔꯤꯕꯗꯨ ꯃꯅꯥꯗ ꯍꯥꯞꯇꯦ꯫ ꯆꯌꯣꯜ ꯑꯃ ꯍꯧꯈ꯭ꯔꯦ꯫ ꯎ ꯃꯁꯥ ꯊꯥꯕꯗ ꯂꯦꯝꯕꯗꯨ ꯃꯈꯨꯠꯇ ꯈꯔ ꯁꯣꯛꯂꯝꯃꯤ꯫ ꯂꯦꯝꯕ ꯁꯥꯎꯅ ꯐꯤꯡꯅ ꯃꯌꯨꯝꯗ ꯍꯜꯂꯛꯏ꯫ ꯍꯩꯃꯥ, ꯏꯆꯥ ꯂꯥꯛꯏꯗꯅ꯫ ꯏꯃꯥꯅꯦ, ꯃꯩ ꯄꯨꯊꯣꯔꯛꯀꯦ꯫ ꯂꯥꯛꯀꯅꯤ ꯈꯣꯠꯀꯅꯤ ꯄꯥꯎꯒ ꯑꯝꯇ ꯄꯤꯗꯤꯌꯦ꯫ ꯑꯗꯨꯛ ꯐꯤꯡꯅ ꯁꯥꯎꯅ ꯂꯥꯛꯑꯗꯤ ꯀꯩꯗꯧꯔꯦ ꯍꯥ? ꯏꯃꯥ, ꯅꯃꯧ ꯅꯨꯄꯤꯗꯤ? ꯂꯥꯏꯖꯥ! ꯂꯥꯏꯖꯥ! ꯂꯥꯏꯖꯥ, ꯅꯪ ꯀꯥꯏ ꯂꯩ? ꯍꯥ? ꯏꯃꯧꯗꯤ ꯌꯨꯝꯗ ꯂꯩꯇꯦꯅꯦꯍꯦ꯫ ꯏꯃꯥ, ꯀꯗꯥꯏ ꯆꯠꯀꯅꯤ ꯍꯥꯏꯔꯝꯒꯦ? ꯈꯪꯗꯦꯕꯣ, ꯏꯃꯥꯗ ꯍꯥꯏꯔꯝꯗꯦ꯫ ꯑꯗꯨ ꯀꯩꯗꯧꯔꯒꯦ? ꯏꯆꯥꯅ ꯑꯗꯨꯛ ꯁꯥꯎꯔꯤꯗꯤ, ꯍꯥ? ꯇꯞꯊꯧꯁꯦ꯫ ꯑꯩꯅ ꯂꯩꯇ꯭ꯔꯤꯀꯥꯟꯗ ꯑꯁꯨꯝꯅ ꯃꯥ ꯌꯨꯝꯗ ꯂꯩꯇꯕ꯭ꯔꯥ? ꯏꯃꯥ, ꯑꯩ ꯇꯥꯕ ꯉꯝꯗ꯭ꯔꯦ꯫ ꯑꯗꯨꯕꯨ, ꯁꯦ, ꯏꯃꯥꯗ ꯍꯥꯏ꯫ ꯃꯧ ꯃꯥꯅ ꯂꯩꯁꯥꯕꯤ ꯁꯥꯔꯒ ꯅꯨꯄꯥꯒ ꯀꯣꯏꯗꯅ ꯑꯩꯅ ꯐꯔꯛꯀꯗ꯭ꯔꯥ ꯌꯦꯡꯕꯅꯤ꯫ ꯑꯩꯅꯦ ꯏꯃꯥꯟꯅꯕꯁꯤꯡꯒꯤ ꯃꯃꯥꯡꯗ ꯏꯀꯥꯏꯕ ꯑꯃ ꯌꯥꯎꯔꯦ꯫ ꯑꯎꯕ ꯀꯌꯥ ꯌꯥꯎꯔ ꯃꯥꯜꯂꯦ꯫ ꯑꯩꯅ ꯑꯉꯥꯡꯅꯤ ꯍꯥꯏꯗꯅ ꯃꯁꯤꯗꯩꯁꯤꯗ ꯂꯨꯅ ꯇꯧꯕꯁꯤꯗ ꯀꯗꯥꯏ ꯆꯠꯈ꯭ꯔꯦ? ꯂꯩꯁꯥꯕꯤ ꯌꯥꯝ ꯁꯥꯅꯤꯡꯂꯤꯕ ꯃꯥꯒꯤ ꯐꯤꯖꯣꯜꯗꯣ ꯈꯪꯅꯤ ꯉꯁꯤꯗꯤ꯫ ꯃꯩ ꯂꯣꯏ ꯊꯥꯗꯣꯛꯀꯦ꯫ ꯑꯩ ꯂꯩꯇ꯭ꯔꯤꯀꯥꯟꯗ ꯃꯥꯅ ꯂꯣꯟꯅ ꯅꯨꯄꯥ ꯎꯅꯕ ꯑꯩꯁꯦ ꯈꯪꯉꯔꯣꯏ ꯍꯥꯏꯅ ꯅꯨꯡꯉꯥꯏꯅꯤꯕ ꯉꯁꯤꯃ꯫ ꯉꯥꯏꯈꯣꯁꯦ, ꯅꯪꯕꯨ ꯂꯦꯝꯕ ꯑꯗꯨꯝ ꯇꯧꯅꯨꯋꯣ, ꯏꯔꯦꯟꯖꯅ ꯉꯥꯡꯅꯁꯤ꯫ ꯃꯥ, ꯑꯩ ꯇꯥꯕ ꯉꯝꯗ꯭ꯔꯦ꯫ ꯏꯃꯥꯟꯅꯕ ꯀꯌꯥꯅ ꯅꯪꯒꯤ ꯅꯨꯄꯤꯗꯤ ꯂꯝꯖꯥꯎ ꯁꯣꯔꯣꯛꯇ ꯂꯩꯁꯥꯕꯤ ꯁꯥꯗꯨꯅ ꯊꯥꯗꯣꯛꯏꯗꯣ ꯉꯥꯎ ꯌꯥꯗ꯭ꯔꯣ ꯍꯥꯏꯗꯅ ꯍꯥꯏꯔꯛꯄꯁꯤꯗ, ꯃꯁꯤꯗꯁꯨ ꯅꯠꯇꯦ꯫ ꯊꯦꯡꯅꯕ ꯀꯌꯥꯅ ꯃꯧ ꯃꯥꯅ ꯂꯝꯂꯥꯟꯕ ꯀꯅꯥꯒ ꯂꯣꯟꯅ ꯎꯅꯩ ꯍꯥꯏꯅ ꯑꯩꯉꯣꯟꯗ ꯀꯔꯦꯝꯅꯗꯨꯅ ꯍꯥꯏ꯫ ꯑꯩ ꯇꯥꯕ ꯉꯝꯗ꯭ꯔꯦ꯫ ꯑꯩ ꯋꯥꯔꯦ꯫ ꯋꯥꯈꯜ ꯈꯟꯊꯕ ꯉꯝꯗꯕ ꯑꯉꯥꯡ ꯑꯃ ꯂꯧꯔꯨꯕꯅ ꯐꯔꯛꯀꯗ꯭ꯔꯥ ꯍꯥꯏꯅ ꯌꯦꯡꯉꯤ꯫ ꯍꯧꯖꯤꯛꯇꯤ ꯀꯥ ꯑꯃ ꯍꯦꯟ ꯑꯩꯒꯤ ꯃꯥꯏ ꯈꯤꯇꯁꯨ ꯌꯦꯡꯗꯦ꯫ ꯃꯥ, ꯑꯩ ꯂꯩꯇ꯭ꯔꯦ ꯍꯥꯏꯗꯅ ꯃꯅꯤꯡ ꯌꯥꯝ ꯇꯧꯏ꯫ ꯇꯥꯟꯖꯥꯗꯨꯗ ꯂꯥꯏꯖꯥ ꯍꯔꯥꯎ ꯍꯔꯥꯎ ꯏꯃꯨꯡꯂꯣꯝꯗ ꯌꯨꯝꯗ ꯆꯪꯂꯛꯏ꯫ ꯅꯨꯄꯥ, ꯅꯪ ꯍꯜꯂꯛꯑꯕꯣ? ꯍꯜꯂꯛꯀꯅꯤ ꯀꯥꯏꯅ ꯀꯩꯝ ꯍꯥꯏꯔꯛꯇꯦ꯫ ꯑꯩꯒꯤ ꯀꯩ ꯂꯩꯔꯛꯀꯦ? ꯁꯦ ꯄꯤꯔꯣ꯫ ꯀꯩꯗꯧꯔꯒꯦ? ꯃꯈꯣꯏ ꯇꯥꯗ ꯑꯗꯨ ꯌꯥꯝ ꯁꯥꯎꯔꯤꯗꯤ, ꯍꯥ? ꯅꯪ ꯍꯜꯂꯛꯄꯗ ꯑꯩ ꯂꯩꯔꯝꯗꯕꯒꯤ ꯁꯥꯎꯅꯤꯡꯉꯤꯔꯕ? ꯍꯣ, ꯑꯩ ꯂꯥꯛꯏꯁꯦ꯫ ꯁꯥꯎꯔꯅꯨꯕ ꯅꯨꯄꯥ ꯅꯪꯕꯨ꯫ ꯂꯥꯛꯑꯣ, ꯏꯃꯨꯡ ꯆꯪꯉꯁꯤ꯫ ꯀꯩꯅꯣ, ꯅꯃꯤꯠꯇꯨꯅ ꯉꯥꯡꯁꯪ ꯉꯥꯡꯅ ꯑꯩꯉꯣꯟꯗ ꯌꯦꯡꯉꯛꯏꯗꯤ, ꯍꯥ? ꯅꯪ ꯀꯥꯏ ꯆꯠꯂꯨꯏ? ꯍꯥ? ꯅꯪ ꯀꯥꯏ ꯆꯠꯂꯨꯒꯦ? ꯁꯤꯡꯖꯨ ꯆꯥꯅꯤꯡꯉꯦꯅ ꯆꯥꯕ ꯆꯠꯂꯨꯕꯅꯦ꯫ ꯅꯪ ꯁꯤꯡꯖꯨ ꯆꯥꯅꯤꯡꯉꯁꯨ ꯌꯨꯝꯁꯤꯗ ꯁꯨꯔꯒ ꯆꯥꯕ ꯌꯥꯗ꯭ꯔꯣ? ꯌꯨꯝꯗ ꯆꯥꯅꯤꯡꯗ꯭ꯔꯕꯁꯨ ꯏꯆꯟꯒ ꯆꯠꯄ ꯌꯥꯗ꯭ꯔꯣ? ꯆꯠꯀꯦ ꯍꯥꯏꯔꯁꯨ ꯐꯅꯦꯛ ꯁꯦꯠꯂꯒ ꯆꯠꯄ ꯌꯥꯗ꯭ꯔꯣ? ꯅꯪ ꯂꯩꯁꯥꯕꯤꯔꯥ? ꯍꯥ? ꯂꯩꯁꯥꯕꯤ ꯁꯥꯔꯒ ꯅꯪ ꯅꯨꯄꯥ ꯎꯅꯕ ꯆꯠꯂꯤ ꯅꯠꯇ꯭ꯔꯣ? ꯅꯪ ꯅꯨꯄꯥ ꯀꯌꯥꯝ ꯀꯣꯏꯅꯤꯡꯒꯦ? ꯅꯪ ꯍꯥꯠꯀꯦ꯫ ꯅꯪꯅ ꯁꯦꯠꯅꯤꯡꯕ ꯈꯣꯡꯒ꯭ꯔꯥꯎꯗꯣ ꯁꯦꯒꯥꯏꯒꯦ꯫ ꯃꯩ ꯊꯥꯗꯣꯛꯀꯦ ꯉꯁꯤꯗꯤ꯫ ꯈꯪꯉꯤꯅꯦ꯫ ꯑꯗꯨꯛ ꯌꯥꯝ ꯁꯥꯎꯔꯤꯗꯣ ꯀꯩꯒꯤꯅꯣ ꯍꯥ? ꯑꯁ, ꯇꯥꯅꯤꯡꯗꯦꯀꯣ꯫ ꯂꯩꯁꯥꯕꯤꯒ ꯁꯥꯔꯦ꯫ ꯀꯥꯏꯗꯒꯤ ꯅꯨꯄꯥꯅꯣ? ꯂꯪꯐꯩ ꯆꯠꯂꯨꯕꯗꯒꯤ ꯅꯀꯣꯛꯇꯣ ꯆꯥꯕ ꯈꯪꯗꯦ꯫ ꯌꯥꯝ ꯋꯥꯏ꯫ ꯀꯣꯛ ꯌꯥꯝ ꯆꯤꯛꯑꯦ꯫ ꯉꯥꯏꯍꯥꯛꯇ ꯄꯣꯊꯥꯒꯦ꯫ ꯀꯔꯥꯏ ꯆꯠꯈ꯭ꯔꯦ ꯆꯩꯗꯣ? ꯑꯩꯒꯁꯤ ꯀꯤꯁꯤꯜꯂꯛꯇ꯭ꯔꯦ꯫ ꯅꯪꯅ ꯇꯧꯕ ꯊꯕꯛꯄꯨ ꯑꯩꯅ ꯈꯪꯂꯔꯣꯏ ꯅꯤꯡꯕ꯭ꯔꯣ, ꯍꯥ? ꯆꯍꯤ 18 ꯁꯨꯗ ꯉꯥꯏꯔꯤꯕ ꯅꯪꯅ ꯆꯍꯤ 25 ꯁꯨꯔꯕ ꯑꯩꯉꯣꯟꯗ ꯈꯪꯉꯔꯣꯏ ꯀꯥꯏꯅ ꯇꯧꯔꯤ꯫ ꯅꯪꯗ ꯍꯥꯠꯀꯦ꯫ ꯉꯁꯤ ꯂꯝ ꯍꯦꯜꯂꯤꯕ ꯅꯈꯣꯡꯗꯣ ꯊꯨꯗꯦꯛꯀꯦꯕ ꯍꯧꯖꯤꯛ꯫ ꯀꯜꯂꯤꯕ ꯅꯆꯤꯟꯗꯨ ꯊꯨꯒꯥꯏꯒꯦ꯫ ꯑꯁꯤ ꯍꯥꯏꯗꯨꯅ ꯆꯩ ꯑꯃ ꯄꯥꯏꯗꯨꯅ ꯂꯥꯏꯖꯗꯨ ꯐꯨꯊꯔꯛꯂꯝꯃꯤ꯫ ꯑꯌꯣ ꯏꯃꯥ! ꯑꯌꯣ, ꯑꯩ ꯁꯤꯔꯦ! ꯀꯩꯅꯣ, ꯅꯪꯅ ꯑꯩ ꯐꯨꯔꯕ ꯅꯠꯇ꯭ꯔꯣ? ꯅꯪꯗꯤ ꯅꯅꯥꯛꯇ ꯁꯨꯛꯂꯩ ꯂꯩꯕꯤꯔꯣꯏꯕ, ꯂꯩꯇ꯭ꯔꯁꯨ ꯌꯥꯏ꯫ ꯏꯃꯥ, ꯏꯃꯥ, ꯑꯝꯇ ꯈꯥꯝꯃꯣꯃꯤ, ꯑꯩ ꯁꯤꯕ ꯇꯥꯔꯦ꯫ ꯏꯃꯥ! ꯁꯤ, ꯉꯁꯤ ꯃꯈꯣꯏ ꯇꯥꯁꯦ ꯃꯀꯣꯛ ꯆꯥꯛꯄ꯭ꯔꯥ ꯈꯪꯗꯦꯕ, ꯅꯍꯥꯟꯈꯩ ꯇꯧꯗꯕꯅꯤ ꯁꯨꯃꯥꯏꯅ꯫ ꯑꯩꯒꯤ ꯃꯤꯠꯁꯤꯒ ꯀꯥꯟꯅꯗ꯭ꯔꯦ꯫ ꯑꯣꯏ ꯃꯥ! ꯑꯩ ꯁꯤꯔꯦꯗ! ꯈꯣꯡꯒꯁꯦ ꯂꯣꯏ ꯇꯦꯛꯑꯕ ꯈꯪꯗꯦ꯫ ꯑꯣꯏ ꯃꯥ! ꯅꯆꯥ ꯁꯤꯔꯦ! ꯍꯅꯨꯕꯅ ꯐꯨꯔꯦꯕ! ꯁꯦ, ꯁꯦ, ꯑꯝꯇ ꯇꯣꯛꯑꯁꯤ ꯂꯦꯝꯕ ꯅꯪꯕꯨ꯫ ꯏꯃꯧꯁꯦ ꯁꯤꯕ ꯇꯥꯔꯦꯕ꯫ ꯂꯥꯏꯖꯥ ꯃꯄꯨꯔꯣꯏꯕꯒꯤ ꯑꯁꯥꯎꯕ ꯁꯛꯇꯝꯗꯨ ꯎꯕꯗ ꯀꯤꯔꯗꯨꯅ ꯊꯣꯡꯒꯥꯜꯗ ꯁꯦꯛ ꯁꯦꯛꯇꯅ ꯆꯦꯟꯊꯣꯛꯈꯤ ꯃꯄꯨꯔꯣꯏꯕꯒꯤ ꯃꯅꯥꯛꯇ꯫ ꯑꯗꯨꯝ ꯀꯨꯏꯅ ꯂꯩꯔꯕꯗꯤ ꯍꯤꯡꯂꯔꯣꯏ ꯈꯟꯗꯨꯅ ꯃꯆꯥꯅꯨꯄꯥꯗꯨ ꯈꯥꯝꯅ ꯈꯥꯝꯅ, "ꯑꯩꯅ ꯅꯧꯔꯤꯉꯩꯗ ꯅꯍꯥꯟꯅ ꯆꯩꯌꯨꯗꯤ ꯌꯥꯗꯦ꯫ ꯍꯧꯖꯤꯛꯇ ꯁꯦ, ꯆꯩꯗꯣ ꯑꯝꯇ ꯊꯥꯗꯣꯛꯎꯁꯦ꯫ ꯑꯉꯥꯡꯁꯤꯗ ꯑꯗꯨꯛ ꯁꯥꯊꯤꯅ ꯐꯨꯕ ꯍꯧꯅꯗꯦ꯫ ꯍꯩ ꯃꯧ, ꯅꯪꯕꯨ ꯀꯥꯏꯗꯅꯣ ꯆꯠꯂꯤꯗꯣ? ꯏꯃꯨꯡꯗ ꯆꯪꯒꯦꯗꯤ ꯂꯩꯇꯦ꯫ ꯊꯣꯡꯒꯥꯟꯗ ꯑꯃꯨꯛ ꯆꯦꯟꯊꯣꯛꯈ꯭ꯔꯦꯅꯦꯍꯦ ꯇꯧꯔꯤꯁꯦ, ꯁꯦꯛ ꯁꯦꯛꯇꯅ꯫" ꯏꯃꯥꯁꯦ, ꯑꯩ ꯈꯥꯝꯃꯨ꯫ ꯃꯁꯤ ꯌꯥꯝ ꯂꯝ ꯍꯦꯜꯂꯦ꯫ ꯅꯪ ꯍꯦꯛ ꯆꯪꯉꯛꯄꯗ ꯅꯨꯡꯉꯥꯏꯅꯤ ꯌꯦꯡꯉꯨ ꯅꯪ, ꯅꯨꯡꯉꯥꯏꯅꯦꯕ ꯉꯁꯤꯗꯤ꯫ ꯂꯥꯏꯖꯥꯅ ꯆꯦꯟꯊꯣꯔꯛꯄꯗꯨꯗ ꯃꯥꯟꯖꯗꯨ ꯃꯌꯨꯝꯗ ꯆꯠꯂꯝꯗ꯭ꯔꯤ꯫ ꯄꯨꯈ꯭ꯔꯤ ꯃꯄꯥꯜꯗ ꯂꯩꯔꯝꯃꯤ꯫ ꯃꯥꯟꯖ ꯎꯕꯗ ꯁꯨꯔ ꯃꯄꯤ ꯍꯣꯟꯗꯨꯅ, "ꯇꯥ ꯃꯥꯟꯖ, ꯑꯩꯈꯣꯏ ꯇꯥꯆꯧꯅ ꯍꯥꯠꯇꯣꯔꯦ꯫ ꯏꯕꯥꯅꯤ ꯈꯪꯅꯕꯗꯣ ꯈꯪꯉ ꯃꯥꯜꯂꯦ꯫ ꯅꯪ ꯑꯩꯕꯨ ꯄꯨꯔꯣ꯫ ꯁꯦ, ꯏꯕꯥꯅꯤ ꯆꯦꯟꯈ꯭ꯔꯁꯦꯕ꯫ ꯑꯩ ꯉꯁꯤ ꯌꯨꯝꯗ ꯆꯪꯉꯗꯤ ꯊꯋꯥꯏ ꯍꯛꯆꯥꯡꯒ ꯇꯣꯈꯥꯏ ꯇꯣꯈꯥꯏ ꯇꯥꯔꯅꯤ꯫ ꯁꯦ, ꯈꯨꯗꯥꯡꯁꯤ ꯄꯥꯏꯔꯣ꯫ ꯑꯩꯈꯣꯏ ꯇꯥꯆꯧꯗꯣ ꯌꯥꯍꯧꯗ꯭ꯔꯦꯕ꯫ ꯄꯨꯔꯥ ꯗꯨꯔꯕꯥꯁꯥ ꯑꯣꯜꯂꯒ ꯂꯩꯍꯧꯔꯦꯕ꯫" ꯑꯁꯨꯝꯅ ꯍꯥꯏꯔꯛꯄꯗꯨꯗ ꯃꯥꯟꯖ ꯃꯥꯗꯤ ꯍꯔꯥꯎꯔꯗꯨꯅ ꯃꯌꯨꯝꯗ ꯄꯨꯗꯨꯅ ꯆꯠꯈꯤꯔꯝꯃꯤ꯫ ꯂꯥꯏꯖ ꯇꯨꯡꯗ ꯀꯔꯤ ꯑꯣꯏꯔꯛꯀꯅꯤ ꯍꯥꯏꯕ ꯀꯔꯤꯁꯨ ꯈꯟꯊꯍꯧꯗꯕꯤꯗ ꯃꯥꯟꯖꯒꯤ ꯃꯇꯨꯡ ꯏꯟꯅꯈꯤ꯫ ꯃꯁꯥ ꯃꯧꯅꯤ ꯀꯥꯎꯊꯣꯛꯇꯨꯅ ꯁꯃꯥꯖꯅ ꯀꯔꯤ ꯍꯥꯏꯅꯅꯤ ꯍꯥꯏꯕ ꯀꯔꯤꯁꯨ ꯈꯟꯊꯔꯨꯗꯅ ꯅꯨꯡꯊꯤꯜꯅꯤ ꯊꯦꯡꯖꯤꯜꯂꯛꯏ꯫ "ꯑꯉꯥꯡꯗꯨꯗ ꯅꯈꯨꯠ ꯌꯥꯎꯅ ꯀꯔꯤꯒꯤ ꯐꯨꯔꯨꯔꯤꯅꯣ ꯍꯥꯏꯕꯅꯤꯗ? ꯍꯧꯖꯤꯛꯐꯥꯎ ꯍꯟꯖꯤꯜꯂꯛꯇꯦ꯫ ꯀꯔꯥꯏ ꯆꯠꯈ꯭ꯔꯕꯅꯣꯕ? ꯅꯪꯕꯨ ꯀꯅꯥ ꯀꯅꯥꯗ ꯍꯪꯉꯨꯔꯒꯦ? ꯏꯃꯥꯗꯤ ꯅꯨꯡꯁꯥ ꯊꯤꯔꯦꯗ꯫ ꯑꯃꯨꯛ ꯆꯦꯟ ꯆꯣꯡ ꯇꯧꯔꯝꯗꯅ ꯍꯥꯏꯕ꯫ ꯏꯃꯥꯅꯦ ꯑꯗꯨꯃꯥꯏꯅꯒ ꯇꯧꯔꯝꯂꯕꯗꯤ ꯏꯃꯥꯗꯤ ꯁꯤꯕꯅ ꯐꯔꯦꯀꯣ꯫ ꯏꯔꯦꯟꯖꯅ ꯉꯥꯡꯕ ꯌꯥꯕꯗꯨꯗ꯫ ꯅꯍꯥꯟꯅ ꯉꯥꯡꯒꯗꯕ ꯆꯩꯒꯗꯧ ꯃꯇꯝꯗꯅ ꯉꯥꯡꯉꯝꯃꯗꯤ ꯁꯤ ꯊꯣꯛꯑꯝꯃꯣꯏꯕ꯫ ꯍꯥ, ꯑꯗꯨꯗꯅ ꯑꯉꯥꯡꯅꯤꯗꯅ ꯉꯥꯡꯉꯨ ꯌꯥꯗꯦ꯫ ꯃꯥꯏ ꯋꯥꯈꯜ ꯇꯥꯔꯛꯀꯅꯤꯗꯅ꯫ ꯍꯧꯖꯤꯛꯇꯤ ꯀꯔꯤ ꯁꯥꯔꯦꯁꯦ? ꯍꯪꯕ ꯌꯥꯕ ꯍꯪꯉꯤ꯫ ꯏꯕꯥꯏꯅꯁꯨ ꯂꯥꯛꯇꯦ ꯍꯥꯏ꯫ ꯈꯪꯗ꯭ꯔꯦ, ꯑꯩꯁꯨ ꯁꯥꯎꯅꯤꯡꯃꯟꯗꯅ ꯈꯔ ꯐꯨꯈ꯭ꯔꯦ꯫ ꯃꯥ ꯑꯗꯨꯃꯥꯏꯅ ꯍꯦꯛ ꯇꯧꯔꯝꯃꯕ ꯅꯨꯡꯉꯥꯏꯅꯤꯕ꯫ ꯑꯩꯁꯨꯅꯦ, ꯐꯔꯛꯀꯗ꯭ꯔꯅ ꯌꯦꯡꯕꯅꯤ꯫ ꯉꯥꯡ ꯆꯩꯕꯁꯨ ꯅꯨꯡꯉꯥꯏꯇꯦ ꯍꯥꯏꯗꯅ ꯃꯤꯅ ꯄꯪꯍꯥꯏꯗ ꯍꯥꯏꯅꯕꯕꯨ ꯈꯜꯂꯨꯕꯅꯤ꯫ ꯃꯥꯅ ꯑꯗꯨꯃꯥꯏꯅ ꯇꯧꯔꯝꯃꯣꯏ ꯈꯜꯂꯨꯕ꯫ ꯑꯁ, ꯑꯩꯗꯤ ꯑꯣꯟꯊꯣꯛꯅ ꯅꯨꯡꯁꯥ ꯊꯤꯔꯦꯗ꯫ ꯑꯁꯨꯛ ꯊꯦꯡꯂꯐꯥꯎ ꯃꯧ ꯃꯥꯅ ꯀꯗꯥꯏ ꯆꯠꯂꯤꯅꯣ ꯍꯥꯏꯕꯅꯤꯗ꯫ ꯌꯨꯝꯗ ꯍꯜꯂꯛꯄ ꯀꯩꯗꯧꯒꯦꯕ? ꯑꯉꯥꯡ ꯃꯆꯥꯅꯤꯅ ꯊꯦꯝꯃꯒ ꯁꯤꯖꯤꯟꯅꯕ ꯌꯥꯏꯌꯦꯗꯥꯏ꯫ ꯍꯥ? ꯍꯧꯖꯤꯛꯇꯤ ꯌꯥꯔꯝꯃꯅꯤ ꯅꯪ꯫ ꯊꯤꯔꯨꯁꯨ ꯆꯠꯂꯣ ꯏꯃꯧꯗꯣ꯫ ꯑꯁ, ꯏꯃꯥ, ꯀꯣꯛꯅꯒ ꯁꯥꯕꯒ ꯑꯝꯇ ꯉꯥꯏꯈꯣꯗ꯫ ꯅꯃꯧꯗꯣ ꯍꯜꯂꯛꯇ꯭ꯔꯤꯕ꯭ꯔꯥ? ꯑꯁ, ꯑꯩꯒꯤ ꯏꯃꯧꯁꯦ ꯋꯥꯈꯜ ꯌꯥꯎꯗꯦꯗ꯫ ꯀꯔꯤꯅꯣ ꯑꯩꯈꯣꯏꯅ ꯍꯧꯖꯤꯛ ꯇꯧꯗꯣꯔꯤꯁꯤꯕꯣ? ꯅꯣꯏꯕꯨ ꯋꯥꯔꯛ ꯋꯥꯇꯦꯝꯃꯤꯅꯦꯗꯅ ꯍꯦꯛꯇ ꯐꯨ ꯆꯩ ꯇꯧꯔꯦ꯫ ꯏꯔꯦꯟꯖꯅ ꯍꯥꯏꯅꯕ ꯌꯥꯕꯗꯣ꯫ ꯑꯁꯨꯝꯅ ꯉꯥꯏꯕ ꯌꯥꯕ ꯉꯥꯏꯔꯦ, ꯊꯤꯕ ꯌꯥꯕ ꯊꯤꯔꯦ, ꯍꯜꯂꯛꯈꯤꯗ꯭ꯔꯦ ꯂꯥꯏꯖꯗꯣ꯫ ꯑꯌꯨꯛꯅꯤ꯫ ꯀꯔꯤꯅꯣꯕ ꯍꯧꯖꯤꯛ ꯑꯩꯈꯣꯏꯅ ꯇꯧꯒꯗꯣꯔꯤꯁꯦ? ꯑꯩꯅ ꯁꯤ ꯊꯣꯛꯀꯅꯤ ꯍꯥꯏꯕ ꯅꯠꯇ꯭ꯔꯣ? ꯍꯥ? ꯀꯌꯥꯔꯛꯅꯣ ꯏꯃꯥꯅ ꯅꯉꯣꯟꯗ ꯅꯨꯄꯤ ꯆꯦꯛꯁꯤꯜꯂꯨ, ꯅꯨꯄꯤ ꯉꯥꯡꯉꯨ ꯍꯥꯏꯗꯣ? ꯍꯥ? ꯑꯩꯗꯤꯅꯦ, ꯏꯀꯥꯏꯕꯅ ꯃꯥꯏꯁꯦ ꯄꯨꯔꯒ ꯆꯠꯄ ꯉꯝꯃꯣꯏꯗꯧꯔꯤꯗ꯫ ꯑꯩꯅꯦ, ꯑꯩꯀꯣ꯫ ꯑꯁ, ꯑꯩꯁꯨ ꯈꯪꯗ꯭ꯔꯦꯕ꯫ ꯅꯆꯥꯅꯦ, ꯀꯣꯛꯀꯁꯦ ꯕꯨꯟ ꯆꯨꯔꯦ ꯍꯥꯏꯁꯤꯅꯤ꯫ ꯈꯔ ꯑꯉꯥꯡꯅꯦ ꯍꯥꯏꯗꯅ ꯇꯧꯔꯨꯕꯅꯦ꯫ ꯈꯔ ꯍꯦꯛ ꯆꯩꯔꯨ ꯉꯥꯡꯂꯨꯔꯒꯅ ꯀꯞꯄꯗꯨꯗ ꯅꯨꯡꯉꯥꯏꯇ ꯇꯧꯕꯅꯦ꯫ ꯍꯧꯖꯤꯛꯇꯤ ꯀꯩꯗꯧꯔꯕ? ꯍꯥ? ꯅꯇꯨꯁꯨ ꯃꯤꯒꯤ ꯑꯣꯏꯈ꯭ꯔꯦ꯫ ꯀꯃꯥꯏꯅ ꯇꯧꯅꯤ? ꯍꯥ? ꯅꯪꯗꯤ ꯅꯁꯥꯒ ꯆꯥꯟꯅꯕ ꯅꯨꯄꯤ ꯊꯤꯕ ꯌꯥꯗ꯭ꯔꯣ? ꯀꯔꯤꯒꯤ ꯅꯪꯅ ꯄꯣꯛꯄ ꯌꯥꯕꯗꯨ ꯅꯇꯨ ꯑꯣꯏꯅ ꯂꯧꯔꯨꯔꯦ? ꯍꯥ? ꯍꯧꯖꯤꯛ ꯑꯩꯅ ꯇꯧꯗꯣꯏꯁꯤ ꯀꯔꯤꯅꯣꯕ ꯍꯧꯖꯤꯛ ꯇꯧꯗꯣꯏꯁꯦ? ꯂꯦꯝꯕ ꯅꯨꯡꯉꯥꯏꯇꯕ ꯁꯥꯎꯅꯤꯡꯕ ꯄꯨꯟꯁꯤꯜꯂꯝꯃꯤ꯫ ꯏꯃꯥ, ꯑꯣ ꯏꯃꯥ, ꯅꯪ ꯌꯥꯝ ꯉꯥꯡ꯫ ꯅꯆꯥ ꯀꯣꯛꯁꯤ ꯉꯥꯏꯍꯥꯛꯇ ꯁꯥꯟꯇꯤꯗ ꯄꯣꯊꯥꯒꯦꯕ꯫ ꯑꯩ ꯀꯣꯛ ꯉꯥꯎꯔꯦꯕ꯫ ꯑꯝꯇ ꯉꯥꯡꯒꯅꯨ, ꯁꯤ ꯌꯥꯗꯦꯕ꯫ ꯌꯥꯔꯣꯏꯌꯦ, ꯃꯗꯣ ꯅꯨꯄꯥ ꯄꯥꯝꯕ ꯃꯤꯠꯌꯦꯡ ꯑꯃ ꯌꯥꯎꯋꯦꯕ꯫ ꯃꯧ ꯃꯥꯅ ꯃꯧꯒꯤ ꯐꯤꯖꯦꯠ ꯁꯦꯠꯇꯤꯌꯦ, ꯂꯩꯁꯥꯕꯤ ꯌꯥꯝ ꯁꯥꯏꯌꯦꯕ꯫ ꯉꯥꯡꯉꯁꯨ ꯂꯧꯗꯦ, ꯑꯩꯁꯨ ꯐꯅꯌꯥꯝꯗꯤ ꯉꯥꯡꯕ꯭ꯔꯥ ꯍꯥꯏꯅ ꯈꯟꯕꯅꯤ, ꯁꯤꯗ ꯊꯣꯛꯇꯅꯕ꯫ ꯇꯥꯟꯖꯥꯗꯨꯗ ꯑꯍꯜ ꯑꯍꯨꯝ ꯆꯪꯂꯛꯏ꯫ ꯁꯅꯥꯍꯜ ꯊꯣꯛꯂꯛꯄꯗꯨꯗ ꯑꯍꯜ ꯑꯃꯅ, "ꯁꯤꯕꯨ ꯏꯕꯨꯡꯉꯣ ꯂꯦꯝꯕ ꯍꯣꯏꯒꯤ ꯌꯨꯝ ꯑꯣꯏꯕꯤꯔꯕ꯭ꯔꯥ? ꯑꯄꯣꯛꯄꯅ ꯁꯅꯥꯍꯜ ꯍꯥꯏꯅ ꯇꯥꯛꯄꯤꯔꯛꯏ꯫" "ꯃꯥꯅꯦ꯫ ꯏꯁꯥꯃꯛ ꯁꯅꯥꯍꯜꯅꯤ꯫ ꯑꯩꯒꯤ ꯏꯆꯥꯅꯤ ꯂꯦꯝꯕ ꯍꯥꯏꯔꯤꯁꯦ꯫ ꯃꯥꯡꯒꯣꯜꯗ ꯉꯥꯏꯍꯥꯛꯇ ꯂꯦꯡꯁꯤꯟꯕꯤꯁꯤꯔꯥ?" ꯑꯍꯜ ꯑꯃꯅ ꯂꯥꯛꯃꯤꯟꯅꯔꯤꯕ ꯃꯤꯗꯨ ꯆꯤꯔꯣꯜ ꯇꯧꯏ꯫ "ꯃꯁꯤꯅ ꯈꯔ ꯂꯩꯕꯥꯛ ꯃꯆꯥ ꯇꯥ ꯃꯥꯜꯂꯤ꯫ ꯉꯁꯥꯏꯒꯤ ꯅꯨꯄꯤ ꯃꯌꯨꯝꯒꯤꯗꯨꯗꯤ ꯂꯣꯏꯔꯦ ꯑꯃꯨꯛꯇꯣꯏꯕ꯫ ꯐꯤꯗꯥꯒ ꯊꯥꯕꯗꯤ ꯂꯥꯏꯔꯗꯅ ꯍꯥꯠꯀꯦꯗꯨꯝ ꯇꯧꯏ꯫ ꯄꯥꯎ ꯑꯝꯇꯪ ꯈꯪꯍꯟꯒꯦ ꯂꯥꯛꯄ꯭ꯔꯦꯕꯨ ꯁꯤꯔꯝꯅꯤꯗ꯫ ꯊꯋꯥꯏꯒ ꯍꯛꯆꯥꯡꯒ ꯇꯣꯈꯥꯏ ꯇꯣꯈꯥꯏ ꯇꯥꯔꯝꯅꯤ꯫ ꯃꯕꯨꯡ ꯈꯨꯁꯥꯊꯤꯗꯣ꯫ ꯃꯥꯡꯒꯣꯜꯗ ꯑꯃꯨꯛꯇ ꯂꯦꯡꯁꯤꯟꯕꯤꯁꯤ, ꯐꯤꯗꯥ ꯊꯥꯖꯒꯦ꯫ ꯂꯝꯁꯥꯡ ꯂꯥꯛꯄꯒꯤ ꯋꯥꯔꯝꯂꯅꯤ꯫ ꯍꯩ, ꯂꯦꯝꯕꯤ, ꯃꯤ ꯂꯥꯛꯏꯅꯦꯍꯦ, ꯐꯤꯗꯥ ꯊꯥꯎ꯫ ꯑꯍꯜ ꯑꯃ, "ꯍꯣꯏ, ꯍꯣꯏ, ꯂꯦꯡꯈꯠꯆꯔꯛꯂꯒꯦ꯫ ꯑꯣꯟꯊꯣꯛꯅ ꯅꯨꯡꯉꯥꯏꯔꯦꯗ꯫ ꯉꯥꯏꯍꯥꯛ ꯐꯝ ꯈꯣꯠ ꯇꯧꯔꯒ ꯏꯔꯦꯟꯖꯅ ꯋꯥꯔꯤ ꯋꯥꯇꯥꯏ ꯇꯧꯁꯤ꯫" ꯃꯥꯡꯒꯣꯜꯗ ꯀꯥꯈꯠꯂꯛꯇꯨꯅ ꯐꯝꯃꯤ ꯃꯥꯟꯖꯒꯤ ꯃꯄꯥ ꯊꯦꯝꯕꯨꯡꯅ꯫ "ꯑꯩꯍꯥꯛ ꯅꯨꯄꯤꯗꯨ ꯆꯦꯜꯂꯛꯂꯤꯕ ꯅꯨꯄꯥꯗꯨꯒꯤ ꯃꯄꯥꯅꯤ, ꯍꯦꯛꯇ ꯍꯥꯏꯖꯔꯒꯦꯗꯣ꯫ ꯁꯨꯝ ꯇꯧ, ꯑꯩꯒꯤ ꯏꯆꯥꯗꯨꯁꯨ ꯅꯨꯄꯤ ꯑꯃ ꯂꯩꯖꯔꯦ, ꯑꯉꯥꯡ ꯑꯃꯁꯨ ꯌꯥꯎꯖꯔꯦ꯫ ꯑꯗꯨꯅ ꯍꯧꯖꯤꯛ ꯆꯦꯜꯂꯛꯂꯤꯕ ꯅꯨꯄꯤꯗꯨꯁꯨ ꯃꯧꯅꯤ ꯍꯥꯏ꯫ ꯑꯗꯨꯅ ꯑꯩꯈꯣꯏꯁꯨ ꯅꯨꯄꯤꯔꯣꯝꯗ ꯄꯥꯎ ꯄꯤꯕ ꯆꯠꯂꯨꯔꯦ꯫ ꯑꯗ ꯃꯣꯏꯅ ꯅꯨꯄꯥ ꯃꯌꯨꯝꯗ ꯑꯣꯏꯅ ꯈꯪꯍꯟꯕꯤꯔꯨꯔꯣ ꯍꯥꯏꯗꯅ ꯇꯥꯛꯄꯤꯔꯛꯄ꯫ ꯑꯩꯈꯣꯏꯁꯨ ꯇꯧꯐꯝ ꯑꯃ ꯈꯪꯗ꯭ꯔꯦ꯫ ꯍꯧꯅꯕ꯭ꯔꯥ ꯍꯧꯅꯗꯕ꯭ꯔꯥ ꯋꯥꯈꯜ ꯑꯃ ꯊꯣꯛꯇ꯭ꯔꯦ꯫ ꯏꯆꯥꯅ ꯃꯤꯒꯤ ꯅꯨꯄꯤ ꯃꯧ ꯑꯃ ꯆꯦꯜꯂꯛꯄꯒꯤ ꯍꯦꯛ ꯈꯪꯍꯟꯖꯕ ꯂꯥꯛꯆꯔꯤꯕ, ꯅꯨꯡꯁꯥ ꯊꯤꯔꯝꯒꯗ꯭ꯔꯥ ꯍꯥꯏꯗꯅ꯫ ꯑꯩꯈꯣꯏꯁꯨ ꯄꯥꯎ ꯇꯥꯔꯦ꯫ ꯆꯦꯟꯈ꯭ꯔꯤꯕ ꯅꯨꯄꯤꯗꯣ ꯑꯩꯒꯤ ꯏꯃꯧꯅꯤ꯫ ꯑꯗ ꯅꯨꯄꯥꯗꯣ ꯑꯃꯨꯛ ꯅꯨꯄꯤ ꯊꯤꯔꯝꯃꯦ ꯍꯥꯏꯕꯗꯨꯗ, ꯁꯨꯝ ꯇꯧ, ꯅꯅꯥꯏ ꯑꯩꯈꯣꯏ ꯂꯥꯛꯆꯔꯤꯁꯦ ꯃꯤꯌꯥꯝ ꯁꯔꯥ ꯁꯟꯗ꯭ꯔꯤꯀꯥꯟꯗ ꯑꯗꯣꯝꯒꯤ ꯏꯃꯧꯗꯣ ꯊꯤꯟꯖꯔꯛꯀꯦ ꯍꯥꯏꯒꯦ ꯂꯥꯛꯆꯕꯅꯤ꯫ ꯑꯥꯗꯁꯨ ꯌꯨꯝꯒꯤ ꯌꯨꯝꯕꯨꯔꯦꯝꯕꯤ ꯏꯃꯧ ꯑꯃ ꯂꯩꯗꯣ, ꯑꯩꯒꯤ ꯏꯆꯥꯅ ꯋꯥꯈꯜ ꯈꯟꯊꯕ ꯉꯝꯗꯕꯗꯒꯤ ꯃꯧꯗꯨꯕꯨ ꯂꯩꯁꯥꯕꯤꯅꯤ ꯍꯥꯏꯗꯨꯅ ꯆꯦꯜꯂꯛꯏ꯫ ꯑꯩꯈꯣꯏꯁꯨ ꯇꯧꯐꯝ ꯑꯃ ꯈꯪꯗ꯭ꯔꯦ꯫ ꯂꯥꯛꯏꯁꯤ ꯐꯥꯎꯕ ꯂꯥꯛꯐꯝꯗꯤ ꯊꯣꯛꯇꯦ꯫ ꯑꯗ ꯁꯣꯝꯒꯤ ꯏꯃꯧꯗꯣ ꯊꯤꯜꯂꯛꯂꯒꯦ ꯍꯥꯏꯗꯅ ꯍꯥꯏꯕ ꯂꯥꯛꯆꯔꯤꯕꯅꯤ꯫ ꯂꯩꯁꯥꯕꯤ ꯑꯣꯏꯔꯕꯗꯤ ꯃꯆꯤꯟ ꯃꯅꯥꯎ ꯄꯨꯂꯞ ꯂꯩꯍꯟꯒꯦꯕꯨ, ꯑꯗ ꯑꯩꯈꯣꯏꯗꯤ ꯃꯧ ꯄꯥꯝꯗꯦ꯫ ꯑꯁꯣꯝꯗ ꯂꯥꯟꯖꯥꯎ ꯑꯃ ꯊꯣꯛꯍꯧꯔꯦ꯫ ꯑꯗꯨꯅ ꯐꯅꯕ ꯑꯃꯨꯛꯇ ꯁꯤꯟꯕꯤꯌꯨ꯫ ꯃꯧ ꯆꯦꯜꯂꯛꯄꯁꯤ ꯍꯥꯏꯗꯣꯛꯄ ꯆꯠꯅꯕ꯭ꯔꯥ ꯆꯠꯅꯗꯕ꯭ꯔꯥ ꯑꯩꯈꯣꯏ ꯊꯤꯔꯨꯗꯅ ꯍꯦꯛꯇ ꯂꯥꯛꯆꯔꯦ꯫ ꯁꯣꯝꯅ ꯐꯅꯕ ꯑꯃꯨꯛꯇ ꯁꯤꯟꯕꯤꯗ ꯌꯥꯗ꯭ꯔꯦ꯫ ꯑꯩꯒꯤ ꯋꯥ ꯍꯥꯏꯕꯕꯨ ꯁꯨꯝꯗꯧꯕꯅꯤ꯫ ꯃꯧ ꯃꯥꯅ ꯂꯝꯂꯥꯟꯕ ꯀꯅꯥꯒꯤ ꯌꯨꯝꯗ ꯑꯍꯤꯡ ꯌꯥꯔꯦꯛꯈ꯭ꯔꯕꯅꯤꯗꯣ꯫ ꯑꯗꯨꯅ ꯑꯃꯨꯛ ꯍꯟꯅ ꯃꯥꯕꯨ ꯌꯨꯝꯁꯤꯒꯤ ꯌꯨꯝꯕꯨꯔꯦꯝꯕꯤ ꯑꯣꯏꯕꯗꯤ ꯄꯥꯝꯗ꯭ꯔꯦ꯫ ꯑꯗꯣꯝꯕꯨꯗꯤ ꯌꯥꯝꯅ ꯊꯥꯒꯠꯆꯔꯤ, ꯄꯥꯎ ꯑꯃꯇꯪ ꯈꯪꯍꯟꯕꯤꯔꯛꯄꯒꯤ꯫ ꯑꯗꯨꯅ ꯅꯨꯄꯤ ꯃꯄꯥꯝꯒ ꯑꯣꯏꯅ ꯋꯥꯔꯤ ꯁꯥꯟꯅꯕꯅ ꯐꯔꯅꯤ꯫ ꯅꯨꯄꯥ ꯃꯌꯨꯝ ꯑꯩꯈꯣꯏꯒꯤꯗꯤ ꯑꯃꯨꯛ ꯍꯟꯅ ꯃꯥꯕꯨ ꯏꯃꯧ ꯑꯣꯏꯕ ꯄꯥꯝꯖꯗ꯭ꯔꯦ꯫ ꯈꯨꯠ ꯂꯣꯟꯅꯗꯨꯅ ꯍꯥꯏꯖꯔꯤ, ꯑꯃꯨꯛꯇꯪꯗꯤ ꯑꯗꯣꯝꯒꯤ ꯏꯃꯧꯗꯣ ꯂꯧꯁꯟꯕꯤꯌꯨ꯫ ꯑꯁꯣꯝꯗꯤ ꯏꯃꯨꯡ ꯀꯨꯝꯍꯩ ꯇꯥꯔꯦ꯫ ꯃꯄꯥ ꯑꯃ ꯑꯣꯏꯔꯨꯕꯅ ꯑꯩ ꯇꯧꯐꯝ ꯈꯪꯗ ꯇꯧꯕꯅꯤ꯫ ꯂꯦꯝꯕ ꯐꯤꯡꯅ ꯁꯥꯎꯒꯠꯂꯛꯏ, ꯑꯗꯨꯒ ꯏꯃꯨꯡꯗꯒꯤ ꯊꯥꯡꯖꯧ ꯑꯃ ꯄꯥꯏꯗꯨꯅ ꯆꯦꯟꯊꯣꯔꯛꯏ꯫ ꯀꯔꯤꯒꯤꯅꯣ ꯅꯣꯏꯅ ꯆꯒꯠ ꯆꯒꯠ ꯉꯥꯡꯉꯤꯁꯦ, ꯍꯥ? ꯉꯁꯥꯏꯗꯒꯤ ꯇꯥꯡꯍꯦꯟ ꯇꯥꯕꯅꯤ꯫ ꯑꯍꯜꯗ ꯕꯦꯕꯥꯔ ꯀꯥꯏꯔꯛꯀꯅꯤ꯫ ꯊꯤꯜꯂꯛꯄ ꯌꯥꯔꯣꯏ ꯏꯃꯥꯗꯣ꯫ ꯑꯩꯒꯤ ꯅꯨꯄꯤ ꯑꯣꯏꯔꯕꯁꯨ ꯑꯍꯤꯡ ꯑꯃ ꯂꯝꯂꯥꯟꯕ ꯀꯅꯥꯒꯤ ꯌꯨꯝꯗ ꯌꯥꯔꯦꯛꯈ꯭ꯔꯕꯅꯤ? ꯃꯥꯅ ꯅꯠꯇ꯭ꯔꯣ ꯌꯨꯝꯁꯤꯗ ꯏꯀꯥꯏ ꯄꯤꯔꯝꯃꯤꯁꯦ, ꯍꯥ? ꯅꯨꯄꯥ ꯄꯥꯝꯕ ꯃꯥꯗꯤ ꯑꯗꯣꯝ ꯃꯤꯑꯣꯏꯗꯨꯅ ꯃꯄꯨꯟꯁꯤ ꯆꯨꯞꯄ ꯅꯨꯡꯉꯥꯏꯕ ꯐꯪꯗꯅ ꯃꯥꯡꯖꯅꯤ꯫ ꯅꯣꯏ ꯁꯨꯝ ꯎꯔꯕꯗꯤ ꯑꯩ ꯈꯣꯏꯗꯧ ꯁꯨꯝ ꯁꯥꯎꯅꯤꯡꯂꯛꯏ꯫ ꯊꯥꯡꯁꯤ ꯌꯥꯜꯂꯒ ꯍꯥꯠꯇ꯭ꯔꯤꯀꯥꯟꯗ ꯆꯠꯂꯧ꯫ ꯃꯧ ꯆꯦꯜꯂꯛꯂꯒ ꯀꯅꯥꯅ ꯅꯨꯄꯥ ꯃꯌꯨꯝꯗ ꯊꯥꯗꯣꯛꯄ ꯂꯥꯛꯅꯒꯦ? ꯊꯦꯝꯕꯨꯡꯅ, "ꯏꯕꯨꯡꯉꯣ, ꯇꯞꯊꯈꯣ꯫ ꯑꯩꯈꯣꯏꯗꯤ ꯄꯥꯎ ꯑꯃꯇꯪ ꯄꯤꯕ ꯂꯥꯛꯆꯕꯅꯤꯗꯣ꯫ ꯋꯥ ꯇꯥꯟꯅꯁꯤ ꯍꯥꯏꯗꯅ꯫" ꯋꯥ ꯃꯈꯥ ꯌꯥꯝ ꯇꯥꯅꯤꯡꯉꯗꯤ꯫ ꯑꯍꯜ ꯑꯃꯅ, "ꯑꯩ ꯆꯦꯜꯍꯧꯕꯅ ꯐꯔꯅꯤ꯫ ꯃꯇꯥꯡꯁꯤ ꯌꯧꯔꯛꯂꯕꯗꯤ ꯑꯩꯗꯤ ꯌꯥꯎꯖꯔꯣꯏ ꯍꯥꯏꯕꯅꯦꯕ꯫ ꯃꯁꯤꯒꯤ ꯊꯦꯝꯕꯨꯡꯁꯤꯅ ꯅꯝꯗꯅ ꯂꯥꯛꯏꯅꯦꯕ ꯁꯤ꯫ ꯑꯩ ꯁꯤꯕ ꯇꯥꯔꯦ꯫ ꯑꯩ ꯃꯇꯨꯡ ꯃꯅꯥꯎ ꯌꯥꯎꯖꯔꯣꯏꯀꯣ꯫ ꯀꯔꯥꯏꯅꯣꯅꯦ ꯐꯤꯅꯥꯠꯇꯨꯕꯣ? ꯐꯤꯅꯥꯠꯁꯤꯗꯪ ꯄꯨꯔꯒ ꯆꯦꯟꯈꯤꯒꯦ꯫ ꯁꯤ ꯊꯅꯝꯃꯗꯤ ꯑꯩꯈꯣꯏ ꯅꯨꯄꯤꯅ ꯑꯃꯨꯛ ꯐꯨꯕꯤꯗꯅ꯫ ꯃꯥꯅ ꯂꯧ ꯀꯨꯝꯃꯒ ꯌꯥꯝ ꯋꯥꯅ ꯂꯩꯕꯅꯤ꯫ ꯑꯩꯗꯤ ꯆꯦꯜꯂꯦꯍꯦ, ꯅꯣꯏ ꯃꯌꯥꯝ ꯂꯩꯍꯧꯈꯤꯗ꯭ꯔꯥ?" ꯑꯁꯨꯝꯅ ꯏꯃꯨꯡ ꯑꯍꯨꯝꯗ ꯀꯣꯛ ꯁꯥꯔꯝꯃꯤ꯫ ꯅꯨꯄꯥ ꯃꯌꯨꯝꯅꯗꯤ ꯑꯃꯨꯛ ꯍꯟꯅ ꯃꯃꯧ ꯑꯣꯏꯕ ꯉꯝꯂꯔꯣꯏ ꯍꯥꯏꯅ ꯏꯟꯊꯣꯔꯛꯏ꯫ ꯅꯨꯄꯤ ꯃꯌꯨꯝꯅꯁꯨ ꯃꯆꯥ ꯅꯠꯇꯦ ꯍꯥꯏꯅ ꯏꯟꯊꯣꯔꯛꯏ꯫ ꯃꯥꯟꯖꯒꯤ ꯃꯅꯥꯛꯇ ꯑꯇꯣꯝꯕꯤ ꯑꯣꯏꯅ ꯂꯩꯕ ꯇꯥꯔꯝꯃꯤ꯫ ꯅꯨꯃꯤꯗꯥꯡꯅꯤ꯫ ꯂꯥꯏꯖ ꯀꯞꯇꯨꯅ, "ꯅꯪꯕꯨ ꯄꯥꯈꯪꯅꯤ, ꯅꯨꯄꯤ ꯊꯤꯁꯦ ꯍꯥꯏꯗꯥꯏꯅꯦ? ꯑꯗꯨꯒ ꯅꯨꯄꯤ ꯊꯤ ꯂꯩꯔꯝꯃꯦ꯫ ꯑꯩꯗꯤ ꯑꯣꯟꯊꯣꯛꯅꯁꯨ ꯆꯥꯛꯑꯦꯗ꯫ ꯅꯪꯒꯤ ꯅꯨꯄꯤꯁꯦ ꯃꯤ ꯃꯥꯟꯕꯤꯁꯤꯒ ꯂꯩꯃꯤꯟꯅꯕꯗꯤ ꯑꯩꯗꯤ ꯉꯝꯃꯣꯏ꯫" ꯑꯝꯇ ꯀꯞꯈꯤꯅꯨꯕ ꯅꯪ꯫ ꯑꯩꯅꯦ ꯀꯣꯛꯁꯤ ꯆꯥꯛꯇꯣꯔꯦ꯫ ꯅꯪꯕꯨ ꯂꯩꯁꯥꯕꯤꯅꯤꯗꯥꯏ, ꯑꯗꯨꯒ ꯃꯧ ꯑꯣꯏꯔꯝꯃꯤ꯫ ꯃꯧ ꯅꯪꯅ ꯂꯩꯁꯥꯕꯤꯒ ꯁꯥꯗꯅ꯫ ꯑꯗꯣ ꯅꯪꯁꯤ ꯃꯧ ꯑꯣꯏꯔꯝꯃꯁꯨ ꯅꯨꯡꯁꯤꯕ꯫ ꯑꯗꯨ ꯑꯣꯏꯔꯁꯨ, ꯑꯩꯗꯤ ꯃꯧ ꯑꯣꯏꯔꯁꯨ ꯑꯩꯒꯤ ꯅꯨꯄꯥꯗꯣ ꯊꯥꯗꯣꯛꯑꯝꯃꯒ ꯅꯪꯒꯤ ꯅꯥꯛꯇ ꯂꯥꯛꯏꯅꯦ꯫ ꯑꯗꯨꯒ ꯅꯪꯗꯤ ꯅꯪꯒꯤ ꯅꯨꯄꯤꯁꯤ ꯇꯥꯟꯕ ꯉꯝꯃꯣꯏꯗ꯭ꯔꯣ? ꯍꯥ? ꯌꯥꯝ ꯊꯨꯅ ꯇꯥꯟꯈꯣ꯫ ꯉꯁꯤꯗꯤ ꯑꯩꯒꯤ ꯅꯥꯛꯇ ꯂꯩꯌꯣ꯫ ꯅꯪ ꯅꯣꯏ ꯅꯨꯄꯤꯁꯦ ꯃꯤ ꯃꯥꯟꯕꯤꯁꯤꯒꯤ ꯃꯅꯥꯛꯇ ꯆꯠꯈꯤꯅꯣ ꯅꯪ꯫ ꯁꯥꯈꯤ ꯃꯥꯡꯒꯣꯜꯗꯒꯤ, "ꯑꯣ ꯅꯨꯄꯥ, ꯅꯨꯄꯥ ꯅꯪꯕꯨ ꯇꯥꯗ꯭ꯔꯣ ꯍꯥ? ꯑꯩꯅ ꯀꯧꯔꯤꯁꯦ? ꯂꯥꯏ ꯁꯒꯣꯜ ꯃꯥꯟꯕꯤ, ꯃꯤꯒꯤ ꯅꯨꯄꯥ ꯃꯨꯟꯕꯤ, ꯃꯧꯅ ꯂꯩꯁꯥꯕꯤ ꯁꯥꯕꯤꯁꯤ ꯃꯅꯥꯛꯇ ꯆꯨꯔꯨ ꯆꯨꯔꯨ ꯅꯩꯗꯨꯅ ꯂꯩꯔꯤꯕꯗꯨ ꯀꯩꯒꯤꯅꯣ ꯍꯥꯏꯕꯅꯤꯗ ꯍꯥ? ꯌꯥꯝ ꯊꯨꯅ ꯊꯣꯛꯂꯛꯎꯀꯣ ꯅꯪ, ꯅꯠꯇ꯭ꯔꯕꯗꯤ ꯁꯥꯈꯤ ꯑꯩ ꯀꯅꯥꯅꯣ ꯈꯪꯍꯟꯒꯅꯤ꯫ ꯅꯆꯥ ꯅꯨꯄꯥꯁꯦ ꯃꯁꯥ ꯉꯝꯗꯦꯀꯣ꯫ ꯑꯣ, ꯁꯨꯝꯕꯤꯈ꯭ꯔꯦ, ꯁꯨꯝꯕꯤꯈ꯭ꯔꯦ꯫ ꯑꯩꯒꯤ ꯏꯄꯨꯔꯣꯏꯕ ꯑꯄꯪꯁꯦ, ꯃꯁꯤꯒꯤ ꯇꯧ ꯉꯝꯃꯤꯁꯤꯅ꯫ ꯃꯆꯥ ꯂꯩꯔꯕ ꯃꯥꯅ ꯄꯥꯈꯪ ꯄꯥꯈꯪ ꯁꯥꯔꯒ ꯅꯨꯄꯤꯒ ꯀꯣꯏꯔꯝꯗꯅ, ꯑꯗꯨꯁꯨ ꯃꯄꯨꯔꯣꯏꯕ ꯂꯩꯔꯕꯤ ꯃꯧ꯫ ꯂꯥꯏꯖꯥ, ꯉꯁꯤꯗꯤ ꯅꯇꯣꯝꯇ ꯇꯨꯝꯃꯨ꯫ ꯅꯆꯦ ꯑꯅꯤꯅ ꯍꯤꯡꯆꯥꯕꯤ ꯃꯥꯟꯕꯤꯁꯦ ꯏꯁꯧ ꯂꯥꯡꯕ ꯍꯧꯔꯅꯤ꯫ ꯑꯉꯥꯡ ꯃꯆꯥ ꯃꯆꯥ ꯉꯝꯃꯨꯗꯕꯅꯤ꯫ ꯃꯥ ꯈꯤꯇꯪ ꯇꯧꯐꯝ ꯈꯪꯉꯝꯃꯣꯏ꯫ ꯑꯩ ꯆꯠꯂꯦꯍꯦ꯫ ꯑꯌꯥ, ꯆꯠꯈ꯭ꯔꯦꯅꯦ꯫ ꯑꯩꯅꯦ ꯈꯣꯏꯗꯧꯁꯦ ꯑꯣꯟꯊꯣꯛꯅ ꯁꯥꯎꯅꯤꯡꯉꯦꯗ ꯇꯧꯔꯤꯁꯦ꯫ ꯃꯥꯒꯤ ꯅꯨꯄꯤ ꯑꯍꯜ ꯃꯆꯥꯁꯤꯅ ꯍꯦꯟꯅ ꯂꯨꯔꯒ ꯆꯠꯈ꯭ꯔꯦꯕ꯫ ꯑꯗꯨꯒ ꯑꯩꯕꯨꯅ ꯏꯍꯣ ꯍꯣꯕ ꯀꯥꯁꯤꯗ ꯏꯇꯣꯝ ꯊꯅꯝꯃꯦ꯫ ꯃꯥꯅ ꯃꯣꯏꯅ ꯂꯩꯔꯗꯤ ꯏꯈꯨꯠ ꯇꯥꯕꯒ ꯄꯤꯖꯅꯤꯅ ꯍꯥꯏꯔꯒ꯫ ꯑꯩꯈꯣꯏ ꯅꯨꯄꯥꯒꯤ ꯃꯅꯥꯛꯇ ꯂꯩꯔꯤꯉꯩꯗꯗꯤ ꯅꯨꯡꯉꯥꯏꯕꯅꯦꯕ, ꯑꯩꯅ ꯍꯥꯏꯔꯤꯈꯩ ꯌꯥꯕꯅꯦ꯫ ꯑꯗꯨꯒ ꯑꯁꯨꯝꯅ ꯃꯣꯠꯄ ꯀꯥꯗꯁꯨ ꯂꯩꯖꯔꯛꯇꯦ꯫ ꯑꯍꯥꯎ ꯑꯍꯥꯎꯕꯁꯨ ꯌꯥꯝ ꯄꯤꯖꯕꯅꯦ꯫ ꯑꯩꯅ ꯆꯥꯅꯤꯡꯉꯦ ꯍꯥꯏꯕꯗ ꯁꯤꯗꯗꯤ ꯑꯍꯥꯎꯕꯗꯤ ꯂꯥꯏꯔꯗꯅ ꯀꯥꯡꯁꯣꯏ ꯂꯣꯡꯗꯥꯎ ꯄꯤꯖꯩ꯫ ꯑꯌꯨꯛꯅꯤ ꯁꯥꯈꯤ ꯏꯁꯧ ꯏꯔꯥꯡ ꯇꯧꯔꯛꯏ꯫ ꯃꯆꯥ ꯃꯁꯥ ꯉꯝꯗꯕꯒꯤ ꯑꯍꯤꯡ ꯇꯨꯝꯗꯕꯒ ꯂꯥꯏꯖꯥꯅ ꯊꯕꯛ ꯑꯃꯠꯇ ꯃꯇꯦꯡꯒ ꯄꯥꯡꯗꯕꯒ꯫ ꯑꯣ, ꯑꯩꯈꯣꯏꯁꯨꯅꯦ ꯉꯝꯗ꯭ꯔꯦ, ꯃꯤꯔꯦꯝ ꯊꯥꯛꯄ ꯉꯝꯗ꯭ꯔꯦꯕ꯫ ꯌꯨꯝꯁꯤ ꯂꯩꯃꯤꯟꯅꯔꯦ ꯍꯥꯏꯔꯕꯗꯤ, ꯃꯤꯒꯤ ꯅꯨꯄꯥ ꯃꯨꯜꯂꯦ ꯍꯥꯏꯔꯗꯤ ꯈꯔꯁꯨ ꯃꯇꯦꯡ ꯄꯥꯡꯉꯨꯗꯅ꯫ ꯀꯔꯤꯕꯨ ꯇꯧꯔꯤꯅꯣ ꯈꯪꯗꯦ, ꯀꯥꯁꯤꯗ ꯃꯤꯒꯤ ꯅꯨꯄꯥꯁꯨ ꯃꯨꯟꯕ꯫ ꯏꯆꯦꯅ ꯑꯁꯨꯛ ꯌꯥꯝ ꯉꯥꯡꯅꯤꯡꯉꯤꯁꯤ ꯀꯩꯒꯤꯅꯣ, ꯍꯥ? ꯑꯩꯈꯣꯏꯗꯤ ꯑꯥꯗ ꯑꯩꯈꯣꯏ ꯅꯨꯄꯥ ꯑꯍꯜꯒꯤ ꯃꯌꯨꯝꯗ ꯊꯕꯛ ꯃꯅꯥ ꯑꯃ ꯇꯧꯕ ꯌꯥꯎꯔꯛꯇꯦ꯫ ꯑꯗꯨꯅ ꯑꯩꯗꯤ ꯊꯕꯛ ꯍꯩꯇꯦ꯫ ꯀꯩꯒꯤꯁꯨ ꯌꯥꯎꯗꯣꯏꯕ? ꯑꯩꯗꯤ ꯊꯕꯛ ꯁꯨꯒꯦ ꯍꯥꯏꯗꯅ ꯂꯥꯛꯄ ꯅꯠꯇꯦ꯫ ꯑꯩꯗꯤ ꯃꯐꯝ ꯑꯁꯤꯗ ꯃꯍꯥꯔꯥꯅꯤ ꯑꯣꯏꯒꯦ ꯂꯥꯛꯏꯕ꯫ ꯑꯗꯨꯒ ꯅꯪꯒꯤ ꯅꯨꯄꯥꯁꯦ ꯑꯩꯅ ꯀꯥꯏꯍꯧꯕꯁꯨ ꯅꯠꯇꯦ, ꯑꯩꯒꯤ ꯐꯖꯕꯗ ꯉꯥꯎꯖꯕ꯫ ꯍꯦ, ꯑꯉꯥꯡ ꯃꯤꯉꯝꯕꯤ! ꯅꯪꯅ ꯅꯣꯏꯗ ꯊꯕꯛ ꯇꯧꯔꯛꯇ꯭ꯔꯁꯨꯅꯦ, ꯃꯐꯝꯁꯤꯗ ꯇꯧꯗꯕꯗꯤ ꯌꯥꯔꯣꯏ꯫ ꯀꯔꯤꯒꯤ ꯃꯍꯥꯔꯥꯅꯤ, ꯍꯥ? ꯃꯤꯅꯥꯏꯒꯨꯝꯅ ꯁꯤꯖꯤꯟꯅꯒꯦ? ꯃꯧ ꯅꯪꯅ ꯃꯧ ꯑꯃꯒꯤ ꯂꯝꯆꯠ ꯆꯠꯇꯗꯅ, ꯃꯧ ꯑꯃꯒꯤ ꯐꯤꯖꯦꯠ ꯁꯦꯠꯅꯤꯗꯤ ꯈꯪꯗꯦ꯫ ꯃꯧ ꯅꯪ ꯂꯩꯁꯥꯕꯤ ꯁꯥꯗꯨꯅ ꯆꯠꯂꯦ꯫ ꯑꯗꯨꯗ ꯀꯔꯝꯕ ꯅꯨꯄꯥꯅ ꯄꯥꯝꯃꯣꯏ, ꯍꯥ? ꯅꯨꯄꯥ ꯍꯥꯏꯁꯤꯗꯤ ꯐꯖꯕꯗ ꯉꯥꯎꯕꯅꯦ꯫ ꯐꯖꯕꯤ ꯀꯅꯥ ꯎꯕꯗ ꯌꯨꯝꯒꯤ ꯅꯨꯄꯤ ꯀꯥꯎꯕꯅꯦ꯫ ꯅꯨꯄꯥ ꯈꯔꯇꯅꯕꯨ ꯑꯔꯦꯞꯄ ꯋꯥꯈꯜ ꯂꯩꯕꯒꯤ ꯋꯥ꯫ ꯑꯩꯗꯤ ꯂꯩꯁꯥꯕꯤꯗꯤ ꯁꯥꯈꯤꯗꯦ꯫ ꯐꯤꯖꯦꯠꯅ ꯇꯥꯛꯄꯅꯦ ꯃꯧ ꯂꯩꯁꯥꯕꯤ ꯍꯥꯏꯕꯁꯦ꯫ ꯃꯧ ꯅꯪꯅ ꯃꯧꯒꯤ ꯐꯤꯖꯦꯠ ꯁꯦꯠꯇꯕꯤꯗ ꯂꯩꯁꯥꯕꯤꯒꯤ ꯐꯤꯖꯦꯠ ꯁꯦꯠꯆꯤꯜꯂꯦ꯫ ꯑꯗꯨꯗꯗꯤ ꯀꯃꯥꯏꯅ ꯃꯧꯅꯤ ꯈꯪꯗꯣꯔꯤꯒꯦ, ꯍꯥ? ꯂꯥꯏꯕꯛꯇ ꯃꯧ, ꯃꯧꯅ ꯃꯧ, ꯂꯩꯁꯥꯕꯤꯅ ꯂꯩꯁꯥꯕꯤ ꯊꯥꯕ꯭ꯔꯣ? ꯊꯦꯠꯂꯒ ꯆꯠꯄ꯭ꯔꯣ? ꯅꯪꯒꯤ ꯅꯄꯨꯔꯣꯏꯕꯗꯨꯅꯕꯨ ꯀꯔꯤꯁꯨ ꯈꯪꯗꯕ꯭ꯔꯕ, ꯍꯥ? ꯅꯪꯒꯤ ꯅꯋꯣꯡꯗꯨꯗ ꯂꯥꯏꯕꯛꯀꯤꯅꯤ ꯈꯟꯗꯣꯛꯂꯒꯦ꯫ ꯑꯗꯣ ꯌꯨꯝꯁꯤ ꯂꯩꯔꯕꯗꯤ ꯑꯉꯥꯡ ꯑꯃ ꯈꯤꯇꯁꯨ ꯃꯇꯦꯡ ꯄꯥꯡꯅꯕ ꯀꯔꯤ ꯀꯥꯏꯒꯦꯕ, ꯍꯥ? ꯑꯣ, ꯑꯩꯗꯤ ꯉꯝꯃꯔꯣꯏ ꯊꯕꯛ ꯇꯧꯕ ꯀꯥꯏꯅ꯫ ꯈꯨꯖꯤꯟ ꯆꯨꯈꯤꯅꯤ ꯈꯪꯂꯕ꯭ꯔꯥ? ꯅꯣꯏꯗꯤ ꯃꯧ ꯍꯅꯨꯕꯤ, ꯑꯗꯨꯅ ꯑꯗꯨꯝ ꯇꯧ꯫ ꯏꯃꯨꯡꯒꯤ ꯊꯕꯛꯇꯣ ꯅꯣꯏꯗꯤ ꯊꯤꯔꯁꯨ ꯌꯥꯔꯦ꯫ ꯊꯕꯛꯇꯣ ꯁꯨꯅꯤꯡꯗ꯭ꯔꯗꯤ ꯀꯔꯤꯒꯤ ꯅꯌꯨꯝ ꯄꯥꯜꯂꯤ? ꯁꯥꯎꯔꯦ ꯈꯟꯕꯅꯤ, ꯌꯥꯗꯦ꯫ ꯃꯁꯤ ꯑꯩ ꯁꯨꯝ ꯁꯥꯎꯅꯤꯡꯉꯦ꯫ ꯑꯁꯤ ꯍꯥꯏꯗꯨꯅ ꯃꯈꯨꯠꯀ ꯌꯥꯎꯅ ꯈꯠꯅꯔꯝꯃꯤ, ꯃꯁꯝ ꯐꯣꯏꯗꯠꯅꯔꯛꯏ꯫ ꯇꯧꯔꯤꯕ ꯃꯇꯧ ꯑꯗꯨ ꯃꯀꯨ ꯊꯦꯝꯕꯨꯡꯁꯨ ꯎꯔꯤꯅꯤ, ꯀꯩꯁꯨ ꯍꯥꯏꯗ ꯇꯨꯃꯤꯟꯅ ꯀꯨꯝꯍꯩ ꯌꯦꯡꯗꯨꯅ ꯂꯩ꯫ ꯍꯥꯏꯔꯁꯨ ꯇꯥꯕꯤꯔꯣꯏꯗꯕꯅꯤꯅ ꯃꯥꯟꯖ ꯆꯦꯟꯁꯤꯜꯂꯛꯇꯨꯅ ꯃꯈꯨꯠꯇ ꯎꯇꯨꯞ ꯑꯃ ꯄꯥꯏꯗꯨꯅ ꯁꯥꯎꯅ ꯍꯦꯛꯇ ꯀꯟꯒꯦ ꯇꯧꯏ꯫ "ꯅꯣꯏꯅꯤ ꯊꯥꯗꯣꯛꯅꯔꯣꯏꯗ꯭ꯔꯥ? ꯍꯥ? ꯊꯥꯗꯣꯛ ꯍꯥꯏꯕꯅꯦ! ꯀꯌꯥꯝ ꯈꯠꯅꯅꯤꯡꯉꯦ? ꯅꯣꯏꯅ ꯑꯁꯨꯛ ꯌꯥꯝꯅ ꯎꯅꯕ ꯌꯥꯗ꯭ꯔꯤꯁꯤ ꯀꯩꯒꯤꯅꯣ ꯍꯥꯏꯕꯅꯤꯗ? ꯍꯥ? ꯌꯨꯝꯁꯦ ꯏꯔꯦꯟꯖ ꯂꯩꯕ ꯌꯥꯕ ꯅꯠꯇ꯭ꯔꯣ? ꯍꯩꯃꯥ, ꯊꯥꯗꯣꯛꯅꯗꯤ!" "ꯅꯨꯄꯥ, ꯑꯩ ꯅꯥꯕꯅ ꯁꯤꯔꯦ꯫ ꯏꯆꯦꯗ ꯑꯣꯏꯅ ꯀꯜꯂꯣꯕ, ꯅꯪꯒꯤ ꯆꯩꯗꯨꯅ!" ꯃꯥꯟꯖ ꯃꯥꯅ ꯁꯥꯈꯤꯗ ꯀꯜꯂꯛꯄꯗ ꯁꯥꯈꯤꯅ ꯂꯩꯊꯣꯛꯈꯤꯕꯗ ꯂꯥꯏꯖꯒꯤ ꯈꯣꯡꯃꯤꯠꯇ ꯑꯣꯏꯅ ꯄꯥꯜꯂꯝꯃꯤ꯫ ꯂꯥꯏꯖ ꯐꯤꯗ꯭ꯔꯤꯡ ꯐꯤꯗ꯭ꯔꯤꯡ ꯆꯣꯡꯗꯨꯅ, "ꯑꯌꯣ ꯃꯥ, ꯑꯩ ꯁꯤꯔꯦ! ꯈꯣꯡꯃꯤꯠ ꯀꯥꯏꯔꯦ! ꯏꯆꯦꯗ ꯄꯨ ꯍꯥꯏꯔꯒ ꯑꯩꯉꯣꯟꯗ ꯑꯣꯏꯅ! ꯏꯃꯥ! ꯅꯆꯥ ꯈꯣꯡ ꯊꯥꯡꯕ ꯌꯥꯗ꯭ꯔꯦ! ꯅꯥꯕꯅ ꯑꯩ ꯁꯤꯔꯦ! ꯈꯣꯡꯃꯤꯠꯀ ꯂꯣꯏ ꯀꯥꯏꯔꯦ! ꯑꯌꯣ! ꯑꯌꯣ!" ꯂꯥꯏꯖ, ꯁꯣꯛꯄ꯭ꯔꯣ? ꯍꯥ? ꯑꯁꯤ, ꯑꯁ, ꯀꯃꯥꯏꯅ ꯅꯉꯣꯟꯗ ꯄꯥꯜꯂꯤꯅꯣ ꯁꯤꯕꯣ? ꯌꯥꯔꯦ, ꯈꯪꯉꯦ ꯅꯪ꯫ ꯁꯤꯗ ꯐꯨꯗꯈꯩ ꯅꯪꯅ ꯑꯩꯉꯣꯟꯗ ꯐꯨꯕ ꯅꯠꯇ꯭ꯔꯣ, ꯍꯥ? ꯑꯩ ꯆꯠꯈꯤꯅꯤꯌꯦ꯫ ꯌꯨꯝꯁꯤꯗ ꯁꯨꯡꯂꯩ ꯂꯩꯔꯣꯏꯕ ꯑꯩ꯫ ꯑꯌꯣ, ꯈꯣꯡꯁꯤ ꯊꯥꯡꯕ ꯌꯥꯗ꯭ꯔꯦ꯫ ꯃꯈꯣꯏ ꯗꯥꯗ, ꯑꯩꯕꯨ ꯏꯃꯨꯡ ꯃꯍꯨꯛꯇ ꯄꯝꯂꯒ ꯊꯥꯡꯖꯤꯟꯕꯤꯌꯣ꯫ ꯑꯩꯅꯦ, ꯅꯥꯕꯅ ꯉꯥꯎꯔꯦꯕ꯫ ꯃꯥꯟꯖꯅ ꯂꯥꯏꯖꯕꯨ ꯄꯝꯗꯨꯅ ꯄꯨꯁꯤꯟꯈꯤ꯫ ꯃꯇꯧ ꯑꯗꯨꯗ ꯁꯥꯈꯤ ꯆꯥꯛꯅ ꯃꯤꯠꯂꯨ ꯑꯅꯤꯗꯒꯤ ꯄꯤꯔꯥꯡ ꯁꯤꯟꯊꯗꯨꯅ ꯌꯦꯡꯗꯨꯅ ꯂꯩꯍꯧꯏ꯫ ꯀꯔꯝꯕ ꯅꯨꯄꯤ ꯑꯣꯏꯕꯤꯅ ꯃꯄꯨꯔꯣꯏꯕꯕꯨ ꯑꯇꯣꯞꯄ ꯂꯝꯂꯥꯟꯕꯤꯒꯤ ꯑꯣꯏꯈꯤꯕꯗ ꯄꯦꯟꯊꯣꯛꯅ ꯂꯩꯕ ꯉꯝꯒꯅꯤ? ꯃꯇꯝꯅ ꯁꯨꯝ ꯍꯧꯈꯤꯕꯅ ꯂꯦꯝꯕꯒꯤ ꯅꯨꯄꯤ ꯑꯃ ꯍꯥꯏꯅꯔꯝꯈꯤ꯫ ꯂꯨꯍꯣꯡꯕꯒꯤ ꯃꯇꯝꯁꯨ ꯂꯦꯞꯂꯝꯃꯤ꯫ ꯏꯃꯥ, ꯑꯩꯗꯤ ꯅꯣꯏꯅ ꯁꯤꯜꯂꯤꯁꯤ ꯀꯌꯥ ꯄꯥꯝꯗꯦꯀꯣ꯫ ꯅꯨꯄꯤ ꯊꯤꯔꯨꯔꯕ ꯑꯩꯅ ꯃꯤꯒꯤ ꯃꯆꯥ ꯂꯩꯁꯥꯕꯤꯗꯨꯕꯨ꯫ ꯍꯩ, ꯁꯤꯅꯤꯅꯦꯍꯦ ꯅꯨꯄꯥ ꯍꯥꯏꯁꯦ꯫ ꯅꯨꯄꯥ ꯍꯥꯏꯁꯤꯗꯤ ꯑꯃꯥꯡꯕ ꯂꯩꯄꯣꯟꯇꯤꯌꯦ꯫ ꯃꯤ ꯂꯩꯁꯥꯕꯤ ꯑꯣꯏꯔꯁꯨ ꯃꯁꯥꯅ ꯍꯔꯥꯎ ꯍꯔꯥꯎ ꯌꯥꯔꯛꯏ꯫ ꯅꯁꯥꯗ ꯐꯧꯋꯣ, ꯅꯤꯁꯥ ꯄꯨꯁꯥ ꯆꯥꯒꯅꯣ, ꯋꯥꯈꯜ ꯇꯥꯎ ꯍꯥꯏꯁꯦ ꯁꯤꯅꯤ꯫ ꯏꯆꯥꯅ ꯅꯨꯡꯉꯥꯏꯇ ꯂꯩꯕꯗꯨꯗ ꯏꯃꯥ ꯌꯦꯡꯕ ꯉꯝꯂꯤꯌꯦ꯫ ꯍꯧꯈ꯭ꯔꯕꯁꯤꯡꯗꯣ ꯑꯃꯨꯛ ꯍꯜꯂꯛꯂꯔꯣꯏ꯫ ꯏꯃꯥꯅ ꯁꯤꯜꯂꯤꯕꯁꯦ ꯌꯥꯗ ꯂꯥꯛꯇ ꯌꯥꯔꯣꯏꯀꯣ꯫ ꯏꯆꯥ ꯅꯨꯄꯥ ꯅꯇꯣꯝꯇꯅꯤ꯫ ꯏꯆꯥꯒꯤꯕꯨ ꯀꯔꯤ ꯋꯥꯠꯀꯦ, ꯍꯥ? ꯅꯪꯒꯤ ꯁꯤꯃ ꯂꯣꯏꯔꯒꯅꯦ, ꯏꯆꯥ ꯅꯨꯄꯤ ꯂꯦꯝꯕꯤꯒꯤꯁꯨ ꯑꯍꯜ ꯊꯥꯔꯛꯂꯒꯦꯌꯦ꯫ ꯏꯃꯥꯗꯤ ꯅꯨꯡꯉꯥꯏꯔꯦ꯫ ꯏꯃꯥ, ꯃꯥꯗꯨꯕꯨ ꯀꯝꯗꯧꯔꯝꯅꯤ? ꯃꯥꯅ ꯄꯥꯎꯁꯤ ꯇꯥꯔꯒ ꯃꯥ ꯅꯨꯡꯉꯥꯏꯒꯗ꯭ꯔꯅꯦ, ꯏꯃꯥ? ꯑꯗ ꯏꯆꯥꯅ ꯋꯥꯕꯤꯌꯨ ꯍꯥꯏꯗꯦ꯫ ꯃꯥꯗꯣ ꯏꯃꯧꯅꯤ ꯍꯥꯏꯗꯨꯅ ꯑꯩꯈꯣꯏꯅꯗꯤ ꯃꯥꯕꯨ ꯅꯨꯡꯁꯤ, ꯑꯉꯥꯡꯅꯤ ꯍꯥꯏꯗꯅ ꯐꯅ ꯀꯟꯅꯁꯨ ꯉꯥꯡꯆꯩ ꯍꯣꯠꯅꯕꯅꯤ, ꯑꯗꯨꯕꯨ ꯌꯥꯗꯦ꯫ ꯀꯔꯤꯒꯤ ꯅꯨꯡꯉꯥꯏꯔꯣꯏꯗꯒꯦ, ꯍꯥ? ꯃꯥꯒꯤꯁꯨ ꯑꯄꯥꯝꯕ ꯂꯝꯕꯤꯗ ꯆꯠꯆꯈ꯭ꯔꯕꯅꯤ꯫ ꯃꯥꯒꯤ ꯍꯥꯛꯇꯛꯇ ꯅꯠꯇ꯭ꯔꯣ ꯏꯀꯥꯏ ꯐꯤꯔꯨꯛ ꯈꯨꯝꯅꯗꯅ ꯃꯤꯃꯥꯡ ꯊꯣꯛꯄ ꯉꯝꯗ꯭ꯔꯤꯗꯣ, ꯍꯥ? ꯑꯃꯨꯛꯇꯪꯗꯤ ꯃꯥꯒꯤ ꯃꯃꯥꯡꯗ ꯈꯪꯍꯟꯒꯦ ꯁꯤꯅꯤ꯫ ꯅꯨꯄꯤꯕꯨ ꯃꯇꯣꯝꯇꯔꯣ, ꯍꯥ? ꯅꯨꯄꯤ ꯃꯥꯒ ꯅꯨꯄꯥꯒ ꯀꯌꯥꯝ ꯈꯦꯠꯅꯩꯗꯣ ꯈꯪꯍꯟꯒꯦꯕ꯫" ꯈꯨꯟꯖꯥꯁꯤꯡꯗꯨ ꯉꯥꯏꯍꯥꯛ ꯄꯨꯟꯕꯗ ꯑꯁꯨꯝꯅ ꯉꯥꯡꯅꯔꯝꯃꯤ꯫ ꯇꯣꯝꯕꯤꯅ, "ꯀꯔꯤ, ꯑꯁꯪꯕꯤꯒꯤ ꯃꯆꯥꯅꯨꯄꯥꯗꯣ ꯑꯃꯨꯛ ꯂꯨꯍꯣꯡꯗꯣꯔꯦꯅꯦ?" ꯆꯥꯎꯕꯤꯅ, "ꯏꯆꯦ ꯏꯕꯦꯝꯃ, ꯂꯥꯏꯖꯒꯤ ꯃꯥꯡꯗ ꯆꯥꯎꯅ ꯂꯨꯍꯣꯡꯕꯅ ꯍꯦꯟꯅ ꯐꯩ꯫ ꯃꯧ ꯑꯣꯏꯔꯒ ꯃꯧꯒꯤ ꯂꯤꯆꯠ ꯆꯠꯇꯕꯤꯗꯣ, ꯃꯥꯒꯤ ꯅꯨꯄꯥ ꯑꯇꯣꯝꯕꯗꯨꯒꯤ ꯃꯅꯥꯛꯇ ꯂꯩꯕꯗꯣ ꯌꯥꯝ ꯋꯥꯔ ꯃꯥꯜꯂꯦ꯫ ꯊꯕꯛꯁꯨ ꯃꯅꯥ ꯑꯝꯇ ꯇꯧꯅꯤꯡꯗꯦꯌꯦ, ꯃꯆꯦꯗꯨꯅ ꯌꯥꯝ ꯉꯥꯡꯉꯦꯌꯦ꯫" "ꯅꯠꯇꯦꯕ, ꯂꯥꯏꯖ ꯍꯥꯏꯕ ꯃꯧꯅꯥꯎꯗꯣ ꯏꯆꯦ ꯑꯁꯪꯕꯤꯅ ꯑꯗꯨꯛ ꯂꯨꯅꯁꯨ ꯊꯝꯂꯤꯕ, ꯅꯨꯡꯉꯥꯏꯅꯁꯨ ꯂꯩꯔꯤꯕ, ꯃꯗꯨꯗ ꯄꯦꯟꯗ꯭ꯔꯗꯨꯅ ꯋꯥꯁꯅꯨ꯫ ꯃꯧ ꯃꯥꯅ ꯃꯧꯒꯤ ꯐꯤꯖꯦꯠꯇꯤ ꯁꯦꯠꯇꯦ, ꯂꯩꯁꯥꯕꯤ ꯃꯥꯜꯂꯕꯅꯤꯅ ꯑꯗꯨꯝ ꯅꯨꯄꯥꯅ ꯂꯛꯅꯔꯛꯄ ꯑꯩꯁꯦ ꯃꯁꯥꯅ ꯇꯥꯕ꯫ ꯑꯉꯥꯡ ꯑꯣꯏꯕꯅꯤꯅ ꯈꯟꯊꯕꯁꯨ ꯉꯝꯃꯝꯃꯣꯏ꯫" "ꯑꯣ, ꯄꯥꯈꯪꯅꯤꯅ ꯆꯦꯜꯂꯨꯕ ꯑꯣꯏꯔ ꯃꯥꯅꯦ꯫ ꯑꯗꯨꯒ ꯅꯨꯄꯤ ꯂꯩꯔꯕ ꯅꯨꯄꯥ ꯑꯣꯏꯔꯝꯃꯦꯌꯦ꯫ ꯃꯣꯏꯒꯨꯝꯕ ꯀꯌꯥꯁꯤ ꯂꯩꯕꯅꯅꯤ ꯃꯧ ꯃꯥꯡꯈ꯭ꯔꯦꯒ ꯃꯧ ꯆꯦꯟꯈ꯭ꯔꯦꯒ ꯇꯧꯔꯤꯁꯦ꯫ ꯌꯦꯡꯉꯨ, ꯀꯔꯤ, ꯈꯣꯡꯒ꯭ꯔꯥꯎ ꯍꯥꯏꯕ꯭ꯔꯥ? ꯑꯗꯨꯃ ꯇꯞꯅ ꯑꯩꯈꯣꯏ ꯁꯦꯠꯆꯤꯜꯂꯅꯤ꯫ ꯃꯧ ꯃꯥꯅ ꯃꯁꯝꯗꯨ ꯇꯦꯟꯅ ꯀꯛꯑꯅꯤ, ꯑꯗꯩꯗꯤ ꯃꯆꯨꯝ ꯇꯥꯅ ꯀꯦꯔꯅꯤ, ꯊꯦꯛ ꯊꯦꯛꯇꯅ ꯆꯠꯂꯅꯤ꯫ ꯑꯗꯨꯗꯕꯨ ꯀꯅꯥꯅ ꯃꯧꯅꯤ ꯈꯟꯗꯣꯏꯅꯣ? ꯃꯧ ꯑꯃ ꯑꯣꯏꯕꯒꯤ ꯐꯅꯦꯛ ꯁꯦꯠꯇꯦ, ꯐꯤ ꯏꯟꯅꯤꯁꯨ ꯈꯪꯗꯦ꯫ ꯎꯈ꯭ꯔꯕ꯭ꯔꯕ ꯃꯥꯅ ꯃꯧꯒꯤ ꯐꯤꯖꯦꯠꯀ ꯁꯦꯠꯂꯒ ꯂꯝꯕꯤꯗ ꯆꯠꯄꯗꯣ? ꯑꯩꯗꯤꯅꯦ, ꯃꯥ ꯎꯕꯗ ꯃꯤꯠꯁꯦ ꯅꯥꯔꯕꯅꯤ꯫ ꯑꯩꯗꯤ ꯑꯗꯨꯝ ꯈꯪꯉꯤꯗ ꯑꯁꯨꯝ ꯇꯧꯔꯛꯀꯅꯤꯁꯦ꯫ ꯍꯣꯏꯅꯦ, ꯂꯩꯁꯥꯕꯤꯒꯤ ꯐꯤꯖꯦꯠ ꯁꯦꯠꯂꯁꯨ ꯀꯥꯏꯗ꯭ꯔꯦꯕ, ꯌꯥꯔꯦꯕ꯫ ꯀꯔꯤꯒꯤ ꯃꯧ ꯃꯥꯅ ꯑꯁꯤꯒꯨꯝꯕ ꯂꯝꯆꯠ ꯆꯠꯂꯤꯒꯦ ꯁꯤꯅꯤꯗ꯫ ꯍꯥ, ꯈꯪꯗ꯭ꯔꯦꯗ, ꯍꯧꯖꯤꯛꯀꯥꯟꯒꯤ ꯅꯍꯥꯈꯩꯁꯦ ꯌꯥꯔꯣꯏꯌꯦ꯫ ꯅꯣꯡꯃ ꯅꯣꯡꯃꯒꯤ ꯃꯥꯡꯊꯔꯛꯀꯅꯤ꯫ ꯑꯍꯜ ꯂꯃꯟ ꯑꯃꯠꯇ ꯊꯛꯁꯤ ꯈꯥꯁꯤ ꯂꯩꯇ꯭ꯔꯦ꯫ ꯏꯀꯥꯏꯕ ꯍꯪꯒꯣꯏꯕꯁꯨ ꯈꯪꯁꯤꯜꯂꯛꯇ꯭ꯔꯦ꯫ ꯅꯨꯄꯤ ꯃꯣꯏꯁꯨ ꯃꯁꯥꯕꯨ ꯆꯦꯛꯁꯤꯟꯒꯗ꯭ꯔꯥ ꯍꯥꯏꯔꯒ ꯑꯩꯅꯦ ꯋꯥꯒ ꯉꯥꯡꯅꯤꯡꯗꯦ꯫ ꯃꯣꯏ ꯃꯣꯏꯅ ꯇꯧꯕꯅ ꯃꯣꯏ ꯃꯣꯏꯅ ꯐꯪꯕꯅꯤ꯫ ꯅꯨꯄꯤ ꯍꯥꯏꯁꯦ ꯈꯣꯡꯊꯥꯡ ꯑꯃ ꯁꯣꯏꯕꯗ ꯃꯤꯌꯥꯝꯒꯤ ꯉꯥꯡꯅꯐꯝꯅꯤꯗꯣ꯫ ꯈꯪꯗ꯭ꯔꯦ, ꯐꯤꯖꯦꯠ ꯑꯣꯜꯂꯦ, ꯁꯝꯈꯥꯛ ꯍꯣꯡꯂꯦ꯫ ꯃꯧꯅ ꯂꯩꯁꯥꯕꯤ ꯁꯥꯔꯦ, ꯂꯩꯁꯥꯕꯤꯅ ꯃꯧ ꯁꯥꯔꯦ꯫ ꯈꯪꯗꯦ, ꯈꯪꯗꯦ, ꯇꯥꯏꯕꯪ ꯄꯥꯜꯂꯁꯦ꯫ ꯊꯥꯏꯅꯒ ꯌꯥꯝ ꯈꯦꯠꯅꯔꯦꯗ ꯍꯧꯖꯤꯛꯇꯤ꯫ ꯏꯀꯥꯏ ꯍꯪꯒꯣꯏꯕꯁꯨ ꯈꯪꯗ꯭ꯔꯦ꯫ ꯍꯥꯟꯅꯗꯤ ꯀꯌꯥꯗꯤ ꯏꯀꯥꯏ ꯍꯪꯒꯣꯏꯅ ꯆꯠꯅꯔꯝꯃꯤꯕ꯫ ꯃꯧꯅ ꯃꯧꯒꯤ ꯐꯤꯖꯦꯠ, ꯂꯩꯁꯥꯕꯤꯅ ꯂꯩꯁꯥꯕꯤꯒꯤ ꯐꯤꯖꯦꯠꯅꯤ ꯁꯦꯠꯅꯔꯝꯃꯤꯁꯦ꯫ ꯌꯥꯔꯣꯏ, ꯌꯥꯝ ꯃꯥꯡꯊꯔꯛꯈꯤꯅꯤ꯫ ꯅꯨꯄꯤꯈꯩ ꯋꯥꯈꯜ ꯌꯥꯎꯗꯦꯕ, ꯌꯦꯡꯕꯗ ꯀꯟꯕ ꯍꯥꯏꯗꯨꯅꯤ꯫ ꯃꯥꯟꯖ ꯅꯣꯡꯉꯥꯟꯕꯗꯒꯤ ꯅꯨꯃꯤꯠ ꯇꯥꯕ ꯐꯥꯎꯕ ꯅꯨꯄꯤ ꯑꯅꯤꯗꯨꯅ ꯑꯗꯨꯝ ꯈꯠꯅꯔꯒ ꯂꯩꯔꯕꯅꯤꯅ ꯋꯥꯈꯜ ꯊꯣꯛꯇ꯭ꯔꯦ, ꯇꯧꯐꯝ ꯈꯪꯗ꯭ꯔꯦ꯫ ꯃꯈꯣꯏ ꯑꯅꯤꯒꯤ ꯈꯠꯅꯕ ꯈꯥꯝꯗꯣꯛꯅꯕ ꯍꯣꯠꯅꯕꯗ ꯊꯕꯛꯁꯨ ꯆꯠꯇ꯭ꯔꯦ꯫ ꯊꯕꯛ ꯃꯅꯥ ꯑꯝꯇ ꯆꯠꯇ꯭ꯔꯕꯅꯤꯅ ꯏꯃꯨꯡ ꯑꯗꯨ ꯋꯥꯁꯤꯜꯂꯛꯏ꯫ ꯁꯦꯜ ꯃꯅꯥ ꯑꯃ ꯄꯥꯏꯔꯛꯇ꯭ꯔꯕꯗ ꯅꯨꯄꯤꯒ ꯅꯨꯡꯁꯤꯕ ꯑꯃꯠꯇ ꯐꯥꯎꯔꯛꯇ꯭ꯔꯦ꯫ ꯉꯁꯤꯁꯨ ꯈꯠꯅꯔꯤ ꯃꯈꯣꯏ ꯑꯅꯤꯗꯣ꯫ ꯃꯥꯟꯖ ꯑꯁꯥꯎꯕꯅ ꯍꯦꯟꯈ꯭ꯔꯦ꯫ ꯉꯁꯤ ꯅꯨꯄꯤ ꯑꯅꯤꯃꯛ ꯊꯤꯅ ꯐꯨꯔꯝꯃꯤ꯫ ꯑꯗꯨꯒ ꯂꯥꯏꯖꯗꯅ ꯍꯦꯟꯅ ꯐꯨꯔꯝꯃꯤ꯫ ꯂꯥꯏꯖ ꯃꯉꯣꯟꯗ ꯑꯣꯟꯁꯤꯟꯗꯨꯅ ꯍꯦꯛꯇ ꯉꯥꯡꯊꯔꯛꯏ꯫ "ꯅꯪ ꯂꯥꯛꯄꯗꯒꯤ ꯉꯁꯤ ꯏꯃꯨꯡꯁꯦ ꯃꯍꯤ ꯂꯥꯡꯉꯤꯗꯅ꯫ ꯏꯔꯦꯟꯖꯅ ꯅꯤꯡꯊꯤꯅ ꯂꯩꯃꯤꯟꯅꯧ ꯌꯥꯗ꯭ꯔꯦ꯫ ꯀꯔꯤꯒꯤꯅꯣ? ꯃꯧ ꯑꯃ ꯑꯣꯏꯔꯒ ꯑꯗꯨꯛ ꯊꯕꯛ ꯇꯧꯅꯤꯡꯗ꯭ꯔꯤꯕꯗꯤ, ꯍꯥ? ꯅꯆꯦꯁꯦ ꯃꯆꯥ ꯄꯤꯛꯄ ꯆꯦꯜꯂꯦ ꯍꯥꯏꯔꯕꯗꯤ ꯅꯪ ꯈꯔ ꯃꯇꯦꯡ ꯄꯥꯡꯕ ꯌꯥꯗ꯭ꯔꯣ, ꯍꯥ? ꯃꯧ ꯅꯪ ꯂꯩꯁꯥꯕꯤ ꯁꯥꯗꯨꯅ꯫ ꯀꯩꯅꯣ ꯃꯈꯣꯏ ꯇꯥꯗ ꯑꯩꯉꯣꯟꯗꯗ ꯉꯥꯡꯉꯤꯗꯤ, ꯏꯆꯦꯗꯗꯤ ꯉꯥꯡꯗꯦ꯫ ꯅꯪ ꯅꯨꯄꯤ ꯊꯤꯔꯤꯕ ꯅꯪꯅ ꯄꯥꯈꯪ ꯁꯥꯔꯒ ꯅꯨꯄꯤ ꯀꯣꯏꯔꯤꯗꯤ ꯀꯩꯒꯤꯅꯣ, ꯍꯥ? ꯅꯪꯅ ꯍꯦꯛ ꯀꯣꯏꯕꯤꯔꯝꯗ꯭ꯔꯗꯤ ꯑꯁꯨꯝꯅ ꯊꯣꯛꯀꯗ꯭ꯔꯣ? ꯅꯪꯅ ꯃꯧꯅꯤ ꯈꯪꯉꯝꯃꯗꯤ ꯀꯔꯤꯒꯤ ꯀꯣꯏꯔꯝꯒꯗꯧꯔꯤꯒꯦ, ꯍꯥ? ꯀꯔꯤꯒꯤ ꯅꯪꯅ ꯃꯧꯅꯤ ꯍꯥꯏꯗ꯭ꯔꯤꯒꯦ? ꯑꯗꯨ ꯐꯔꯦ, ꯂꯥꯏꯕꯛꯀꯤꯅꯤ ꯈꯜꯂꯤ꯫ ꯑꯗꯨꯒ ꯅꯪꯅ ꯑꯗꯨꯛ ꯌꯥꯝꯅ ꯏꯃꯨꯡ ꯑꯁꯤ ꯊꯨꯒꯥꯏꯔꯤꯁꯤ ꯀꯩꯒꯤꯅꯣ ꯍꯥꯏꯕꯅꯤꯗ꯫ ꯑꯩꯁꯤ ꯅꯣꯏ ꯃꯤꯃꯥꯡ ꯐꯝꯍꯜꯂꯦ꯫ ꯃꯧ ꯅꯪꯅ ꯂꯩꯁꯥꯕꯤꯒꯤ ꯐꯤꯖꯦꯠ ꯁꯦꯠꯂꯕꯅꯤꯅ ꯅꯪ ꯃꯧꯅꯤ ꯀꯔꯝꯅ ꯈꯪꯉꯨ ꯍꯥꯏꯕꯅꯣ? ꯍꯣꯏ, ꯑꯩꯁꯨ ꯁꯣꯏꯈ꯭ꯔꯦ꯫ ꯏꯆꯥꯒꯤ ꯅꯨꯄꯤ ꯑꯉꯥꯡ ꯂꯩꯔꯕ ꯑꯩꯅ ꯃꯧꯅꯤ ꯂꯩꯁꯥꯕꯤꯅꯤ ꯈꯪꯗꯅ ꯅꯨꯄꯤꯗ ꯉꯥꯎꯔꯨꯕꯒꯤ ꯍꯧꯖꯤꯛꯇꯤ ꯑꯩ ꯅꯨꯄꯤ ꯈꯤ, ꯑꯩ ꯑꯣꯔꯦ, ꯈꯥꯔꯦ, ꯄꯦꯜꯂꯦ꯫ ꯑꯩꯅ ꯅꯪꯕꯨ ꯍꯥꯏꯕꯗ ꯀꯔꯤꯒꯤ ꯅꯆꯤꯟ ꯊꯤ, ꯍꯥ? ꯅꯪꯅ ꯃꯧꯅꯤ ꯍꯥꯏꯔꯝꯕꯗ ꯑꯩ ꯀꯩꯁꯨ ꯅꯐꯝꯗ ꯇꯛꯑꯝꯃꯣꯏ꯫ ꯑꯩꯁꯦ ꯅꯪꯒꯤ ꯅꯅꯥꯛꯇ ꯌꯥꯝ ꯂꯩꯅꯤꯡꯉꯝꯗꯧ ꯃꯥꯟꯕ꯭ꯔꯣ, ꯍꯥ? ꯅꯪꯉꯣꯟꯗ ꯂꯩꯔꯨꯕꯗꯒꯤ ꯄꯨꯟꯁꯤꯁꯦ ꯂꯩꯈꯥ ꯇꯥꯔꯕꯅꯤ ꯑꯩ꯫ ꯌꯨꯝꯁꯤ ꯊꯥꯗꯣꯛꯇꯨꯅ ꯆꯠꯈꯤꯅꯤꯌꯦ꯫ ꯅꯪꯒꯤ ꯅꯅꯥꯛꯇ ꯁꯨꯛꯂꯩ ꯂꯩꯔꯣꯏ꯫ ꯑꯩꯁꯦ ꯅꯪ ꯅꯨꯄꯤꯁꯤꯒꯤ ꯃꯤꯅꯥꯏ ꯅꯠꯇꯦ꯫ ꯆꯠꯈ꯭ꯔꯣ, ꯅꯪꯅ ꯆꯠꯈ꯭ꯔꯣ, ꯅꯪ ꯆꯠꯈ꯭ꯔꯣ꯫ ꯅꯪꯅ ꯆꯠꯈ꯭ꯔꯒ ꯑꯩ ꯏꯪꯅ ꯆꯤꯛꯅ ꯁꯥꯟꯇꯤꯗ ꯂꯩꯍꯧꯔꯒꯦ꯫ ꯑꯁꯤ ꯍꯥꯏꯗꯨꯅ ꯃꯉꯛꯁꯝꯗꯨ ꯄꯥꯏꯔꯒ ꯏꯟꯈꯤ꯫ ꯃꯥꯟꯖ ꯃꯥꯁꯨ ꯑꯁꯥꯎꯕꯅ ꯍꯦꯟꯈꯤꯕꯅ ꯑꯁꯨꯝ ꯇꯧꯈꯤꯕꯅꯤ꯫ ꯂꯥꯏꯖ ꯃꯥꯟꯖꯒꯤ ꯃꯌꯨꯝ ꯑꯁꯤ ꯊꯥꯗꯣꯛꯇꯨꯅ ꯃꯄꯨꯔꯣꯏꯕ ꯂꯦꯝꯕ ꯍꯣꯏꯗ ꯂꯥꯛꯄꯅꯤ꯫ ꯑꯣꯏꯔꯔꯦ ꯉꯁꯤ ꯂꯦꯝꯕꯒꯤ ꯂꯨꯍꯣꯡꯕ꯫ ꯕꯣꯔ ꯖꯇ꯭ꯔꯥ ꯇꯧꯗꯨꯅ ꯊꯣꯛꯂꯛꯇꯣꯏꯒꯤ ꯉꯥꯏꯗꯨꯅ ꯂꯩꯔꯦ ꯃꯤꯌꯥꯝ ꯄꯨꯟꯅ ꯍꯔꯥꯎ ꯇꯌꯥꯝꯅ ꯏꯔꯥꯡ ꯂꯥꯡꯅ꯫ ꯏꯆꯦ ꯇꯣꯝꯕꯤ, ꯀꯩꯗꯧꯕ ꯌꯥꯎꯒꯦ? ꯉꯁꯤ ꯏꯔꯥꯡ ꯂꯥꯡꯅꯩꯁꯦ ꯑꯩꯈꯣꯏꯒꯤ ꯏꯆꯦ ꯂꯦꯝꯕꯤꯒꯤ ꯂꯨꯍꯣꯡꯗꯣꯏꯔꯣ? ꯇꯣꯝꯕꯤ ꯉꯛꯇꯨꯅ, "ꯍꯩꯃꯥ, ꯂꯥꯏꯖ, ꯅꯪ ꯑꯣꯏꯔꯦ? ꯀꯔꯤꯅꯣ ꯅꯪꯒꯤ ꯁꯛꯐꯝ ꯑꯁꯤꯗꯤ? ꯅꯃꯥꯏ ꯅꯃꯤꯠꯀ ꯏꯄꯣꯝ ꯄꯣꯝ, ꯅꯪꯕꯨ ꯈꯠꯅ ꯆꯩꯅꯔꯛꯄꯒ ꯌꯥꯎꯕ꯭ꯔꯣ? ꯈꯠꯅ ꯆꯩꯅꯔꯛꯄ ꯌꯥꯎꯕ꯭ꯔꯥ ꯏꯕ? ꯍꯥ, ꯀꯔꯤ ꯂꯩꯔꯦ ꯅꯪꯅ ꯃꯐꯝꯁꯤ ꯂꯥꯛꯏꯗꯤ? ꯅꯪꯁꯨ ꯄꯥꯎ ꯇꯥꯗꯅ ꯂꯥꯛꯂꯤꯕ꯭ꯔꯣ?" "ꯏꯆꯦ, ꯑꯩꯗꯤ ꯈꯪꯗꯦ꯫ ꯑꯩ ꯌꯨꯝꯁꯤꯗ ꯑꯃꯨꯛ ꯂꯥꯛꯂꯕꯅꯤ꯫" "ꯂꯥꯏꯖ, ꯅꯆꯦꯕꯨ ꯀꯩ ꯍꯥꯏꯌꯨ ꯍꯥꯏꯕꯅꯣ? ꯍꯥ? ꯅꯪꯕꯨ ꯀꯩꯁꯨ ꯈꯪꯗꯕ꯭ꯔꯅꯦ?" ꯇꯥꯟꯖꯥꯗꯨꯗ ꯂꯥꯡꯗ꯭ꯔꯦꯟ ꯊꯤꯟꯗꯨꯅ ꯊꯣꯛꯂꯛꯏ ꯂꯦꯝꯕ꯫ ꯕꯣꯔ ꯑꯃꯒꯤ ꯐꯤꯖꯦꯠ ꯁꯦꯠꯇꯨꯅ ꯊꯣꯛꯂꯛꯏ꯫ ꯃꯗꯨ ꯎꯕꯗ ꯂꯥꯏꯖꯥ ꯆꯦꯟꯁꯤꯟꯒꯦ ꯇꯧꯏ꯫ ꯇꯣꯝꯕꯤꯅ ꯇꯥꯞ ꯍꯥꯏ꯫ "ꯂꯥꯏꯖꯥ, ꯑꯐꯕ ꯅꯨꯡꯉꯥꯏꯕ ꯇꯥꯡꯈꯠꯂꯛꯄꯗ ꯅꯪꯒꯤ ꯀꯥꯏꯔꯕ ꯁꯛꯇꯝꯗꯣ ꯎꯍꯟꯒꯅꯨ꯫ ꯅꯪ ꯎꯔꯒ ꯂꯦꯝꯕ ꯑꯃꯨꯛ ꯅꯨꯡꯉꯥꯏꯔꯣꯏ꯫ ꯉꯁꯤꯁꯦ ꯅꯪꯒꯤ ꯅꯄꯨꯔꯣꯏꯕ ꯂꯦꯝꯕꯒꯤ ꯂꯨꯍꯣꯡꯕ ꯅꯨꯃꯤꯠꯅꯤ꯫ ꯕꯣꯔ ꯊꯣꯛꯂꯛꯇꯧꯔꯦ ꯍꯥꯏꯗꯅ ꯑꯩꯈꯣꯏ ꯌꯦꯡꯕ ꯉꯥꯏꯔꯤꯅꯤ꯫" "ꯏꯆꯦ, ꯀꯩꯅꯣ ꯍꯥꯏꯗꯨꯕꯣ? ꯍꯥ? ꯑꯩ ꯂꯩꯅ ꯂꯩꯅ ꯃꯥꯅ ꯀꯩꯒꯤ ꯂꯝꯂꯥꯟ ꯑꯃ ꯂꯨꯍꯣꯡꯗꯣꯏꯅꯣ? ꯃꯥꯅ ꯑꯇꯣꯞꯄ ꯀꯅꯥꯒ ꯂꯨꯍꯣꯡꯉꯒ ꯑꯩ ꯀꯃꯥꯏꯅ ꯌꯦꯡꯉꯣ ꯍꯥꯏꯕꯅꯣ, ꯍꯥ? ꯁꯤ, ꯑꯩꯕꯨ ꯊꯥꯗꯣꯛꯑꯣ, ꯑꯩ ꯃꯥ ꯈꯥꯝꯒꯦꯕ꯫ ꯑꯩꯒꯤ ꯏꯄꯨꯔꯣꯏꯕ ꯀꯅꯥꯒꯤ ꯑꯣꯏꯕ ꯌꯥꯔꯣꯏꯌꯦ꯫" ꯑꯁꯤ ꯍꯥꯏꯗꯨꯅ ꯈꯥꯝꯕ ꯌꯥꯗ ꯃꯄꯨꯔꯣꯏꯕꯒꯤ ꯃꯥꯡꯗ ꯁꯛꯐꯝ ꯀꯥꯏꯅ ꯃꯤꯠꯂꯨ ꯑꯅꯤꯗꯒꯤ ꯄꯤꯔꯥꯡ ꯇꯥꯅ ꯁꯤꯟꯊꯔꯛꯇꯨꯅ ꯂꯦꯞꯂꯔꯦ꯫ ꯂꯥꯡꯗ꯭ꯔꯦꯟ ꯃꯥꯒꯤ ꯃꯈꯣꯜꯗꯨꯅ ꯑꯃꯨꯛ ꯍꯦꯟꯅ ꯑꯋꯥꯕ ꯍꯥꯞꯂꯔꯦ꯫ "ꯂꯥꯏꯖꯥ, ꯂꯥꯏꯖꯥ!" ꯄꯦꯟꯅ ꯀꯞꯇꯨꯅ ꯃꯄꯨꯔꯣꯏꯕꯒꯤ ꯃꯈꯣꯡ ꯀꯣꯟꯗꯨꯅ, "ꯏꯕꯨꯡ, ꯑꯩ ꯂꯥꯜꯂꯦ, ꯑꯩꯕꯨ ꯑꯝꯇ ꯉꯥꯛꯄꯤꯌꯨ꯫ ꯑꯩ ꯉꯁꯤꯗꯤ ꯅꯪꯒꯤ ꯅꯅꯥꯛꯇ ꯂꯥꯛꯑꯕꯅꯦ꯫ ꯅꯪ ꯑꯩꯕꯨ ꯂꯧꯁꯤꯜꯂꯔꯣꯏꯗ꯭ꯔꯣ? ꯑꯩ ꯂꯩꯅ ꯂꯩꯅ ꯀꯔꯤꯒꯤ ꯅꯪꯅ ꯑꯇꯣꯞꯄ ꯂꯝꯂꯥꯟꯕꯤ ꯑꯃ ꯂꯨꯍꯣꯡꯗꯣꯏꯅꯣ? ꯅꯪꯒꯤ ꯑꯩ ꯂꯩꯁꯤꯗꯤ꯫ ꯅꯪ ꯑꯩ ꯅꯨꯡꯁꯤꯗ꯭ꯔꯕ? ꯅꯪ ꯑꯩꯕꯨ ꯉꯥꯛꯄꯤꯕ ꯉꯝꯃꯔꯣꯏꯗ꯭ꯔꯥ? ꯅꯪꯕꯨ ꯑꯩ ꯅꯠꯇꯕ ꯀꯅꯥꯒꯨꯝꯕꯤ ꯑꯝꯇ ꯅꯨꯡꯁꯤꯗꯦ ꯍꯥꯏꯗꯥꯏꯅꯦ? ꯑꯩ ꯂꯥꯜꯂꯦꯁꯦ, ꯑꯩꯕꯨ ꯉꯥꯛꯄꯤꯌꯣ꯫ ꯅꯪ ꯆꯠꯄ ꯌꯥꯔꯣꯏꯌꯦ, ꯍꯧꯖꯤꯛꯇꯤ ꯑꯩ ꯂꯥꯛꯑꯦ꯫" ꯂꯦꯝꯕ ꯅꯨꯄꯥ ꯑꯣꯏꯔꯁꯨ ꯃꯤꯠꯂꯨꯗꯒꯤ ꯄꯤꯔꯥꯡ ꯁꯤꯟꯊꯔꯗꯨꯅ, "ꯂꯥꯏꯖꯥ, ꯃꯄꯥꯜ ꯊꯣꯡꯗ ꯅꯪꯕꯨ ꯁꯥꯎꯔꯁꯨ, ꯊꯃꯣꯏꯗꯗꯤ ꯅꯪꯕꯨ ꯑꯝꯇ ꯎꯒꯦ ꯈꯟꯅꯅꯤꯡꯕꯅꯤ꯫ ꯅꯪ ꯂꯥꯛꯏꯁꯦ ꯃꯇꯝ ꯈꯔ ꯊꯦꯡꯈ꯭ꯔ ꯃꯥꯜꯂꯦ꯫ ꯅꯪꯗꯤ ꯑꯩꯒꯤ ꯊꯃꯣꯏꯅ ꯏꯟꯊꯣꯛꯈ꯭ꯔꯕꯅꯤ꯫ ꯑꯩꯕꯨ ꯈꯥꯝꯂꯅꯨ꯫" "ꯀꯔꯤꯅꯣ ꯅꯪꯅ ꯍꯥꯏꯗꯣ? ꯍꯥ? ꯌꯥꯔꯣꯏꯌꯦ꯫ ꯅꯪ ꯆꯠꯈꯤꯕ ꯌꯥꯔꯣꯏꯌꯦ꯫ ꯅꯪꯗꯤ ꯑꯩꯒꯤꯅꯦ꯫ ꯅꯪ ꯑꯩꯕꯨ ꯉꯥꯛꯄꯤꯕ ꯉꯝꯂꯔꯣꯏ ꯍꯥꯏꯔꯣ, ꯇꯥ ꯂꯦꯝꯕ? ꯑꯩꯗꯤ ꯅꯪ ꯊꯥꯗꯣꯛꯄ ꯉꯝꯃꯣꯏ꯫ ꯅꯪꯒꯤ ꯉꯛꯁꯝꯗ ꯂꯝꯂꯥꯟꯕꯤ ꯀꯅꯥꯅ ꯀꯨꯟꯗꯣ ꯄꯔꯦꯡ ꯍꯨꯒꯟꯕ ꯌꯥꯔꯣꯏꯌꯦ꯫ ꯅꯪꯅ ꯑꯩꯕꯨ ꯏꯟꯊꯣꯛꯂꯕꯁꯨ ꯑꯩꯗꯤ ꯅꯪꯕꯨ ꯏꯟꯊꯣꯛꯇꯦ꯫ ꯁꯦ, ꯅꯪ ꯆꯠꯄ ꯌꯥꯔꯣꯏꯌꯦ꯫" ꯑꯁꯨꯝꯅ ꯂꯥꯏꯖꯥ ꯃꯥꯅ ꯀꯞꯂꯤꯕꯗꯨ ꯊꯦꯝꯕꯤꯔꯝꯕ ꯇꯧꯗ ꯂꯦꯝꯕ ꯆꯠꯈꯤꯔꯝꯃꯤ꯫ ꯂꯥꯏꯖꯥꯕꯨ ꯃꯤꯌꯥꯝꯅ ꯐꯥꯗꯨꯅ ꯊꯦꯝꯍꯧꯏ꯫ ꯅꯨꯄꯥ ꯑꯣꯏꯕ ꯃꯥꯁꯨ ꯅꯨꯡꯉꯥꯏꯇꯦ꯫ ꯂꯥꯏꯖꯥꯕꯨ ꯀꯔꯝꯅ ꯃꯇꯥꯡ ꯑꯁꯤꯗ ꯄꯥꯡꯒꯜ ꯊꯣꯛꯅ ꯂꯥꯏꯖꯥꯒꯤꯗꯃꯛ ꯂꯦꯞꯂꯨꯅꯤ? ꯂꯥꯏꯖꯥ ꯃꯥꯒꯤ ꯃꯥꯏꯊꯣꯡ ꯎꯔꯗꯤ ꯉꯝꯂꯔꯣꯏ ꯈꯟꯗꯨꯅ ꯅꯥꯊꯩꯗꯨꯅ ꯆꯥꯛꯅ ꯋꯥꯅ ꯆꯠꯈꯤꯔꯝꯃꯤ꯫ ꯂꯥꯏꯖꯥ ꯂꯩꯃꯥꯏꯗꯨꯗ ꯃꯈꯨꯠ ꯑꯗꯨ ꯊꯤꯟꯗꯨꯅ ꯂꯩ꯫ ꯑꯩ ꯂꯩꯔꯤꯉꯩꯗ ꯅꯪ ꯀꯅꯥꯝꯇꯒꯤ ꯑꯣꯏꯕ ꯌꯥꯔꯣꯏ ꯏꯕꯨꯡ꯫ ꯅꯪꯒꯤ ꯑꯩ ꯂꯩꯌꯦ ꯏꯕꯨꯡ꯫ ꯅꯪꯒꯤ ꯍꯥꯏꯕ ꯏꯟꯗ꯭ꯔꯕꯤ ꯂꯥꯏꯖꯥ, ꯏꯕꯨꯡ ꯋꯥꯔꯧꯔꯕ꯭ꯔꯣ? ꯅꯪ ꯆꯠꯈꯤꯕ ꯌꯥꯔꯣꯏꯌꯦ꯫ ꯏꯅꯝꯃ, ꯁꯦ, ꯏꯃꯨꯡꯗ ꯆꯪꯁꯤ, ꯑꯗꯨꯝꯅ ꯀꯞꯀꯅꯨꯕ꯫ ꯁꯦ, ꯑꯩꯁꯨ ꯅꯨꯡꯉꯥꯏꯇꯦ꯫ ꯃꯅꯦꯝꯅ ꯍꯥꯏꯔꯛꯏ꯫ ꯍꯧꯖꯤꯛꯇꯤ ꯅꯃꯤꯠꯇꯒꯤ ꯅꯄꯤ ꯀꯪꯂꯝꯃꯔꯣꯏꯅꯦ꯫ ꯃꯇꯝꯗꯨꯗ ꯑꯩꯅ ꯉꯥꯡꯕ ꯂꯧꯔꯝꯂꯕꯗꯤ ꯑꯁꯨꯝꯅ ꯊꯣꯛꯑꯝꯃꯣꯏ꯫ ꯏꯆꯥꯒꯤ ꯑꯐ ꯅꯨꯡꯉꯥꯏ ꯇꯥꯡꯈꯠꯂꯛꯄꯗ ꯅꯪꯒꯨꯝꯕꯤ ꯎꯔꯒ ꯇꯥꯎ ꯊꯨꯝ ꯌꯥꯔꯣꯏ꯫ ꯑꯗꯨꯒ ꯌꯨꯝꯁꯤꯗ ꯅꯪꯒꯤ ꯃꯊꯧ ꯇꯥꯗꯦ꯫ ꯏꯃꯧ ꯂꯧꯕ ꯆꯠꯇꯣꯏꯅꯦ꯫ ꯌꯨꯝꯁꯤ ꯂꯩꯔꯝꯕ ꯌꯥꯔꯣꯏ꯫ ꯃꯇꯨꯡ ꯃꯅꯥꯎꯅꯦ ꯌꯨꯝꯁꯤꯗ ꯑꯃꯨꯛ ꯍꯟꯅ ꯂꯥꯛꯀꯅꯨ꯫ ꯅꯪꯗ ꯆꯠꯈ꯭ꯔꯣ, ꯆꯠꯂꯣ꯫ ꯃꯅꯤꯡ ꯇꯝꯅ ꯅꯪꯒꯤ ꯑꯅꯤꯡꯕꯗ ꯍꯧꯖꯤꯛꯇꯤꯅꯦ ꯅꯪꯕꯨ ꯀꯅꯥꯅꯁꯨ ꯊꯦꯡꯅꯔꯣꯏ꯫ ꯅꯃꯥꯏꯗꯣ ꯏꯀꯥꯏꯗ꯭ꯔꯣ? ꯁꯦꯡꯂꯕ ꯑꯩꯒꯤ ꯌꯨꯝꯁꯤꯗ, ꯍꯥ? ꯁꯦꯡꯀꯨꯞ ꯁꯥꯅ ꯅꯩꯊꯠꯂꯕꯤ, ꯀꯥꯟꯅꯗ꯭ꯔꯕꯤ ꯂꯩꯔꯥꯡ ꯅꯪꯒꯤ ꯆꯟꯅꯐꯝ ꯂꯩꯇꯦ꯫ ꯅꯪꯒꯤ ꯇꯤꯡꯈꯪꯇꯅ ꯌꯨꯗꯨꯅ ꯂꯩꯔꯝꯕꯁꯦ ꯉꯁꯤꯗꯤ ꯇꯤꯡꯈꯪ ꯑꯗꯨꯒꯤ ꯆꯩꯅꯥ ꯑꯃꯨꯛ ꯀꯣꯛꯑꯦ, ꯑꯃꯨꯛ ꯆꯩꯅꯥ ꯄꯤꯒꯦ ꯈꯜꯂꯅꯨ꯫ ꯆꯠꯈ꯭ꯔꯣ ꯆꯠꯂꯣ, ꯅꯪꯗꯤ ꯃꯄꯣꯛꯁꯤꯒꯤ ꯏꯟꯊꯣꯛꯂꯕꯅꯤ꯫ ꯂꯥꯏꯖꯥ ꯍꯥꯏꯔꯛꯂꯤꯕ ꯋꯥꯍꯩ ꯑꯃꯗꯤ ꯇꯧꯔꯤꯕ ꯃꯇꯧ ꯑꯗꯨꯗ ꯏꯀꯥꯏꯕ ꯐꯥꯎꯔꯗꯨꯅ ꯌꯨꯝ ꯑꯗꯨꯗ ꯆꯪꯉꯝꯗ ꯑꯉꯥꯎꯕꯤ ꯑꯃꯒꯨꯝ ꯃꯈꯣꯡ ꯊꯥꯡꯗꯣꯔꯛꯏ꯫ ꯂꯦꯝꯕꯤꯅ, "ꯏꯅꯝꯃ, ꯀꯥꯏꯗꯅꯣ ꯆꯠꯂꯤꯕꯗꯣ? ꯌꯨꯝ ꯆꯪꯉꯨꯁꯤ ꯂꯥꯛꯑꯣ ꯏꯅꯝꯃ, ꯏꯅꯝꯃ!" ꯂꯥꯏꯖꯥ ꯀꯩꯁꯨ ꯇꯥꯗ ꯇꯨꯃꯤꯟꯅ ꯆꯠꯈꯤ꯫ ꯃꯄꯥꯝ ꯂꯝꯗꯝꯗ ꯃꯌꯨꯝꯗ ꯑꯃꯨꯛ ꯆꯪꯂꯛꯏ꯫ "ꯂꯥꯏꯖꯥ, ꯏꯃꯥ ꯏꯕꯦꯝꯃ, ꯅꯪꯕꯨ ꯀꯩꯗꯧꯔꯒꯦ? ꯁꯦ, ꯏꯃꯥ ꯏꯅꯥꯛꯇ ꯂꯥꯛꯄꯗꯤ ꯀꯩꯗꯧꯔꯒꯦꯕ? ꯏꯆꯥꯒꯤ ꯃꯥꯏꯊꯣꯡꯗ ꯇꯥꯔꯤꯕ ꯑꯋꯥꯕꯁꯤ ꯀꯔꯤꯅꯣ? ꯍꯥ? ꯏꯃꯥꯗ ꯍꯥꯏ꯫" ꯂꯥꯏꯖꯥ ꯃꯃꯥꯅ ꯆꯦꯠꯅ ꯀꯣꯟꯗꯨꯅ ꯀꯞꯂꯛꯏ꯫ "ꯏꯃꯥ, ꯉꯁꯤꯗꯤ ꯅꯆꯥ ꯈꯪꯉꯤ꯫ ꯏꯃꯥ, ꯅꯪꯗꯤ ꯅꯆꯥ ꯑꯩꯕꯨ ꯉꯥꯛꯄꯤꯔꯔꯣꯏꯗ꯭ꯔꯣ? ꯉꯥꯏꯍꯥꯛꯀꯤ ꯈꯟꯊꯍꯧꯗꯕ ꯋꯥꯈꯜꯅ ꯏꯁꯥꯒꯤ ꯑꯅꯤꯡꯕ ꯑꯄꯥꯝꯕ ꯇꯧꯔꯨꯕꯗ ꯉꯁꯤ ꯑꯁꯨꯝꯅ ꯑꯣꯏꯔꯔꯦ꯫ ꯑꯩꯒꯤ ꯆꯪꯖꯐꯝ ꯂꯩꯇ꯭ꯔꯦ, ꯏꯃꯥ꯫" "ꯀꯩꯒꯤ ꯏꯆꯥꯅ ꯀꯞꯄꯤꯅꯣ? ꯏꯃꯥ ꯄꯥꯎ ꯇꯥꯔꯦ꯫ ꯉꯁꯤꯁꯦ ꯂꯦꯝꯕꯒꯤ ꯂꯨꯍꯣꯡꯕ ꯅꯨꯃꯤꯠꯅꯤ꯫ ꯏꯃꯥꯅ ꯍꯥꯏꯈꯤꯗꯥꯏ, ꯅꯨꯄꯤ ꯍꯥꯏꯁꯤꯗꯤ ꯌꯥꯝ ꯂꯨꯕꯅꯤ꯫ ꯈꯣꯡꯊꯥꯡ ꯑꯃ ꯁꯣꯏꯕꯗ ꯅꯨꯄꯤꯒꯤ ꯄꯨꯟꯁꯤ ꯃꯤꯌꯥꯝꯒꯤ ꯉꯥꯡꯅꯐꯝꯅꯤ ꯍꯥꯏꯗꯅ ꯍꯩꯅ ꯆꯠꯂꯨ ꯍꯥꯏꯗ꯭ꯔꯥ? ꯏꯃꯥꯅ ꯏꯆꯥꯒꯤ ꯀꯥꯏꯔꯕ ꯁꯛꯇꯝꯁꯤ ꯎꯔꯒ ꯏꯃꯥ ꯅꯨꯡꯉꯥꯏꯔꯝꯅꯤ ꯈꯟꯕ꯭ꯔꯣ? ꯍꯥ? ꯁꯤ ꯏꯃꯨꯡ ꯆꯪꯁꯤ, ꯌꯥꯝ ꯋꯥꯅ ꯎꯔꯦ꯫ ꯅꯪꯕꯨ ꯀꯩꯗꯧꯔꯒꯦ ꯍꯥ?" "ꯏꯄꯨꯔꯣꯏꯕ ꯂꯩꯔꯝꯃꯤ ꯑꯩꯅ ꯃꯧ ꯑꯃ ꯑꯣꯏꯕꯒꯤ ꯃꯒꯨꯟ ꯉꯥꯛꯂꯨꯗꯕ꯫ ꯑꯩꯒꯤ ꯑꯅꯤꯡꯕ ꯇꯧꯔꯨꯕꯗ ꯉꯁꯤꯗꯤ ꯑꯩꯕꯨ ꯏꯉꯛ ꯑꯁꯤ ꯄꯥꯏꯗꯨꯅ ꯏꯜꯂꯛꯑꯦ꯫ ꯃꯤꯒꯤꯗꯤ ꯃꯇꯨ ꯃꯆꯥꯅ ꯍꯦꯟꯅ ꯂꯨꯅ ꯇꯧꯈ꯭ꯔꯦ꯫ ꯏꯄꯨꯔꯣꯏꯕ ꯃꯥꯒꯤ ꯃꯀꯥꯗ ꯆꯪꯖꯗꯨꯅ ꯑꯁꯣꯏꯕ ꯑꯔꯥꯟ ꯄꯨꯝꯕ ꯍꯥꯏꯖꯔꯒꯦ, ꯉꯥꯛꯄꯤꯌꯨ ꯍꯥꯏꯒꯦ ꯍꯥꯏꯗꯨꯅ ꯂꯥꯛꯄꯗ ꯏꯄꯨꯔꯣꯏꯕ ꯃꯥꯒꯤ ꯂꯨꯍꯣꯡꯕꯒꯤ ꯅꯨꯃꯤꯠ ꯑꯣꯏꯔꯝꯃꯤ, ꯏꯃꯥ꯫ ꯅꯨꯄꯤ ꯈꯛꯇ ꯃꯥꯡꯖꯕ ꯑꯣꯏꯔꯝꯃꯤ꯫ ꯉꯁꯤꯗꯤ ꯅꯆꯥ ꯋꯥꯈꯜ ꯇꯥꯏ꯫ ꯁꯣꯏꯔꯛꯂ ꯃꯇꯝꯗ ꯈꯪꯂꯛꯑꯦ ꯍꯥꯏꯕꯗꯣ ꯅꯆꯥꯗ ꯊꯣꯛꯂꯔꯦ, ꯏꯃꯥ꯫ ꯅꯆꯥ ꯌꯥꯝ ꯋꯥꯔꯦ꯫ ꯑꯁꯨꯝꯅ ꯂꯥꯏꯖꯅ ꯁꯨꯃꯥꯡ ꯑꯗꯨ ꯂꯩꯔꯤꯉꯩꯗ ꯃꯕꯨꯡꯗꯨ ꯁꯥꯎꯅ ꯊꯣꯛꯂꯛꯏ꯫ ꯇꯥꯔꯤꯕꯅꯤ ꯉꯁꯥꯏꯗꯒꯤ ꯃꯕꯨꯡ ꯃꯥꯗꯣ꯫ "ꯏꯃꯨꯡ ꯌꯣꯟꯕꯤ, ꯅꯪ ꯍꯧꯖꯤꯛꯁꯨ ꯑꯩꯈꯣꯏꯕꯨ ꯌꯣꯟꯕ ꯄꯦꯟꯗ꯭ꯔꯤꯕ꯭ꯔꯥ? ꯍꯥ? ꯃꯐꯝꯁꯤꯗ ꯑꯃꯨꯛ ꯍꯟꯅ ꯂꯥꯛꯇꯕ ꯀꯔꯤꯒꯤꯅꯣ? ꯆꯪꯖꯐꯝ ꯂꯩꯇꯗꯅ ꯆꯪꯖꯐꯝ ꯂꯩꯇ꯭ꯔꯕꯤ ꯅꯪꯗꯤ ꯃꯐꯝ ꯑꯁꯤꯗꯁꯨ ꯆꯪꯖꯐꯝ ꯂꯩꯇꯦ꯫ ꯂꯝꯆꯠ ꯂꯨꯗꯕꯤ, ꯅꯄꯨꯔꯣꯏꯕ ꯂꯩꯔꯕꯤ ꯅꯪꯅ ꯅꯨꯄꯤ ꯂꯩꯔꯕ ꯅꯨꯄꯥꯗꯨꯗ ꯂꯩꯕ ꯉꯝꯕꯤ ꯅꯪꯗꯤ ꯏꯆꯜꯅꯤ ꯍꯥꯏꯕꯗꯤ ꯏꯀꯥꯏ꯫ ꯅꯪ ꯏꯃꯨꯡ ꯑꯁꯦ ꯂꯩꯈꯥ ꯇꯥꯍꯜꯂꯝꯕ ꯅꯠꯇ꯭ꯔꯣ? ꯍꯥ? ꯑꯩꯒꯤ ꯏꯆꯜꯗꯤ ꯁꯤꯈ꯭ꯔꯦ꯫ ꯂꯝꯆꯠ ꯂꯨꯗꯕꯤ ꯃꯧꯗꯤ ꯑꯩꯒꯤ ꯏꯆꯜ ꯅꯠꯇꯦ꯫" "ꯇꯥꯆꯧ, ꯅꯆꯜ ꯂꯥꯜꯂꯦ꯫ ꯅꯆꯜꯕꯨ ꯉꯥꯛꯄꯤꯌꯨ꯫" "ꯀꯔꯤꯒꯤ ꯉꯥꯛꯄꯤꯕ? ꯍꯥ? ꯁꯣꯏꯔꯛꯂꯒꯅ ꯉꯥꯛꯄꯤꯌꯨ ꯍꯥꯏꯕ꯫ ꯅꯪ ꯅꯁꯥꯅ ꯅꯨꯄꯤꯅꯤ ꯈꯪꯗ꯭ꯔꯤ ꯀꯩꯒꯤꯅꯣ? ꯍꯥ? ꯑꯩꯈꯣꯏꯁꯤ ꯃꯤꯅ ꯀꯩꯅꯣ ꯈꯜꯂꯝꯗꯣꯏꯁꯦ? ꯆꯠꯈ꯭ꯔꯣ, ꯆꯠꯂꯣ꯫ ꯅꯪ ꯃꯐꯝꯁꯤꯗ ꯑꯃꯨꯛ ꯍꯟꯅ ꯂꯥꯛꯀꯅꯨ꯫ ꯀꯧꯔꯛꯀꯅꯨ꯫ ꯑꯩꯁꯤ ꯅꯪꯒꯤ ꯇꯥꯆꯧ ꯅꯠꯇꯤꯌꯦ꯫ ꯅꯪꯕꯨ ꯌꯨꯝ ꯑꯁꯤꯗꯒꯤ ꯏꯟꯊꯣꯛꯂꯕꯅꯤ꯫ ꯆꯠꯈ꯭ꯔꯣ꯫" ꯂꯥꯏꯖꯕꯨ ꯃꯉꯛ ꯄꯥꯏꯗꯨꯅ ꯏꯜꯂꯛꯏ꯫ ꯂꯥꯏꯖ ꯆꯠꯅꯤꯡꯗ ꯆꯠꯅꯤꯡꯗ ꯆꯠꯄ ꯇꯥꯔꯝꯃꯤ꯫ "ꯑꯗꯨꯝꯅ ꯇꯧꯕꯤꯅꯨꯋꯣ, ꯏꯆꯥ ꯅꯤꯉꯣꯜꯗ꯫ ꯐꯔꯕꯁꯨ ꯐꯠꯇ꯭ꯔꯕꯁꯨ ꯑꯩꯒꯤ ꯏꯆꯥꯅꯦ꯫ ꯅꯣꯏꯅ ꯏꯟꯊꯣꯛꯂꯕꯁꯨ ꯃꯥ ꯑꯩꯒꯤ ꯏꯆꯥꯅꯦ꯫ ꯃꯃꯥ ꯑꯩ ꯂꯩꯔꯤꯌꯦ꯫ ꯁꯦ, ꯊꯥꯗꯣꯛꯑꯣ, ꯑꯩꯕꯨ ꯊꯥꯗꯣꯛꯑꯣ꯫ ꯏꯆꯥ ꯆꯠꯈ꯭ꯔꯦ꯫ ꯃꯃꯥ ꯑꯣꯏꯕꯤ ꯑꯩꯒꯤ ꯃꯐꯝꯗꯗꯤ ꯏꯆꯥꯕꯨ ꯏꯟꯊꯣꯛꯄ ꯉꯝꯂꯣꯏꯌꯦ꯫ ꯃꯥꯒꯤꯁꯨ ꯃꯐꯝꯁꯤ ꯂꯩꯕ ꯌꯥꯏꯌꯦ꯫ ꯑꯆꯧꯕ, ꯅꯆꯜꯕꯨ ꯈꯥꯝꯃꯣ, ꯃꯇꯨ ꯃꯃꯥꯟ ꯁꯣꯟꯅ꯫ ꯃꯃꯥ ꯑꯩꯒꯤ ꯏꯊꯥꯗ ꯆꯪꯖꯔꯛꯂꯕꯅꯤ ꯏꯆꯥꯁꯦ, ꯌꯥꯝ ꯋꯥꯔꯕꯅꯦ꯫ ꯏꯃꯥꯒꯤ ꯂꯥꯏꯖ, ꯏꯃꯥ ꯂꯩꯌꯦ ꯏꯆꯥꯒꯤ꯫ ꯊꯥꯕꯨꯡ ꯀꯌꯥꯅꯣ ꯅꯨꯡꯁꯤꯔꯕ ꯁꯛꯇꯝ ꯎꯔꯛꯇ꯭ꯔꯤꯕꯁꯦ꯫ ꯊꯤꯡꯒꯅꯨ, ꯃꯥꯒꯤ ꯑꯅꯤꯡꯕ ꯑꯄꯥꯝꯕꯗ ꯆꯠꯆꯈ꯭ꯔꯁꯅꯨ ꯏꯃꯥ꯫ ꯃꯕꯨꯡ ꯃꯥꯁꯨ ꯃꯆꯜꯕꯨ ꯅꯨꯡꯁꯤꯔꯤꯅꯤ, ꯑꯗꯨꯕꯨ ꯁꯥꯎꯅꯤꯡꯕ ꯍꯦꯟꯃꯟꯈꯤꯕꯅ ꯁꯨꯝ ꯇꯧꯔꯤꯅꯤ꯫ ꯃꯆꯜꯅ ꯋꯥꯔꯦ ꯇꯥꯕꯗ ꯀꯔꯝꯕ ꯃꯕꯨꯡꯗ ꯅꯨꯡꯉꯥꯏꯒꯅꯤ? ꯅꯨꯡꯉꯥꯏ ꯄꯣꯟꯇꯦ꯫ ꯅꯨꯡꯉꯥꯏꯇꯕ ꯄꯨꯝꯅꯃꯛ ꯈꯥꯡꯗꯨꯅ ꯃꯆꯜꯕꯨ ꯇꯥꯟꯈꯤꯕꯅꯤ꯫ ꯑꯣꯟꯊꯣꯛꯇꯨꯅ ꯇꯨꯃꯤꯟꯅ ꯀꯞꯄꯤ ꯃꯕꯨꯡ ꯃꯥꯗꯣ꯫ ꯏꯕꯨꯡꯒꯤ ꯂꯥꯏꯖ, ꯏꯆꯜꯕꯨ ꯅꯨꯡꯁꯤꯗꯕ ꯅꯠꯇꯦ꯫ ꯏꯆꯜꯕꯨ ꯌꯨꯝꯁꯤ ꯊꯝꯂꯨꯕꯗ ꯂꯩꯍꯧꯔꯤꯕ ꯆꯥꯔꯣꯟ ꯁꯨꯔꯣꯟꯅ ꯑꯁꯨꯝꯅ ꯉꯥꯛꯄꯤ ꯈꯪꯂꯕꯗꯤ ꯂꯝꯗꯝꯅꯔꯛꯀꯅꯤ ꯈꯟꯗꯨꯅ ꯏꯕꯨꯡꯅ ꯏꯆꯜꯕꯨ ꯏꯟꯊꯣꯛꯄꯅꯤ꯫ ꯈꯥꯡꯂꯤꯕꯅꯤ ꯑꯩꯁꯨ ꯏꯆꯜꯒꯤ ꯀꯥꯏꯅ ꯃꯩꯁꯥ꯫ ꯁꯤꯒꯨꯝꯕ ꯊꯕꯛ ꯑꯁꯦ ꯏꯟꯈꯠꯂꯛꯂꯤꯕ ꯃꯧꯁꯤꯡꯅ ꯃꯇꯧ ꯇꯝꯗꯅꯕ꯫" ꯃꯇꯝ ꯈꯔ ꯍꯧꯈ꯭ꯔꯦ꯫ ꯂꯥꯏꯖ ꯀꯅꯥꯒꯤ ꯃꯅꯥꯛꯇ ꯆꯪꯗ ꯂꯝꯕꯤꯗ ꯆꯠꯄꯤ ꯑꯉꯥꯎꯕꯒꯤ ꯁꯛꯂꯣꯟ ꯂꯧꯗꯨꯅ ꯂꯩ꯫ ꯂꯦꯝꯕ ꯍꯣꯏꯒꯤ ꯊꯣꯡꯒꯥꯜꯗ ꯆꯠꯂꯤ꯫ "ꯂꯥꯏꯖ, ꯅꯪꯅ ꯇꯧꯔꯤꯁꯤ ꯀꯩꯅꯣ? ꯍꯥ? ꯑꯩꯕꯨ ꯀꯔꯝꯅ ꯌꯦꯡꯉꯨ ꯍꯥꯏꯕꯅꯣ?" "ꯅꯪꯕꯨ ꯀꯅꯥꯅꯣ? ꯍꯥ? ꯑꯩꯕꯨ ꯈꯥꯝꯒꯅꯨ, ꯑꯩ ꯆꯠꯀꯦꯁꯦ꯫ ꯑꯗꯣ ꯅꯨꯄꯥ, ꯑꯩꯅꯦ ꯆꯥꯛ ꯌꯥꯝ ꯂꯥꯝꯃꯦ ꯍꯥꯏꯕ꯫ ꯑꯩ ꯆꯥꯛ ꯈꯤꯇ ꯄꯤꯖꯧꯗꯅ, ꯍꯥ?" "ꯅꯪ ꯆꯥꯛ ꯂꯥꯝꯃꯦ ꯍꯥꯏꯕ? ꯍꯣꯏ, ꯄꯨꯊꯣꯔꯛꯀꯦ꯫ ꯅꯪꯕꯨ ꯋꯥꯈꯜ ꯇꯥꯔꯣꯕ? ꯀꯔꯤꯒꯤꯅꯣ ꯅꯪꯅ ꯃꯐꯝꯁꯤꯗ ꯑꯗꯨꯝ ꯆꯠꯂꯤꯗꯤ? ꯑꯩ ꯅꯪꯕꯨ ꯌꯦꯡꯕ ꯉꯝꯗ꯭ꯔꯦ꯫ ꯅꯪ ꯏꯐꯝꯗꯒꯤ ꯂꯥꯞꯅ ꯆꯠꯈ꯭ꯔꯣ꯫" "ꯃꯈꯣꯏꯇꯥ, ꯀꯔꯤꯅꯣ ꯑꯉꯥꯎꯕꯤꯗꯨꯒ ꯋꯥꯔꯤ ꯁꯥꯔꯤꯗꯤ, ꯍꯥ? ꯅꯨꯡꯉꯥꯏꯇꯦ, ꯀꯝꯗꯧꯅ ꯉꯥꯎꯔꯤꯖꯥꯠꯅꯣ ꯁꯤꯕꯣ? ꯀꯅꯥꯅꯁꯨ ꯌꯦꯡꯁꯤꯟꯕꯤꯗ꯭ꯔ ꯃꯥꯜꯂꯦ ꯑꯉꯥꯎꯕꯤꯁꯦ, ꯈꯪꯕ꯭ꯔꯥ ꯃꯣꯏꯇꯥ? ꯈꯪꯂꯕꯗꯤ ꯑꯩꯉꯣꯟꯗ ꯇꯥꯛꯄꯤꯌꯨ꯫ ꯃꯐꯝꯁꯤꯗ ꯍꯦꯛ ꯍꯦꯛ ꯂꯥꯛꯄ ꯑꯣꯏꯌꯦ꯫ ꯑꯩꯅ ꯊꯣꯛꯂꯒ ꯍꯦꯛꯇ ꯂꯩꯔꯝꯗꯦ꯫" "ꯈꯪꯗꯦ꯫ ꯃꯇꯧꯁꯤ ꯅꯨꯡꯉꯥꯏꯇ꯭ꯔꯗꯨꯅ ꯁꯨꯝ ꯂꯩꯔꯝꯕꯅꯦ꯫ ꯑꯗꯨ ꯏꯆꯥ, ꯅꯪꯕꯨ ꯆꯥꯛ ꯂꯩꯍꯧꯔꯤꯕ꯭ꯔꯣ? ꯍꯥ, ꯆꯥꯛ ꯂꯥꯝꯃꯦ ꯍꯥꯏꯌꯦ꯫ ꯆꯥꯛ ꯈꯤꯇ ꯄꯨꯊꯣꯔꯛꯀꯦꯔꯣ?" "ꯂꯩꯍꯧꯋꯦ, ꯑꯩ ꯄꯨꯊꯣꯔꯛꯀꯦ꯫ ꯑꯗꯨꯒ ꯃꯥꯒꯤ ꯐꯤꯖꯦꯠꯁꯦ ꯌꯦꯡꯕ ꯌꯥꯝ ꯅꯨꯡꯉꯥꯏꯇꯦ, ꯌꯥꯝ ꯃꯣꯠꯂꯦ꯫ ꯑꯩ ꯑꯃ ꯄꯨꯊꯣꯔꯛꯀꯦꯀꯣ꯫ ꯑꯗꯣ ꯏꯃꯥꯅ ꯃꯈꯣꯏ ꯇꯥꯗꯨꯕꯨ ꯍꯪꯍꯧꯔꯤꯌꯦ꯫" ꯃꯄꯨꯔꯣꯏꯕꯕꯨ ꯄꯨꯁꯤꯟꯗꯨꯅ ꯆꯪꯈꯤ꯫ "ꯏꯕꯨꯡ ꯂꯦꯝꯕ, ꯅꯪ ꯑꯩ ꯐꯥꯎꯕ ꯃꯁꯛ ꯇꯥꯛꯅꯤꯡꯗ꯭ꯔꯕ ꯑꯣꯏꯔꯦꯀꯣ? ꯏꯀꯥꯏꯔꯕ꯭ꯔꯥ ꯑꯩꯕꯨ ꯏꯁꯛ ꯇꯥꯛꯄꯗ? ꯅꯪꯇꯕꯨ ꯌꯦꯡꯖꯒꯦ ꯍꯥꯏꯅ ꯃꯐꯝꯁꯤꯗ ꯑꯉꯥꯎꯕꯤꯒꯤ ꯁꯛꯂꯣꯟꯗ ꯑꯩ ꯂꯥꯛꯄꯅꯤ꯫ ꯉꯁꯤꯗꯒꯤ ꯑꯩ ꯃꯐꯝꯁꯤ ꯂꯥꯛꯂꯔꯣꯏ꯫ ꯏꯕꯨꯡ ꯅꯪꯅ ꯄꯥꯝꯕ ꯃꯧ ꯑꯃ ꯑꯣꯏꯕꯒꯤ ꯐꯤꯖꯦꯠ ꯂꯩꯇꯦꯡꯕ ꯄꯥꯝꯕꯗꯣ ꯑꯩꯅ ꯊꯨꯡꯍꯟꯈꯤꯗ꯭ꯔꯦꯀꯣ꯫ ꯅꯪꯒꯤ ꯑꯄꯥꯝꯕ ꯊꯨꯡꯍꯟꯈꯤꯗ꯭ꯔꯕꯁꯨ ꯏꯅꯥꯎꯅ ꯊꯨꯡꯍꯜꯂꯦ꯫ ꯅꯤꯡꯊꯤꯀꯣ, ꯃꯩꯇꯩ ꯏꯄꯥ ꯏꯄꯨꯅ ꯊꯝꯕꯤꯔꯝꯕ ꯃꯧ ꯑꯃꯒꯤ ꯐꯤꯖꯦꯠꯁꯦ꯫ ꯇꯥꯔꯛꯂꯤꯕ ꯁꯝꯂꯥꯡꯁꯨ ꯍꯥꯏꯒꯠꯇꯨꯅ, ꯆꯟꯗꯟ ꯊꯤꯟꯗꯨꯅ, ꯅꯤꯡꯊꯤꯕ ꯐꯅꯦꯛ ꯏꯅꯐꯤ ꯁꯦꯠꯇꯨꯅ ꯏꯟꯗꯨꯅ, ꯈꯨꯖꯤ ꯁꯅꯥ ꯑꯃꯠꯇ ꯋꯥꯠꯇꯅ, ꯃꯧ ꯑꯃꯒꯤ ꯂꯩꯇꯦꯡ ꯂꯣꯏꯅ ꯁꯨꯕ ꯃꯈꯩ ꯅꯨꯡꯉꯥꯏꯅ ꯅꯄꯨꯔꯣꯏꯕ ꯅꯤꯡꯕꯤ, ꯌꯨꯝꯕꯨꯔꯦꯝꯕꯤ ꯃꯧ ꯑꯃ ꯑꯣꯏꯕ, ꯃꯧ ꯑꯃ ꯑꯣꯏꯕꯒꯤ ꯃꯒꯨꯟ ꯉꯥꯛꯇꯨꯅ ꯅꯪ ꯅꯨꯡꯉꯥꯏꯅ ꯂꯩꯌꯨꯀꯣ꯫ ꯏꯟꯊꯣꯛꯂꯕꯤ ꯅꯆꯦ ꯑꯩꯗꯤ ꯆꯠꯈ꯭ꯔꯒꯦ, ꯅꯈꯣꯏꯗꯒꯤ ꯂꯥꯞꯅ ꯇꯥꯞꯅ꯫" ꯉꯥꯏꯍꯥꯛ ꯑꯀꯣꯏꯕꯗꯨꯗ ꯇꯨꯃꯤꯟ ꯌꯦꯡꯉꯤ꯫ ꯃꯇꯝ ꯑꯃꯗ ꯏꯅꯤꯡ ꯇꯝꯅ ꯂꯩꯖꯔꯝꯕ ꯉꯁꯤꯗꯤ ꯈꯣꯡꯐꯝ ꯑꯃ ꯊꯥꯡꯖꯤꯟꯕ ꯐꯥꯎꯕ ꯉꯝꯗ꯭ꯔꯦ꯫ ꯃꯁꯤ ꯄꯨꯝꯅꯃꯛ ꯑꯩꯅ ꯑꯣꯏꯍꯟꯕꯅꯤ꯫ ꯂꯩꯍꯧꯔꯣꯀꯣ, ꯏꯇꯩ ꯌꯨꯝꯆꯥꯎ, ꯏꯟꯊꯣꯛꯅꯕꯤ ꯑꯩꯗꯤ ꯑꯉꯥꯎꯕꯤꯒꯤ ꯁꯛꯂꯣꯟꯗ ꯈꯣꯡꯊꯥꯡꯁꯤꯅ ꯄꯨꯕ ꯃꯥꯏꯀꯩꯗ ꯆꯠꯈ꯭ꯔꯒꯦ꯫" ꯑꯁꯤ ꯍꯥꯏꯔꯝꯗꯨꯅ ꯊꯣꯡꯒꯥꯜ ꯑꯗꯨ ꯑꯔꯣꯏꯕ ꯑꯣꯏꯅ ꯃꯤꯠꯂꯨ ꯑꯅꯤꯗ ꯄꯤꯔꯥꯡꯇꯅ ꯊꯟꯅ ꯅꯤꯡꯉꯝꯗꯅ ꯌꯦꯡꯂꯝꯂꯒ ꯆꯠꯈꯤ꯫ ꯂꯦꯝꯕꯅ ꯊꯣꯛꯂꯛꯄꯗ ꯂꯩꯔꯝꯈꯤꯗ꯭ꯔꯦ꯫ ꯂꯥꯏꯖ ꯇꯞꯅ ꯇꯞꯅ ꯆꯠꯈ꯭ꯔꯦ꯫ ꯑꯃꯨꯛ ꯍꯟꯅ ꯎꯈꯤꯗ꯭ꯔꯦ ꯃꯥꯒꯤ ꯁꯛꯇꯝ꯫ ꯂꯦꯝꯕ ꯆꯥꯛꯂꯨꯛꯇꯨ ꯄꯥꯏꯗꯨꯅ, "ꯂꯥꯏꯖ, ꯅꯪꯕꯨ ꯆꯠꯂꯕ꯭ꯔꯣ? ꯅꯪꯕꯨ ꯆꯥꯛ ꯂꯥꯝꯃꯦ ꯍꯥꯏꯔꯝꯕꯗꯥꯏꯅꯦ? ꯀꯔꯤꯒꯤ ꯉꯥꯏꯍꯥꯛꯇ ꯐꯥꯎꯕ ꯉꯥꯏꯔꯝꯗꯦ? ꯅꯪꯒꯤꯗꯃꯛ ꯂꯦꯞꯇ꯭ꯔꯦ ꯍꯥꯏꯗꯅ ꯅꯪ ꯑꯩꯕꯨ ꯋꯥꯔꯧꯔꯤꯕ꯭ꯔꯥ? ꯑꯇꯣꯞꯄ ꯀꯅꯥꯒꯤ ꯑꯣꯏꯈ꯭ꯔꯕꯤ ꯅꯪꯁꯦ? ꯑꯃꯨꯛ ꯈꯨꯟꯖꯤꯟꯕꯒꯤ ꯃꯊꯧꯅꯥ ꯂꯩꯇ꯭ꯔꯦ꯫ ꯅꯪꯒꯤꯗꯃꯛ ꯂꯦꯞꯄ ꯉꯝꯗ꯭ꯔꯦ꯫ ꯋꯥꯡꯃ ꯋꯥꯡꯃꯒꯤ ꯄꯜ ꯈꯥꯈ꯭ꯔꯦ ꯁꯃꯥꯖꯀꯤ ꯃꯤꯠꯌꯦꯡꯅ꯫ ꯆꯠꯂꯣ, ꯅꯅꯤꯡꯇꯝꯅ꯫ ꯅꯪꯕꯨ ꯏꯟꯊꯣꯛꯂꯦ ꯍꯥꯏꯗꯅ ꯑꯩꯕꯨ ꯋꯥꯔꯧꯒꯅꯨꯀꯣ꯫" ꯀꯨꯝꯖꯥ ꯀꯌꯥ ꯍꯧꯈ꯭ꯔꯦ, ꯊꯥꯕꯨꯡ ꯀꯌꯥ ꯍꯧꯈ꯭ꯔꯦ꯫ ꯂꯥꯏꯖ ꯇꯨꯔꯦꯜ ꯑꯃꯒꯤ ꯃꯅꯥꯛꯇ ꯐꯝꯗꯨꯅ ꯅꯣꯡꯃꯗꯣꯜ ꯑꯇꯤꯌꯥꯕꯨ ꯌꯦꯡꯂꯤ꯫ ꯉꯪꯗꯨꯅ ꯈꯣꯡꯂꯤꯕ ꯅꯣꯡ ꯅꯪꯁꯨ ꯅꯅꯤꯡꯇꯝꯅ ꯆꯨꯔꯣ꯫ ꯑꯃꯝꯕ ꯂꯩꯆꯤꯜꯅ ꯈꯨꯝꯖꯤꯜꯂꯤꯕ ꯉꯝꯈꯩ ꯂꯩꯇ꯭ꯔꯕ ꯑꯇꯤꯌꯥ ꯅꯪꯁꯨ ꯇꯔꯪ ꯇꯔꯪꯂꯕ ꯅꯣꯡꯃꯗꯣꯜ ꯑꯇꯤꯌꯥ ꯑꯣꯏꯔꯣ꯫ ꯅꯤꯡꯉꯥꯏ ꯇꯧꯔꯤꯕ ꯏꯆꯦꯜ ꯅꯪꯁꯨ ꯅꯅꯤꯡꯇꯝꯅ ꯑꯐꯥ ꯑꯄꯨꯟ ꯌꯥꯎꯗꯅ ꯆꯦꯟꯊꯔꯣ꯫ ꯅꯤꯡꯁꯤꯡꯕ ꯀꯧꯕ ꯅꯪꯁꯨ ꯑꯀꯥꯎ ꯑꯔꯩ ꯆꯟꯈ꯭ꯔꯣ꯫ ꯍꯧꯈ꯭ꯔꯕ ꯄꯨꯟꯁꯤ ꯀꯩꯗꯧꯅꯨꯡꯗ ꯑꯃꯨꯛ ꯍꯜꯂꯛꯂꯔꯣꯏ꯫ ꯏꯔꯣꯜꯅꯨꯡꯗ ꯂꯩꯕ ꯊꯧꯗꯨꯅꯨꯡꯒꯨꯝ ꯅꯨꯃꯤꯠ ꯃꯥꯒꯤ ꯃꯉꯥꯜꯇꯕꯨ ꯐꯪꯕ ꯉꯥꯏꯗꯨ ꯂꯩꯕꯒꯨꯝ ꯂꯩꯔꯤꯕ ꯑꯉꯥꯎꯕꯤ ꯏꯟꯊꯣꯛꯂꯕꯤ ꯅꯪꯁꯨ꯫ ꯅꯣꯡꯃꯁꯨ ꯇꯥꯔꯛꯏ꯫ ꯃꯣꯠꯂꯕ ꯅꯥꯟꯅꯤ ꯈꯪꯗ꯭ꯔꯕ ꯂꯥꯏꯖꯒꯤ ꯑꯃꯣꯠꯄ ꯁꯛꯇꯝꯗꯨ ꯅꯣꯡꯂꯤꯛ ꯀꯌꯥꯅ ꯆꯥꯝꯊꯣꯛꯈꯤꯔꯝꯃꯤ꯫ ꯁꯛꯇꯝ ꯑꯗꯨꯒꯤ ꯑꯃꯣꯠꯄꯗꯤ ꯆꯥꯝꯊꯣꯛꯈꯤꯕ ꯌꯥꯏ, ꯃꯣꯠꯈꯤꯕ ꯂꯝꯆꯠ ꯑꯗꯨꯗꯤ ꯂꯨꯕꯗꯒꯤ ꯂꯨꯔꯕ ꯂꯥꯏꯖ ꯏꯁꯤꯡꯅ ꯆꯥꯝꯊꯣꯛꯄ ꯉꯝꯈꯤꯗꯦ꯫ ꯅꯣꯡ ꯅꯪꯅ ꯐꯅ ꯀꯟꯅ ꯆꯨꯔꯁꯨ ꯑꯩꯒꯤ ꯃꯩꯆꯥꯛꯇꯤ ꯅꯪꯅ ꯆꯥꯝꯊꯣꯛꯄ ꯉꯝꯗ꯭ꯔꯦ꯫ ꯋꯥꯔꯁꯅꯨ, ꯆꯥꯛꯂꯁꯅꯨ, ꯅꯨꯄꯤ ꯑꯣꯏꯕꯤ ꯑꯩꯅ ꯅꯨꯄꯤꯅꯤ ꯍꯥꯏꯕ ꯀꯥꯎꯊꯣꯛꯂꯨꯕꯅ ꯌꯨꯝꯅꯥꯛ ꯁꯥꯒꯩ ꯑꯣꯜꯂꯕꯤ ꯑꯩꯅ ꯌꯨꯝꯒꯤ ꯌꯨꯝꯕꯨꯔꯦꯝꯕꯤꯒꯤ ꯄꯜ ꯋꯥꯡꯃ ꯂꯥꯟꯅ ꯆꯠꯂꯨ ꯏꯄꯨꯔꯣꯏꯕ ꯂꯩꯔꯕꯤ ꯑꯩꯅ ꯂꯝꯂꯥꯟꯕ ꯀꯅꯥꯕꯨ ꯃꯤꯇꯥꯔꯨꯕ ꯂꯩꯁꯥꯕꯤ ꯁꯥꯅꯤꯡꯂꯨꯕꯅ ꯑꯩꯅ ꯑꯁꯨꯝꯅ ꯂꯦꯟꯕꯅꯤ꯫ ꯁꯣꯏꯔꯛꯂꯕ ꯃꯇꯝꯗ ꯑꯩ ꯏꯁꯥꯅ ꯏꯁꯥ ꯀꯅꯥꯅꯣ ꯈꯪꯂꯦ꯫ ꯃꯤꯑꯣꯏ ꯀꯌꯥꯅꯣ ꯑꯩꯅ ꯏꯀꯥꯏ ꯐꯤꯔꯨꯛ ꯈꯨꯝꯍꯟꯈꯤꯕ꯫ ꯑꯩꯗꯤ ꯏꯟꯊꯣꯛꯂꯕꯤꯅꯤ, ꯏꯟꯊꯣꯛꯂꯕꯤ꯫ ꯑꯩꯒꯤꯗꯤ ꯆꯪꯖꯐꯝ ꯂꯩꯇꯦ꯫ ꯑꯗꯨꯃꯛ ꯂꯦꯜꯂꯒꯦ ꯄꯨꯟꯁꯤꯁꯦ꯫ ꯂꯥꯏꯖꯥ ꯃꯄꯥꯝꯆꯥꯛ ꯆꯥꯕ꯭ꯔꯥ ꯆꯥꯗ, ꯃꯋꯥꯆꯥꯛ ꯆꯥꯕ꯭ꯔꯥ ꯆꯥꯗ ꯑꯉꯥꯎꯕꯤ ꯑꯃꯒꯤ ꯁꯛꯂꯣꯟꯗ ꯂꯝꯕꯤꯗ ꯂꯝꯖꯥꯎꯗ ꯇꯥꯗꯨꯅ ꯍꯤꯡꯉꯤ꯫ ꯃꯧ ꯃꯥꯅ ꯃꯧ ꯑꯃ ꯑꯣꯏꯕꯒꯤ ꯂꯤꯆꯠ ꯆꯠꯂꯝꯂꯕ ꯑꯁꯨꯝꯅ ꯊꯣꯛꯂꯝꯃꯣꯏ꯫ ꯃꯧꯅ ꯃꯧ ꯑꯣꯏꯕꯒꯤ ꯐꯤꯖꯦꯠ ꯂꯩꯇꯦꯡꯕꯤꯌꯨ, ꯌꯨꯝꯕꯨꯔꯦꯝꯕꯤ ꯑꯃ ꯑꯣꯏꯕꯒꯤ ꯄꯜ ꯉꯥꯛꯅ ꯃꯄꯨꯔꯣꯏꯕ ꯀꯤꯅ ꯍꯪꯒꯣꯏꯅ ꯑꯇꯣꯞꯄ ꯅꯨꯄꯥ ꯀꯅꯥꯗ ꯃꯤꯠꯌꯦꯡ ꯀꯥꯔꯟ ꯊꯝꯕꯤꯅꯨ꯫ ꯉꯥꯏꯍꯥꯛꯀꯤ ꯅꯨꯡꯉꯥꯏꯕꯗ ꯂꯨꯞꯄꯤꯅꯨ꯫ ꯉꯥꯏꯍꯥꯛꯀꯤ ꯅꯨꯡꯉꯥꯏꯕꯗ ꯄꯥꯝꯂꯨꯕ, ꯃꯄꯨꯔꯣꯏꯕ ꯀꯤꯔꯨꯗꯕ, ꯋꯥꯈꯜ ꯃꯨꯟꯅ ꯈꯟꯊꯍꯧꯗꯕ, ꯃꯁꯥ ꯃꯧꯅꯤ ꯀꯥꯎꯊꯣꯛꯂꯨꯕ ꯂꯥꯏꯖꯥ ꯑꯁꯨꯝꯅ ꯋꯥꯅ ꯁꯥꯛꯅ ꯍꯤꯡꯈꯤ꯫